ꯑꯍꯥꯟꯕꯃꯛꯇꯗ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦ.ꯑꯦꯝ. ꯁꯥꯏꯒ꯭ꯔꯨꯖꯝꯅ ꯇꯔꯥꯝꯅ ꯑꯣꯛꯆꯔꯤ, ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛ ꯁꯤꯖꯤꯟꯅꯖꯔꯤꯕ ꯅꯝꯕꯔ 9077282001ꯁꯤ ꯍꯥꯡꯗꯣꯛꯆꯔꯒ ꯂꯩꯖꯔꯦ꯫ ꯅꯝꯕꯔ ꯑꯁꯤꯗ ꯀꯣꯜ ꯇꯧꯕꯤꯔꯛꯇꯨꯅ ꯑꯗꯣꯝꯅ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟ, ꯃꯤꯌꯥꯝꯗ ꯁꯤꯌꯥꯔ ꯇꯧꯅꯤꯡꯕ ꯋꯥꯐꯝꯁꯤꯡ ꯄꯨꯈꯠꯄꯤꯔꯛꯇꯨꯅ ꯊꯧꯔꯝ ꯑꯁꯤꯗ ꯁꯔꯨꯛ ꯌꯥꯕꯤꯌꯨ꯫ ꯊꯧꯔꯝ ꯑꯁꯤꯒꯤꯗꯃꯛ ꯑꯩꯈꯣꯏꯒꯤ ꯁꯤꯖꯤꯟꯅꯖꯔꯤꯕ ꯅꯝꯕꯔ ꯍꯥꯡꯗꯣꯛꯇꯨꯅ ꯂꯩꯖꯔꯦ꯫ ꯅꯝꯕꯔ ꯑꯁꯤꯗ ꯀꯣꯜ ꯇꯧꯕꯤꯔꯒ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯌꯨ꯫ ꯊꯧꯔꯝ ꯑꯁꯤ ꯈꯨꯠꯁꯦꯝ ꯂꯥꯏꯚ ꯂꯣꯏꯅꯅ Diamond TV YouTube channel, the Facebook page Diamond TV Manipur, ꯂꯣꯏꯅꯅ GTPLꯒꯤ ꯀꯦꯕꯜ ꯅꯦꯠꯋꯥꯔꯛꯇ ꯆꯦꯅꯦꯜ ꯅꯝꯕꯔ 981 ꯍꯥꯏꯔꯤꯕ ꯆꯦꯅꯦꯜꯁꯤꯗ ꯃꯤꯌꯥꯝꯒꯤꯗꯃꯛ ꯊꯧꯒꯜ ꯇꯧꯖꯔꯤꯕ ꯑꯗꯨꯒꯨꯝꯕ ꯊꯧꯔꯝ ꯑꯃꯅꯤ꯫ ꯉꯁꯤꯒꯤ ꯊꯧꯔꯝ ꯑꯁꯤꯗ ꯁꯔꯨꯛ ꯌꯥꯕꯤꯅꯤꯡꯕꯁꯤꯡꯅ ꯑꯩꯈꯣꯏꯒꯤ ꯅꯝꯕꯔ ꯑꯁꯤꯗ ꯀꯣꯜ ꯇꯧꯕꯤꯔꯛꯂꯒ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯌꯨ, ꯁꯤꯌꯥꯔ ꯇꯧꯕꯤꯌꯨ꯫ ꯑꯩꯈꯣꯏ ꯃꯁꯦꯟ ꯈꯟꯅꯃꯤꯟꯅꯁꯤ, ꯅꯩꯅꯃꯤꯟꯅꯁꯤ, ꯇꯥꯟꯅꯃꯤꯟꯅꯁꯤ꯫ ꯉꯁꯤꯒꯤ ꯑꯍꯥꯟꯕ ꯀꯣꯂꯔꯒꯤ ꯈꯨꯗꯣꯡꯆꯥꯕꯗꯨ ꯉꯥꯏꯖꯔꯤ꯫ ꯑꯃꯔꯣꯝꯗ ꯉꯁꯤꯒꯤ ꯅꯨꯡꯇꯤꯒꯤ ꯐꯣꯡꯂꯤꯕ ꯄꯥꯎꯆꯦꯁꯤꯡꯒꯤ ꯃꯔꯨꯑꯣꯏꯕ ꯍꯦꯗꯂꯥꯏꯟꯁ ꯑꯃꯗꯤ ꯃꯅꯨꯡꯒꯤ ꯄꯥꯎ ꯄꯨꯁꯄꯥꯔꯥꯅꯤ ꯂꯥꯏꯁ꯭ꯔꯝꯗꯒꯤ ꯉꯥꯏꯍꯥꯛꯀꯤ ꯃꯃꯥꯡꯗ ꯇꯥꯕꯤꯈ꯭ꯔꯦ꯫ ꯍꯜꯂꯣ꯫ ꯑꯩꯍꯥꯛ ꯀꯛꯆꯤꯡꯗꯒꯤ, ꯀꯛꯆꯤꯡ ꯍꯤꯌꯥꯡ ꯂꯩꯀꯥꯏꯗꯒꯤ ꯄꯤꯁꯛ ꯇꯧꯖꯩ꯫ ꯇꯥꯛꯄꯤꯌꯨ꯫ ꯀꯔꯤ ꯋꯥꯐꯝ ꯍꯥꯏꯕꯤꯅꯤꯡꯕ? ꯃꯃꯥꯡꯗ ꯑꯅꯤꯔꯛꯇꯤ ꯇꯧꯖꯈ꯭ꯔꯦꯀꯣ꯫ ꯍꯣꯏ, ꯍꯣꯏ꯫ ꯉꯁꯤ ꯑꯣꯖꯥꯒꯤ ꯅꯨꯃꯤꯠ ꯂꯥꯛꯄꯁꯤꯗ ꯁꯨꯝ ꯄꯨꯛꯅꯤꯡꯁꯤꯗ ꯄꯨꯛꯅꯤꯡ ꯑꯣꯏꯕ ꯋꯥꯔꯣꯜ ꯈꯔ ꯐꯣꯡꯗꯣꯛꯆꯅꯤꯡꯕ꯫ ꯇꯥꯛꯄꯤꯌꯨ꯫ ꯑꯍꯥꯟꯕꯃꯛꯇꯗ ꯗꯥꯛꯇꯔ ꯁꯔꯕꯄꯜꯂꯤ ꯔꯥꯙꯥꯀ꯭ꯔꯤꯁꯅꯟꯒꯤ ꯃꯐꯝꯗ ꯀꯣꯛ ꯅꯣꯟꯖꯔꯤ꯫ ꯂꯣꯏꯅꯅ ꯑꯩꯅ ꯄꯨꯛꯅꯤꯡ ꯑꯣꯏꯕ ꯋꯥꯐꯝ ꯑꯃꯇꯪ ꯐꯣꯡꯗꯣꯛꯆꯔꯕꯗ, ꯀꯔꯤꯒꯨꯝꯕ ꯗꯥꯏꯃꯟ TV ꯆꯦꯅꯦꯜꯅ ꯁꯛꯅꯥꯏꯕꯁꯤꯡ ꯎꯅꯕ ꯃꯇꯝꯗ ꯑꯩꯈꯣꯏ ꯀꯛꯆꯤꯡ ꯏꯔꯝꯗꯝꯒꯤ ꯌꯥꯝꯅ ꯁꯛꯅꯥꯏꯔꯕꯤ ꯑꯣꯖꯥ ꯅꯨꯄꯤ ꯑꯃ, ꯃꯍꯥꯛꯀꯤ ꯃꯃꯤꯡꯅ ꯑꯦꯜ ꯇꯕꯥꯍꯜ ꯗꯦꯕꯤ ꯀꯧꯏ꯫ ꯍꯥꯟꯅꯒꯤ ꯑꯦꯛꯁ ꯃꯦꯗꯤꯀꯦꯜ ꯃꯤꯅꯤꯁꯇꯔꯒꯤ ꯌꯦꯡꯈꯣꯝ ꯅꯤꯃꯥꯏ ꯁꯤꯡꯍꯒꯤ ꯂꯣꯏꯅꯕꯤꯅꯤ꯫ ꯑꯣꯖꯥꯁꯤ 2003ꯗ ꯃꯅꯤꯄꯨꯔ ꯏꯃꯥꯒꯤ ꯑꯐꯕꯤ ꯃꯃꯥꯒꯤ ꯃꯤꯡꯊꯣꯜ ꯐꯪꯈ꯭ꯔꯕꯤ ꯑꯣꯖꯥ ꯑꯃꯅꯤ꯫ ꯑꯣꯖꯥ ꯑꯁꯤꯕꯨ ꯉꯁꯤ ꯗꯥꯏꯃꯟ ꯇꯤꯚꯤ ꯆꯦꯅꯦꯜꯒꯤ ꯊꯣꯡꯗ ꯑꯃꯗꯤ ꯂꯩꯕꯤꯔꯤꯕ ꯃꯅꯤꯄꯨꯔ ꯄ꯭ꯔꯖꯥ ꯃꯤꯌꯥꯝ ꯃꯐꯝ ꯄꯨꯝꯅꯃꯛꯀꯤ ꯃꯐꯝꯗ ꯑꯣꯖꯥꯕꯨ ꯀꯣꯛ ꯅꯣꯟꯕ ꯅꯣꯟꯖꯔꯤ ꯍꯥꯏꯅ ꯐꯣꯡꯗꯣꯛꯆꯔꯤ꯫ ꯂꯣꯏꯅꯅ ꯀꯔꯤꯒꯨꯝꯕ ꯎꯅꯕꯒꯤ ꯇꯥꯟꯖꯥ ꯐꯪꯉꯒꯗꯤ ꯗꯥꯏꯃꯟ ꯇꯤꯚꯤ ꯆꯦꯅꯦꯜꯅ ꯑꯣꯖꯥꯕꯨꯁꯨ ꯑꯃꯨꯛꯇꯪ ꯎꯅꯕꯤꯌꯨ ꯍꯥꯏꯕꯒꯤ ꯋꯥꯐꯝꯁꯤ ꯊꯝꯖꯅꯤꯡꯕ꯫ ꯑꯣꯖꯥꯁꯦ ꯀꯔꯤ ꯑꯣꯏ ꯍꯥꯏꯕꯤꯕꯅꯣ? ꯍꯥꯟꯅ ꯃꯇꯝ ꯑꯃꯒꯤ ꯊꯥꯏꯅꯒꯤ ꯍꯥꯏꯇꯥꯔꯦ, ꯑꯦꯜ.ꯄꯤ. ꯁ꯭ꯀꯨꯜꯒꯤ ꯍꯦꯗ ꯄꯟꯗꯤꯠ ꯑꯣꯏꯅ ꯂꯩꯕꯤꯔꯝꯕꯅꯤ꯫ ꯍꯧꯖꯤꯛꯅ ꯃꯁꯥꯒꯤ ꯆꯍꯤ 80ꯒꯤ ꯃꯊꯛꯇ ꯂꯩꯔꯛꯑꯕ꯫ ꯑꯣꯖꯥꯁꯤ 2003ꯗ ꯕꯦꯁ ꯃꯥꯗꯔ ꯑꯦꯋꯥꯔꯗꯁꯨ ꯐꯪꯈ꯭ꯔꯕꯤ ꯑꯣꯖꯥ ꯑꯃꯅꯤ꯫ ꯑꯗꯣ ꯁꯛꯅꯥꯏꯕꯁꯤꯡ ꯎꯅꯕ ꯃꯇꯝꯗ ꯑꯣꯖꯥꯁꯤꯕꯨꯁꯨ ꯑꯃꯨꯛꯇꯪ ꯎꯅꯕꯤꯌꯨ ꯍꯥꯏꯅ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯔꯦ, ꯂꯧꯁꯤꯟꯖꯔꯦ ꯋꯥꯐꯝ꯫ ꯑꯗꯨꯒ ꯋꯥꯐꯝ ꯈꯔꯁꯤ ꯍꯥꯏꯔꯒ ꯍꯣꯏ, ꯍꯣꯏ꯫ ꯃꯇꯥꯡ ꯆꯥꯕꯗ ꯍꯥꯏꯇꯥꯔꯦ, ꯑꯩꯈꯣꯏ ꯑꯦꯗ꯭ꯔꯦꯁ ꯀꯥꯏꯁꯨ ꯑꯝꯇꯪ ꯏꯕꯤꯔꯛꯇꯅ, ꯑꯣꯖꯥꯗꯨꯒꯤ ꯐꯣꯟ ꯅꯝꯕꯔꯅꯆꯤꯡꯕ, ꯑꯦꯗ꯭ꯔꯦꯁꯀꯨꯝꯕ ꯑꯩꯈꯣꯏꯗ ꯏꯔꯒꯁꯨ ꯊꯥꯕꯤꯔꯛꯑꯣ꯫ ꯑꯗꯣ ꯍꯧꯖꯤꯛ ꯍꯧꯖꯤꯛꯀꯤꯗꯤ ꯑꯩꯈꯣꯏ ꯎꯅꯖꯕ ꯊꯕꯛ ꯊꯧꯔꯝꯁꯤ ꯍꯧꯖꯗ꯭ꯔꯤ꯫ ꯑꯊꯨꯕ ꯃꯇꯝꯗ ꯍꯧꯔꯅꯤ꯫ ꯑꯩꯈꯣꯏ ꯁ꯭ꯇꯨꯗꯤꯑꯣ ꯁꯦꯝꯒꯠ ꯁꯥꯒꯠꯄ ꯑꯍꯤꯡ ꯅꯨꯡꯊꯤꯜ ꯅꯥꯏꯗꯅ ꯃꯤꯌꯥꯝꯒꯤ ꯊꯧꯒꯜ ꯇꯧꯅꯅꯕ ꯁ꯭ꯇꯨꯗꯤꯑꯣ ꯁꯦꯝ ꯁꯥꯖꯔꯤ꯫ ꯃꯁꯤ ꯂꯣꯏꯕꯒ ꯊꯕꯛ ꯊꯧꯔꯝ ꯍꯧꯕꯒ ꯇꯞꯅ ꯇꯞꯅ ꯃꯗꯨꯒꯤ ꯈꯨꯗꯣꯡꯆꯥꯕ ꯂꯩꯔꯗꯤ ꯁꯣꯏꯗꯅ ꯇꯧꯖꯔꯛꯀꯦ ꯍꯥꯏꯕ ꯋꯥꯐꯝꯗꯨ ꯊꯝꯖꯒꯦ꯫ ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯏꯅꯥꯎ ꯑꯃꯅ ꯇꯥꯛꯄꯤꯔꯛꯄꯗ ꯇꯨꯅꯥ ꯍꯥꯏꯕ ꯑꯣꯏꯔ ꯃꯥꯜꯂꯦ꯫ ꯆꯤꯟꯒ ꯚꯣꯀꯦꯜꯒ ꯈꯤꯇꯪ ꯆꯥꯟꯅꯗꯦ, ꯗꯥ ꯖꯦꯝꯁꯅ ꯇꯥꯛꯄꯤꯔꯛꯑꯦ꯫ ꯃꯌꯥꯝꯗꯁꯨ ꯇꯧꯕ꯭ꯔꯥ? ꯚꯤꯗꯤꯑꯣ ꯗꯤꯂꯦ ꯂꯩꯕꯒꯤ ꯑꯣꯏꯔꯝꯒꯅꯦꯅ ꯈꯜꯂꯦ꯫ ꯑꯩ ꯆꯦꯛ ꯇꯧꯖꯒꯦ ꯀꯣꯟꯅ, ꯍꯧꯖꯤꯛꯃꯛꯇꯤ ꯑꯩꯅ ꯀꯩꯅꯣ ꯇꯧꯔꯤꯉꯩꯗ ꯌꯦꯡꯖꯔꯛꯀꯦ꯫ ꯑꯗꯨꯒ ꯇꯥꯕꯗ ꯆꯤꯟꯒ ꯀꯩꯅꯣꯒꯁꯦ ꯃꯥꯟꯅꯗꯕ꯭ꯔꯥ, ꯁꯥꯎꯟꯒꯁꯦ ꯈꯔ ꯃꯥꯟꯅꯗꯕ꯭ꯔꯥ, ꯃꯌꯥꯝꯅꯁꯨ ꯑꯗꯨꯝ ꯇꯥꯛꯄꯤꯔꯣ꯫ ꯑꯩꯈꯣꯏ ꯏꯅꯥꯎ ꯑꯃꯅ ꯍꯥꯏꯕꯤꯔꯤꯕ ꯋꯥꯐꯝꯁꯦ ꯃꯌꯥꯝꯗꯁꯨ ꯇꯧꯕ꯭ꯔꯥ ꯍꯥꯏꯕꯗꯣ꯫ ꯍꯜꯂꯣ, ꯃꯤꯡꯒ ꯂꯩꯐꯝꯒ ꯍꯥꯏꯕꯤꯌꯨ꯫ ꯁꯥꯔ, ꯑꯩ ꯍꯨꯏꯀꯞ ꯃꯈꯥ ꯂꯩꯀꯥꯏꯗꯒꯤ ꯈꯣꯡꯖꯥꯝ ꯃꯦꯝꯆꯧꯕꯤꯅꯤ꯫ ꯁꯥꯔꯒꯤꯗ ꯑꯩꯅ ꯌꯥꯝꯅ ꯊꯋꯥꯏꯅ ꯍꯔꯥꯎꯖꯕ ꯋꯥ ꯑꯃꯈꯛꯇ ꯐꯣꯡꯗꯣꯛꯆꯒꯦ ꯇꯧꯕꯅꯤ, ꯁꯥꯔ꯫ ꯁꯥꯔꯒꯤ HDFC ꯕꯦꯡꯅ ꯁꯥꯔꯒꯤ ꯑꯦꯀꯥꯎꯟꯗ ꯂꯨꯄꯥ ꯂꯥꯈ 5 ꯍꯥꯞꯄꯤꯔꯛꯈꯤꯕꯗꯣ, ꯁꯥꯔ꯫ ꯍꯣꯏ꯫ ꯌꯥꯝꯅ ꯍꯔꯥꯎꯖꯕ ꯍꯥꯏꯇꯥꯔꯦ꯫ ꯑꯩꯃꯛꯅ ꯐꯪꯒꯗꯧꯅ, ꯁꯥꯔ, ꯌꯥꯝ ꯍꯔꯥꯎꯖꯩꯕꯀꯣ꯫ ꯑꯗꯨ ꯐꯣꯡꯗꯣꯛꯆꯒꯦ ꯇꯧꯕꯅꯤ꯫ ꯑꯗꯒꯤ ꯁꯥꯔꯒꯤ ꯈꯣꯟꯖꯦꯜꯁꯦ ꯔꯦꯗꯤꯑꯣ ꯁ꯭ꯇꯦꯁꯟꯗ ꯑꯃꯨꯛꯇꯪ ꯇꯥꯕ ꯐꯪꯖꯔꯗꯤ ꯍꯔꯥꯎꯖꯒꯅꯤ ꯍꯥꯏꯅ ꯈꯟꯖꯩ꯫ ꯑꯗꯨꯒꯤ ꯁꯥꯔꯒꯤ ꯈꯣꯟꯖꯦꯜꯗꯣ ꯇꯥꯕ ꯐꯪꯕ ꯅꯣꯡꯒꯧꯕꯤ ꯀꯧꯕ ꯆꯦꯛꯂꯥꯅ ꯀꯨꯝꯒꯤ ꯅꯣꯡ ꯂꯥꯛꯄ ꯉꯥꯏꯕꯒꯨꯝ ꯌꯥꯝꯅ ꯋꯥꯅ ꯉꯥꯏꯖꯔꯤ ꯍꯥꯏꯇꯥꯔꯦ ꯁꯥꯔ꯫ ꯁꯤ ꯍꯥꯏꯔꯒ ꯊꯝꯖꯔꯒꯦ ꯁꯥꯔ꯫ Thank you, thank you. ꯌꯥꯝ ꯅꯨꯡꯉꯥꯏꯖꯩ ꯇꯥꯛꯄꯤꯔꯛꯄ꯫ ꯑꯗꯣ ꯍꯣꯏ, HDFCꯅ ꯑꯩꯒꯤ ꯁꯤ ꯁꯥꯕ ꯈꯣꯠꯄ ꯇꯧꯔꯤꯉꯩꯁꯤꯗ ꯍꯥꯏꯇꯥꯔꯦ, ꯄꯩꯁꯥ ꯆꯤꯡꯂꯤꯉꯩꯗ ꯂꯨꯄꯥ ꯂꯥꯈ 5 ꯂꯣꯟ ꯑꯣꯏꯅ ꯄꯤꯕꯤꯔꯛꯈꯤꯕ HDFC Thoubal ꯕ꯭ꯔꯥꯟꯆ, ꯑꯗꯨꯒ ꯃꯁꯤꯒꯤ ꯁ꯭ꯇꯥꯐꯁꯤꯡ ꯍꯥꯏꯇꯥꯔꯦ, ꯄꯨꯝꯅꯃꯛ ꯌꯥꯝ ꯅꯨꯡꯉꯥꯏꯖꯩ꯫ ꯊꯥꯒꯠꯆꯔꯤ꯫ ꯍꯣꯏ, ꯍꯥꯏꯕꯤꯔꯛꯄ ꯆꯤꯟꯒ ꯀꯩꯅꯣꯒ ꯃꯥꯟꯅꯗꯦ, ꯗꯤꯂꯦ ꯂꯩꯌꯦꯅ ꯇꯥꯛꯄꯤꯔꯦ꯫ So, thank you so much. ꯑꯗꯨꯒ ꯁꯥꯔ, HDFC ꯕꯦꯡꯛꯄꯨ ꯌꯥꯝꯅ ꯊꯥꯒꯠꯄ ꯐꯣꯡꯗꯣꯛꯆꯔꯤ ꯁꯥꯔ ꯑꯩꯅ꯫ ꯊꯝꯖꯔꯒꯦ ꯁꯥꯔ꯫ Thank you, thank you. ꯊꯥꯒꯠꯆꯔꯤ ꯊꯧꯔꯝ ꯁꯔꯨꯛ ꯌꯥꯕꯤꯔꯛꯄꯁꯤꯒꯤꯗꯃꯛ꯫ ꯉꯁꯤꯒꯤ ꯇꯤꯆꯔꯁ ꯗꯦ ꯅꯨꯃꯤꯠꯀꯤ ꯌꯥꯏꯐ ꯃꯪꯒꯣꯜ ꯌꯥꯝ ꯄꯤꯕꯤꯔꯛꯏ꯫ ꯃꯌꯥꯝꯅꯁꯨ ꯇꯤꯆꯔꯁ ꯗꯦꯒꯤ, ꯍꯦꯄꯤ ꯇꯤꯆꯔꯁ ꯗꯦ ꯍꯥꯏꯅ ꯄꯤꯕꯤꯔꯛꯄ ꯍꯥꯏꯇꯥꯔꯦ꯫ ꯑꯗꯨꯒ thank you so much ꯃꯌꯥꯝ ꯄꯨꯝꯅꯃꯛ꯫ ꯑꯗꯨ ꯃꯌꯥꯝꯗꯁꯨ ꯌꯥꯏꯐꯕ ꯍꯥꯏꯇꯥꯔꯦ, ꯑꯣꯖꯥꯒꯤ ꯅꯨꯃꯤꯠ ꯌꯥꯏꯐ ꯃꯪꯒꯣꯜ ꯄꯤꯖꯔꯤ꯫ ꯍꯜꯂꯣ꯫ ꯑꯣ, ꯁꯥꯔ, ꯑꯩ ꯀꯩꯅꯣ, ꯄꯨꯛꯅꯤꯡꯒꯤ ꯋꯥꯔꯣꯜ ꯀꯩꯒꯨꯝꯕ ꯑꯃ ꯊꯝꯖꯒꯦ꯫ ꯑꯩ ꯊꯧꯕꯥꯜ ꯑꯣꯀ꯭ꯔꯝꯗꯒꯤ, ꯂꯩꯀꯥꯏꯗꯒꯤ ꯅꯤꯉꯣꯝꯕ ꯃꯥꯏꯄꯥꯛꯄꯤ꯫ ꯇꯥꯛꯄꯤꯌꯨ꯫ ꯑꯩꯁꯦ ꯀꯩꯒꯨꯝꯕ ꯋꯥꯐꯝ ꯑꯝꯇ ꯊꯝꯖꯒꯦ꯫ ꯃꯇꯦꯡ ꯄꯥꯡꯕꯤꯌꯨ, ꯑꯩ ꯑꯋꯥꯃꯟ ꯇꯧꯖꯒꯦꯅ ꯗꯥꯏꯃꯟ TV ꯆꯦꯅꯦꯜꯒꯤ ꯊꯣꯡꯗ ꯑꯩ ꯊꯥꯒꯠꯆꯔꯤ, ꯊꯥꯒꯠꯆꯔꯤ ꯍꯥꯏꯕꯤꯔꯛꯂꯤꯕ ꯑꯗꯨ꯫ ꯐꯣꯟ ꯇꯥꯍꯧꯕꯗ ꯄꯨꯛꯆꯦꯜ ꯆꯥꯎꯕ ꯃꯤꯅ ꯄꯤꯔꯛꯀꯅꯤ ꯍꯥꯏꯕꯒꯤ ꯊꯥꯖꯕꯗꯤ ꯂꯩꯇꯦ, ꯑꯗꯨꯕꯨ ꯑꯗꯣꯝꯅ ꯐꯣꯟꯗꯨ ꯂꯩꯕꯒꯤ ꯆꯦ ꯆꯥꯡ ꯂꯩꯔꯒꯗꯤ ꯁꯥꯏꯕꯔꯗ ꯆꯠꯄꯤꯔꯒ ꯐꯣꯟꯗꯨ ꯄꯤꯁꯜꯂꯒꯗꯤ ꯁꯣꯏꯗꯅ ꯐꯪꯒꯅꯤ ꯍꯥꯏꯕꯒꯤ ꯊꯥꯖꯕ ꯂꯩ꯫ ꯑꯩ ꯏꯁꯥꯃꯛꯀꯤꯁꯨ ꯐꯣꯟ ꯑꯩꯈꯣꯏ ꯇꯥꯍꯧꯕꯗ ꯍꯥꯏꯇꯥꯔꯦ, ꯐꯪꯈꯤ꯫ ꯄꯨꯂꯤꯁꯇ ꯄꯤꯁꯟꯖꯈ꯭ꯔꯦ꯫ ꯑꯣ, ꯊꯝꯖꯔꯦ, ꯊꯝꯖꯔꯦ꯫ Thank you, thank you. Phone ꯃꯥꯡꯕꯒꯤꯗꯤ phone ꯐꯪꯗꯧ ꯃꯥꯟꯗꯦ, ꯄꯨꯛꯆꯦꯜ ꯆꯥꯎꯕꯁꯤꯡ ꯀꯔꯤ ꯍꯥꯏꯇꯥꯔꯦꯀꯣ, ꯁꯨꯃꯥꯏꯅ ꯇꯧꯕꯁꯦ꯫ ꯊꯥꯒꯠꯆꯔꯤ꯫ ꯃꯌꯥꯝ, ꯆꯤꯟꯒ ꯈꯤꯇꯪ ꯈꯨꯠꯀ ꯀꯩꯅꯣꯒ ꯈꯔ ꯈꯔ ꯆꯥꯟꯅꯔꯕ꯭ꯔꯥ ꯑꯃꯨꯛꯇꯪ ꯍꯥꯏꯕꯤꯔꯛꯑꯣ꯫ ꯑꯩ ꯁꯦꯇꯤꯡ ꯑꯃꯗꯤ ꯁꯦꯝꯖꯈ꯭ꯔꯦ꯫ ꯑꯃꯨꯛꯇꯪꯒ ꯃꯌꯥꯝ ꯍꯥꯏꯕꯤꯔꯛꯅꯕ ꯅꯣꯜꯂꯨꯛꯆꯔꯤ꯫ ꯑꯗꯨꯒ ꯃꯊꯪꯒꯤ ꯀꯣꯂꯔꯁꯨ ꯑꯃꯨꯛ ꯉꯥꯏꯖꯔꯤ꯫ ꯍꯜꯂꯣ꯫ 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 ꯇꯥꯛꯄꯤꯌꯨ, ꯃꯤꯡꯒ ꯂꯩꯐꯝꯒ ꯍꯥꯏꯕꯤꯌꯨ꯫ ꯑꯧ, ꯁꯥꯔ, ꯑꯩ ꯎꯔꯤꯄꯣꯛꯇꯒꯤ ꯔꯥꯙꯥꯅꯦ, ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯑꯧ, ꯀꯩꯅꯣ, ꯁꯥꯔꯒꯤ ꯄꯨꯛꯅꯤꯡꯒꯤ ꯋꯥꯔꯣꯜ ꯁ꯭ꯄꯤꯛꯇ ꯇꯥꯏ, ꯑꯩꯁꯦ ꯌꯥꯝ ꯅꯨꯡꯉꯥꯏꯖꯕ꯫ ꯑꯗꯨ ꯉꯁꯤꯅ ꯑꯃꯨꯛ ꯑꯇꯣꯞꯄ ꯇꯣꯄꯤꯛ ꯑꯃꯃꯨꯛ ꯍꯣꯡꯕꯤꯔꯦ꯫ ꯉꯁꯤ ꯍꯦꯛꯇ ꯉꯔꯥꯡ ꯍꯥꯏꯇꯥꯔꯦꯀꯣ, ꯉꯔꯥꯡ ꯁꯥꯟꯅꯕꯅꯤꯅ꯫ ꯉꯁꯤꯁꯤ ꯌꯥꯝ ꯅꯨꯡꯉꯥꯏꯗꯣꯔꯤ, ꯃꯊꯪ ꯃꯊꯪ ꯌꯥꯝ ꯔꯣꯃꯥꯟꯁ ꯑꯗꯨꯝ ꯂꯥꯛꯇꯧ ꯃꯥꯜꯂꯦ, ꯌꯥꯝ ꯅꯨꯡꯉꯥꯏꯗꯧ ꯃꯥꯜꯂꯦ꯫ ꯍꯣꯏ, ꯍꯣꯏ꯫ ꯑꯗꯨꯒ ꯁꯥꯔ, ꯀꯩꯅꯣꯅꯤꯗ꯫ ꯍꯣꯏ꯫ ꯑꯩꯈꯣꯏꯅ ꯅꯍꯥꯟ ꯅꯣꯡꯃ ꯂꯥꯛꯑꯝꯕꯗꯣ ꯁꯥꯔ, ꯑꯌꯨꯛꯇ꯫ ꯀꯩꯅꯣ ꯄꯨꯔꯒ, ꯑꯗꯣ ꯑꯩꯈꯣꯏꯒꯤ ꯏꯔꯥꯏ ꯅꯨꯃꯤꯠꯇ, ꯀꯩꯅꯣ, ꯇꯥꯡ 10ꯗ ꯑꯃꯨꯛ ꯂꯥꯛꯀꯅꯦꯕ꯫ ꯑꯗꯣ ꯆꯤꯅꯤ ꯆꯝꯄꯥ ꯄꯥꯝꯕꯤ ꯑꯅꯤꯗꯣ, ꯑꯅꯤꯈꯛ ꯂꯩꯌꯦꯕ, ꯑꯗꯨ ꯄꯣꯔꯛꯎꯔꯥ? ꯁꯥꯔꯅ ꯊꯥꯐꯝ ꯁꯦꯝꯕꯤꯔꯒꯗꯤ꯫ ꯑꯩꯅ ꯄꯨꯔꯛꯎꯔꯥ ꯍꯥꯏꯕꯗꯨꯗꯤ ꯑꯝꯇ ꯅꯨꯡꯉꯥꯏꯇ꯭ꯔꯦ꯫ ꯑꯗꯣꯝꯅ ꯑꯗꯨꯝ ꯄꯨꯕꯤꯔꯛꯄꯗ ꯑꯗꯨꯝ ꯌꯥꯔꯦ꯫ ꯑꯗꯩꯗ ꯑꯗꯨꯝ ꯑꯩꯈꯣꯏꯅ ꯍꯥꯏꯇꯥꯔꯦꯀꯣ꯫ ꯒꯝꯂꯥ ꯌꯥꯎꯔꯔꯣꯏꯗꯕ, ꯑꯩꯈꯣꯏꯒꯤ ꯂꯣꯏ ꯊꯥꯗꯔꯒꯗꯤꯀꯣ, ꯑꯗꯨꯝ ꯁꯥꯠꯂꯗꯕꯅꯦꯕ꯫ ꯊꯥꯗꯐꯝꯗꯣ ꯍꯥꯟꯅ ꯇꯧꯈꯥꯏꯔ ꯊꯝꯕꯤꯔꯒꯗꯤ, ꯊꯣꯛ ꯊꯥꯗꯕ ꯑꯗꯨꯝ ꯍꯧꯔꯅꯦꯕ, ꯁꯥꯠꯂꯅꯦꯕ꯫ ꯍꯣꯏ, ꯍꯣꯏ꯫ ꯑꯩꯈꯣꯏꯅ ꯒꯝꯂꯥꯗꯅꯤꯅ ꯁꯥꯠꯄꯁꯤ ꯉꯝꯗ꯭ꯔꯕꯀꯣ, ꯁꯥꯔ꯫ ꯀꯩꯁꯨ ꯀꯥꯏꯗꯦ, ꯀꯩꯁꯨ ꯀꯥꯏꯗꯦ꯫ ꯑꯗꯣ ꯑꯄꯥꯝꯕ ꯑꯗꯩꯗ ꯇꯧꯕꯤꯌꯨ ꯃꯌꯥꯝ꯫ ꯑꯩꯈꯣꯏꯅ ꯅꯨꯃꯤꯠꯇꯨꯗ ꯂꯥꯛꯄꯗ ꯁꯥꯔꯒꯤ ꯄ꯭ꯔꯣꯕ꯭ꯂꯦꯝ ꯃꯆꯥ ꯑꯃ ꯂꯩꯍꯧꯋꯤꯗꯅꯀꯣ, ꯁꯥꯔ꯫ ꯑꯗꯨ ꯁꯣꯜꯕ ꯇꯧꯅꯈ꯭ꯔꯕ, ꯑꯗꯨꯁꯨ ꯑꯩꯅ ꯈꯪꯅꯤꯡꯕ꯫ ꯀꯩꯁꯨ ꯂꯩꯇꯦꯗ ꯑꯗꯨꯒꯨꯝꯕꯀꯣ꯫ ꯑꯗꯨꯒ, ꯍꯣꯏ, ꯐꯔꯦ꯫ ꯂꯥꯏꯚꯅꯤꯅ ꯅꯨꯡꯉꯥꯏꯇ꯭ꯔꯦ ꯑꯗꯨꯒꯨꯝꯕ ꯋꯥꯔꯤ ꯁꯥꯕꯗꯣ꯫ So, thank you so much. ꯑꯗꯨꯝ ꯂꯥꯛꯄꯤꯌꯨ ꯍꯥꯏꯇꯥꯔꯦꯀꯣ꯫ Thank you, thank you. ꯂꯥꯛꯄꯤꯌꯨ, ꯃꯌꯥꯝꯒꯤꯗꯃꯛꯅꯤ ꯍꯣꯠꯅꯖꯔꯤꯕ꯫ ꯑꯗꯣ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯇꯤꯆꯔꯁ ꯗꯦꯒꯤ ꯍꯥꯏꯇꯥꯔꯦ, ꯉꯁꯤꯁꯤ ꯌꯥꯝꯅ ꯌꯥꯏꯐ ꯃꯪꯒꯣꯜ ꯌꯥꯝꯅ ꯄꯤꯕꯤꯔꯛꯑꯦ ꯃꯌꯥꯝ ꯄꯨꯝꯅꯃꯛꯅ꯫ ꯌꯥꯝ ꯅꯨꯡꯉꯥꯏꯖꯩ꯫ ꯑꯩꯁꯨ ꯑꯣꯖꯥ ꯑꯃꯅꯤ ꯑꯃꯔꯣꯝꯗ, ꯑꯩꯁꯨ ꯑꯃꯔꯣꯝꯗ ꯁꯥꯇ꯭ꯔ ꯑꯃꯅꯤ ꯍꯥꯏꯖꯕ ꯇꯥꯔꯦꯀꯣ꯫ ꯑꯗꯨꯅ ꯉꯁꯤ ꯁꯨꯃꯥꯏꯅ ꯇꯤꯆꯔꯁ ꯗꯦꯒ ꯂꯥꯛꯄꯗ ꯑꯣꯖꯥꯗꯒ ꯉꯝꯖꯕ ꯈꯨꯗꯣꯜ ꯑꯃꯒ ꯇꯝꯕꯗꯣ ꯁꯨꯝ ꯅꯨꯡꯉꯥꯏꯖꯕꯗꯣ ꯍꯥꯏꯇꯥꯔꯦ꯫ ꯑꯩꯁꯨ ꯉꯁꯤ ꯑꯩꯅ ꯐꯨꯔꯤꯠ ꯑꯃ ꯂꯤꯠꯆꯔꯤꯁꯦ ꯑꯩꯒꯤ ꯁꯥꯇ꯭ꯔꯅ ꯄꯤꯔꯛꯄꯅꯦ꯫ ꯂꯤꯠꯀꯦꯅ ꯂꯤꯠꯂꯤꯅꯦ ꯍꯥꯏꯇꯥꯔꯦ꯫ ꯐꯖꯕ ꯑꯃꯁꯨꯡ ꯊꯤꯕ ꯀꯩꯁꯨ ꯅꯠꯇꯦ꯫ ꯑꯣꯖꯥꯒꯤꯅꯤ ꯀꯥꯏꯅ ꯇꯝꯃꯛꯄꯗꯣ ꯈꯨꯗꯣꯜꯗꯣ, ꯑꯗꯨꯅ ꯑꯩꯅ ꯂꯤꯠꯆꯔꯤꯁꯦ꯫ ꯑꯩꯒꯤ ꯑꯣꯖꯥ ꯑꯃ ꯑꯣꯏꯅ ꯑꯩꯒꯤ ꯁꯥꯇ꯭ꯔꯤꯅ ꯏꯀꯥꯏ ꯈꯨꯝꯅꯕꯤꯔꯛꯄ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯗꯥ ꯖꯦꯝꯁ, ꯑꯩ ꯀꯩꯅꯣ, ꯄꯨꯛꯅꯤꯡꯒꯤ ꯋꯥꯔꯣꯜ ꯑꯃꯈꯛꯇꯪ ꯍꯥꯏꯖꯒꯦꯗ꯫ ꯃꯤꯡꯒ ꯂꯩꯐꯝꯒꯅꯦ꯫ ꯂꯩꯐꯝꯅ ꯁꯤꯡꯖꯃꯩ ꯃꯊꯛ ꯂꯨꯛꯂꯥꯎꯕꯨꯝ, ꯃꯤꯡꯅ ꯂꯥꯏꯁ꯭ꯔꯝ ꯎꯃꯥꯁꯤꯅꯤ ꯀꯧꯋꯦꯕ꯫ ꯇꯥꯛꯄꯤꯌꯨ, ꯇꯥꯛꯄꯤꯌꯨ꯫ ꯑꯗꯣ ꯉꯁꯤꯁꯦ ꯑꯣꯖꯥꯁꯤꯡꯒꯤ ꯄꯨꯛꯅꯤꯡꯒꯤ, ꯑꯣꯖꯥꯁꯤꯡꯒꯤ ꯄꯥꯂꯟꯅꯦꯅ ꯍꯥꯟꯅ ꯀ꯭ꯂꯥꯁ 10 ꯇꯝꯈꯤꯕ ꯑꯉꯥꯡꯈꯩꯁꯦ ꯁ꯭ꯀꯨꯜꯗ ꯆꯠꯂꯨꯕꯅꯦꯕ꯫ ꯍꯔꯥꯎ ꯍꯔꯥꯎ ꯃꯈꯣꯏꯁꯨ ꯑꯣꯖꯥꯁꯤꯡꯒꯤ ꯒꯤꯐ ꯑꯃ ꯄꯤꯌꯨꯅꯦꯅ꯫ ꯍꯣꯏ꯫ ꯑꯗꯨ ꯃꯈꯣꯏꯒꯤ ꯑꯣꯖꯥꯁꯤꯡꯅ ꯑꯩꯈꯣꯏꯅꯁꯨ ꯀꯟꯇꯦꯛ ꯇꯧꯔꯦ꯫ ꯁꯨꯃꯥꯏꯅ ꯃꯃꯥꯟꯅꯕ ꯃꯈꯣꯏ ꯃꯉꯥ ꯇꯔꯨꯛ ꯁꯨꯃꯥꯏꯅ ꯑꯣꯖꯥꯁꯤꯡꯒꯤ ꯒꯤꯐ ꯄꯤꯖꯒꯦꯅ ꯆꯠꯈ꯭ꯔꯕꯅꯤ ꯑꯣꯖꯥꯁꯤꯡꯅ ꯍꯥꯏ꯫ ꯑꯗꯨ ꯃꯈꯣꯏꯅꯁꯨ ꯆꯪꯍꯜꯂꯛꯑꯣꯅ ꯍꯥꯏ꯫ ꯑꯗꯨꯒ ꯁꯦꯀ꯭ꯌꯨꯔꯤꯇꯤꯗꯨꯅ ꯆꯪꯍꯜꯂꯛꯇ꯭ꯔꯦ꯫ ꯑꯗꯨꯝ ꯑꯣꯖꯥꯗꯒꯤ ꯁꯦꯀ꯭ꯌꯨꯔꯤꯇꯤꯅ ꯍꯦꯟꯅ ꯆꯥꯎꯔꯕ ꯀꯩꯝ ꯇꯧꯔꯦꯕ꯫ ꯑꯗꯨꯅꯤ ꯁꯤ ꯈꯤꯇꯪ ꯅꯨꯡꯉꯥꯏꯇꯕ꯫ ꯑꯩꯈꯣꯏꯒꯤ ꯁꯤꯗꯒꯤꯗꯤ ꯑꯉꯥꯡꯁꯤꯡꯁꯤꯗ ꯄꯦꯀꯤꯡ ꯇꯧꯗꯅ ꯈꯣꯠꯇꯅ ꯉꯔꯥꯡ ꯅꯍꯥꯟꯗꯒꯤ ꯑꯣꯖꯥꯁꯤꯡꯗ ꯀꯩꯅꯣ ꯈꯨꯗꯣꯜ ꯇꯧꯔꯨꯗꯣꯏꯅꯦꯅ ꯑꯩꯈꯣꯏ ꯆꯠꯈꯤꯕꯅꯦꯕ꯫ ꯑꯗ ꯁꯨꯝ ꯑꯩꯁꯨ ꯅꯨꯡꯉꯥꯏꯖꯗꯕ꯫ ꯑꯗꯨꯅ ꯉꯁꯤꯗꯤ ꯄꯨꯛꯅꯤꯡꯒꯤ ꯋꯥꯔꯣꯜꯗ ꯐꯣꯟ ꯇꯧꯖꯔꯛꯄꯅꯤ꯫ ꯍꯣꯏ, ꯅꯨꯡꯉꯥꯏꯇꯦ꯫ ꯈꯨꯗꯣꯜ ꯇꯝꯕ ꯆꯠꯈꯤꯕꯗ ꯈꯨꯗꯣꯜ ꯁꯦꯀ꯭ꯌꯨꯔꯤꯇꯤꯅ ꯆꯪꯍꯜꯂꯛꯇꯦ ꯍꯥꯏꯔꯤ꯫ ꯁꯤꯁꯨ ꯑꯃꯅꯤ ꯍꯥꯏꯇꯥꯔꯦꯅꯦꯀꯣ꯫ ꯍꯣꯏ, ꯑꯉꯥꯡꯁꯤꯡ ꯀꯞꯄ ꯀꯞꯄ ꯂꯥꯛꯄ ꯌꯥꯝ ꯅꯨꯡꯉꯥꯏꯇꯕ꯫ ꯍꯣꯏ, ꯅꯨꯡꯉꯥꯏꯇꯦ ꯇꯥꯕꯗ꯫ ꯍꯣꯏ, ꯊꯝꯖꯔꯒꯦ, ꯗꯥ꯫ ꯍꯣꯏ, ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯃꯊꯪꯒꯤ ꯀꯣꯂꯔ ꯑꯃꯃꯨꯛ ꯈꯨꯗꯣꯡꯆꯥꯕ ꯄꯤꯖꯔꯤ, ꯉꯥꯏꯖꯔꯤ꯫ ꯍꯥꯎꯕꯝ ꯗꯣꯔꯦꯟꯗ꯭ꯔꯣ, ꯍꯦꯄꯤ ꯇꯤꯆꯔꯁ ꯗꯦ ꯍꯥꯏꯅꯕꯒ ꯂꯩ꯫ Teachers are like North Stars, ꯇꯥꯛꯄꯤꯔꯕ, guiding the younger generation towards a prosperous life. Hello. ꯁꯥꯔ꯫ ꯃꯤꯡꯒ ꯂꯩꯐꯝꯒ ꯍꯥꯏꯕꯤꯌꯨ꯫ ꯑꯣ, ꯂꯣꯛꯇꯥꯛ ꯄ꯭ꯔꯣꯖꯦꯛꯇꯒꯤ ꯖꯣꯅꯤꯅꯦ꯫ ꯇꯥꯛꯄꯤꯌꯨ꯫ ꯔꯦꯗꯤꯑꯣꯗ ꯂꯥꯛꯇꯕꯒꯤ ꯌꯥꯝ ꯅꯨꯡꯉꯥꯏꯇꯔꯦ꯫ ꯑꯣꯍꯣ꯫ ꯍꯣꯏ꯫ ꯑꯗꯒꯤ ꯑꯩꯈꯣꯏ ꯁꯣꯏꯗꯅ ꯂꯥꯛꯀꯅꯤ ꯁꯥꯔꯒꯤ ꯃꯅꯥꯛꯇ꯫ ꯍꯣꯏ, ꯍꯣꯏ꯫ ꯀꯔꯤ ꯂꯝꯗꯨ, ꯀꯔꯤ ꯂꯝꯅꯦꯕ ꯏꯆꯜ ꯈꯣꯏꯒꯤꯗꯣ? ꯈꯣꯂꯦꯜ ꯍꯥꯛꯀꯤ꯫ ꯍꯣꯏ꯫ ꯔꯦꯗꯤꯑꯣꯗ ꯈꯣꯟꯖꯦꯜ꯫ ꯑꯣ꯫ ꯂꯩꯃꯇꯥꯛ ꯈꯪꯕ꯭ꯔꯥ? ꯂꯩꯃꯇꯥꯛ ꯈꯪꯉꯦ꯫ ꯈꯪꯉꯦ, ꯈꯪꯉꯦ, ꯈꯪꯉꯦ꯫ ꯆꯤꯔꯨ ꯍꯥꯏꯅ ꯑꯃꯈꯛ ꯄꯥꯜꯂꯤ꯫ ꯆꯤꯔꯨ ꯂꯩꯕꯗꯣ, ꯂꯩꯃꯇꯥꯛ ꯂꯩꯕꯗꯣ ꯑꯩ ꯈꯪꯖꯩ꯫ ꯆꯔꯣꯏ ꯈꯨꯂꯦꯟ꯫ ꯆꯔꯣꯏ ꯈꯨꯂꯦꯟ꯫ ꯍꯣꯏ꯫ ꯑꯁ, ꯅꯍꯥꯟꯗꯒꯤ ꯇ꯭ꯔꯥꯏ ꯇꯧꯋꯦ, ꯁꯨꯛꯐꯪ ꯐꯪꯗꯦ꯫ ꯍꯣꯏ꯫ ꯆꯤꯔꯨꯗꯗꯤ ꯆꯤꯡ ꯃꯊꯛ ꯑꯣꯏꯕꯅꯤꯅ ꯑꯩꯅ ꯍꯥꯟꯅ ꯇꯧꯖꯔꯝꯕ ꯆꯦꯅꯦꯜ ꯑꯗꯨꯝ ꯇꯥꯕꯗꯣ ꯍꯥꯏꯇꯥꯔꯦ, ꯂꯥꯞꯄꯒꯁꯨꯀꯣ, ꯔꯦꯗꯤꯑꯣꯗ ꯇꯥꯏꯌꯦꯕ꯫ ꯍꯧꯖꯤꯛꯇꯤ ꯑꯩꯒꯤ ꯈꯣꯟꯖꯦꯜ ꯇꯥꯕ ꯐꯪꯈꯤꯗ꯭ꯔꯦ ꯍꯥꯏꯗꯅ ꯍꯣꯏ, ꯍꯥꯏꯕꯤꯔꯛꯄ꯫ ꯌꯥꯝ ꯅꯨꯡꯉꯥꯏꯇꯦ, ꯑꯩꯈꯣꯏ ꯊꯃꯣꯏ ꯌꯥꯝ ꯅꯨꯡꯉꯥꯏꯇꯦ꯫ ꯍꯣꯏ, ꯑꯗꯣ ꯍꯥꯏꯕꯤꯌꯨ꯫ ꯑꯣꯛꯇꯣꯕꯔꯗꯅꯦ, ꯁꯥꯔ, ꯂꯩ ꯌꯥꯝ ꯁꯥꯠꯄ ꯃꯇꯝ ꯑꯣꯏꯌꯦ, ꯑꯗꯨꯗ ꯂꯥꯛꯑꯣ, ꯌꯦꯡꯕ ꯂꯥꯛꯑꯣ꯫ ꯀꯔꯝꯕ ꯃꯇꯝꯗ? ꯑꯣꯛꯇꯣꯕꯔ, ꯅꯣꯕꯦꯝꯕꯔ, ꯗꯤꯁꯦꯝꯕꯔꯒꯨꯝꯕꯗ꯫ ꯑꯣꯀꯦ꯫ ꯂꯩ, ꯁꯟꯐ꯭ꯂꯥꯋꯔ ꯂꯩ ꯍꯥꯏꯅꯀꯣ꯫ ꯌꯥꯝ ꯐꯖꯕ꯫ ꯑꯗꯣ ꯍꯦꯔꯣꯅꯤ ꯈꯣꯏ, ꯍꯦꯔꯣ ꯈꯣꯏ, ꯍꯦꯔꯣꯏꯟ ꯈꯣꯏꯁꯨ ꯂꯥꯛꯑꯦ, ꯕꯣꯅꯤ ꯈꯣꯏꯗꯨꯁꯨ ꯍꯀꯨꯝ ꯂꯥꯁ ꯌꯔꯁꯨ꯫ ꯍꯣꯏ, ꯍꯣꯏ꯫ ꯑꯗꯨ ꯃꯇꯝꯗ ꯂꯥꯛꯑꯣ꯫ ꯑꯩ ꯁꯣꯏꯗꯅ ꯂꯥꯛꯀꯦ ꯅꯣꯡꯃ ꯀꯣ, ꯍꯥꯏꯔꯤꯕ ꯑꯩꯈꯣꯏꯁꯨ ꯉꯁꯥꯏꯒꯤ, ꯍꯣꯏ, ꯌꯦꯟꯁꯥꯡ ꯄꯨꯅꯉꯥꯏ꯫ ꯍꯧꯖꯤꯛ ꯍꯋꯥꯏ ꯃꯇꯝ ꯀꯟꯅ ꯍꯋꯥꯏ ꯁꯥꯠꯂꯤ ꯍꯥꯏꯕꯀꯣ꯫ ꯍꯣꯏ, ꯍꯣꯏ꯫ ꯑꯗꯨꯗ ꯑꯩꯈꯣꯏ ꯂꯩꯐꯝꯗꯣ ꯁꯥꯔꯒꯤ ꯅꯝꯕꯔꯁꯦ ꯑꯗꯨꯝ ꯑꯣꯏꯕꯤꯕ꯭ꯔꯥ? ꯍꯣꯏ, ꯍꯣꯏ, ꯑꯣꯏ, ꯑꯣꯏ꯫ ꯑꯣ, ꯑꯩꯈꯣꯏ ꯃꯔꯨꯞ ꯃꯄꯥꯡꯁꯤꯡ ꯂꯣꯏ ꯂꯥꯛꯀꯦ ꯁꯣꯏꯗꯅ꯫ ꯐꯔꯦ, ꯐꯔꯦ, ꯌꯥꯝ ꯅꯨꯡꯉꯥꯏꯖꯩ꯫ ꯑꯣ, Happy Teachers' Day. Thank you, thank you so much. ꯑꯣ, ꯌꯥꯝ ꯅꯨꯡꯉꯥꯏꯔꯦ꯫ ꯃꯊꯪꯗꯁꯨ ꯇꯥꯟꯖꯥ ꯐꯪꯂꯗꯤ ꯇꯧꯔꯛꯀꯦꯀꯣ꯫ ꯌꯥꯝ ꯅꯨꯡꯉꯥꯏꯖꯔꯦ, ꯌꯥꯝ ꯅꯨꯡꯉꯥꯏꯖꯔꯦ, ꯏꯆꯜ꯫ ꯍꯟꯅ ꯊꯥꯒꯠꯆꯔꯤ꯫ ꯊꯧꯔꯝ ꯁꯔꯨꯛ ꯌꯥꯕꯤꯔꯛꯄꯀꯣ꯫ ꯑꯩꯒꯤ ꯃꯤꯡ ꯖꯣꯅꯤ ꯀꯧꯕꯅꯦ꯫ ꯍꯣꯏ, ꯍꯣꯏ꯫ Thank you, thank you. ꯍꯣꯏ, ꯌꯥꯝ ꯅꯨꯡꯉꯥꯏꯖꯔꯦ ꯏꯆꯜ꯫ ꯑꯩꯈꯣꯏꯒꯤ ꯅꯝꯕꯔꯁꯨ ꯑꯩ ꯁꯦꯚ ꯇꯧꯖꯔꯦ꯫ ꯃꯇꯥꯡ ꯆꯥꯕꯗ ꯑꯩꯈꯣꯏꯒꯤ ꯁ꯭ꯇꯥꯐꯁꯤꯡꯒ ꯂꯥꯛꯆꯒꯦ꯫ ꯆꯔꯣꯏ ꯈꯨꯜ, ꯂꯩꯃꯇꯥꯛ, ꯑꯗꯨꯒ ꯆꯤꯔꯨꯒꯤ ꯃꯅꯥꯛꯇ ꯂꯩꯔꯤꯕ ꯍꯥꯏꯇꯥꯔꯦ, ꯄ꯭ꯔꯖꯥ ꯑꯗꯥꯏꯒꯤ ꯂꯩꯕꯤꯔꯤꯕ ꯃꯌꯥꯝꯒ ꯑꯩꯈꯣꯏꯒ ꯎꯅꯗꯅ, ꯋꯥꯔꯤ ꯋꯥꯇꯥꯏ ꯁꯥꯟꯅꯗꯅ, ꯈꯨꯟꯒꯤ ꯑꯋꯥꯠ ꯑꯄꯥ ꯀꯔꯤꯅꯣ, ꯅꯨꯡꯉꯥꯏꯕꯅ ꯀꯔꯤꯅꯣ, ꯀꯔꯤ ꯀꯝꯗꯧꯔꯤꯕꯒꯦ ꯍꯥꯏꯗꯅ ꯑꯩꯈꯣꯏ ꯅꯣꯡꯃ ꯂꯥꯛꯆꯒꯦ꯫ ꯑꯗꯨꯒ ꯍꯧꯖꯤꯛꯀꯤꯗꯤ ꯑꯩꯈꯣꯏ ꯌꯥꯝ ꯀꯟꯅ ꯁꯦꯝ ꯁꯥꯕ ꯇꯧꯖꯔꯤꯕꯅꯤꯅ, ꯑꯗꯨꯒ ꯅꯣꯡꯃ ꯂꯥꯛꯆꯒꯦ ꯍꯥꯏꯕ ꯋꯥꯐꯝꯁꯤꯒ ꯂꯣꯏꯅꯅ, ꯑꯗꯨꯒ ꯑꯩꯈꯣꯏ ꯇꯥꯕꯤꯔꯝꯕ ꯃꯌꯥꯝ, ꯔꯦꯗꯤꯑꯣꯗ ꯈꯣꯟꯖꯦꯜ ꯇꯥꯈꯤꯗꯕꯒꯤ ꯅꯨꯡꯉꯥꯏꯇꯕꯒꯤ ꯆꯩꯅꯥꯈꯣꯜꯁꯤꯅ ꯌꯩꯕꯗ ꯍꯥꯏꯇꯥꯔꯦ, ꯑꯩ ꯏꯁꯥꯗꯤ ꯑꯅꯥꯕ ꯑꯣꯜꯂꯕꯅꯤ꯫ ꯑꯗꯨꯕꯨ ꯇꯥꯏꯕꯪ ꯃꯄꯨꯅ ꯀꯔꯤ ꯇꯝꯕꯤꯔꯤꯕꯀꯣ, ꯍꯧꯖꯤꯛꯃꯛꯀꯤꯗꯤ ꯑꯩꯁꯨ ꯎꯄꯥꯏ ꯂꯩꯇꯕꯅꯤꯅ ꯆꯦꯅꯦꯜꯁꯤ ꯇꯧꯖꯔꯤꯁꯤꯅꯤ꯫ Thank you so much, ꯊꯥꯒꯠꯆꯔꯤ꯫ ꯑꯗꯨꯒ ꯆꯦꯅꯦꯜ ꯑꯁꯤꯒꯤ GTPLꯒꯤꯗ ꯅꯝꯕꯔ 981꯫ ꯑꯗꯨꯒ GTPL ꯌꯦꯡꯕꯤꯕꯁꯤꯡꯅ ꯑꯩꯈꯣꯏ ꯍꯧꯖꯤꯛꯀꯤ ꯑꯣꯏꯅꯁꯨ ꯍꯥꯏꯇꯥꯔꯦ, ꯊꯧꯔꯝ ꯀꯔꯤꯒꯨꯝꯕ ꯂꯥꯛꯇꯕ, ꯃꯝꯃꯒ ꯂꯩꯕ, ꯌꯦꯡꯕꯤꯔꯤꯕꯁꯤꯡꯅꯁꯨ ꯑꯩꯈꯣꯏꯗ ꯈꯔ ꯈꯔ ꯃꯦꯁꯦꯖ ꯊꯥꯕꯤꯔꯛꯑꯣ꯫ ꯃꯔꯝꯗꯤ ꯇꯦꯛꯅꯤꯀꯦꯜꯒꯤ ꯑꯣꯏꯕ ꯄ꯭ꯔꯣꯕ꯭ꯂꯦꯝ ꯈꯔ ꯂꯩ꯫ ꯉꯁꯤꯁꯨ ꯑꯩꯈꯣꯏ ꯉꯁꯥꯏ ꯑꯌꯨꯛꯇꯒꯤ ꯑꯌꯥꯝꯕ ꯊꯧꯔꯝꯅꯆꯤꯡꯕ ꯊꯥꯗꯅ ꯍꯣꯠꯅꯖꯩ꯫ ꯑꯗꯨꯒ ꯂꯥꯛꯏ ꯂꯥꯛꯇꯦꯒ ꯍꯥꯏꯕ ꯆꯦꯅꯦꯜꯗ ꯃꯝꯃꯒ ꯂꯩꯕꯅꯆꯤꯡꯕꯁꯤ ꯏꯟꯐꯣꯔꯃꯦꯁꯟ ꯄꯤꯕꯤꯔꯛꯑꯗꯤ ꯌꯥꯝ ꯅꯨꯡꯉꯥꯏꯅꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯐꯨꯟꯗ꯭ꯔꯩ ꯈꯣꯡꯖꯣꯝꯗꯒꯤ PM ꯊꯣꯏꯕꯤ꯫ ꯇꯔꯥꯝꯅ ꯑꯣꯛꯆꯔꯤ ꯊꯣꯏꯕꯤ, ꯇꯥꯛꯄꯤꯌꯨ, ꯀꯔꯤ ꯋꯥꯐꯝ ꯍꯥꯏꯕꯤꯅꯤꯡ? ꯄꯨꯛꯅꯤꯡꯒꯤ ꯋꯥꯔꯣꯜ ꯑꯣꯏꯕ ꯁꯥꯔꯗ ꯈꯤꯇ ꯊꯝꯖꯒꯦꯅ ꯑꯩ ꯀꯣꯜ ꯇꯧꯖꯔꯛꯄꯅꯦ꯫ ꯍꯥꯏꯕꯤꯌꯨ, ꯍꯥꯏꯕꯤꯌꯨ꯫ ꯃꯌꯥꯝꯒꯤ ꯁꯦꯕꯥꯒꯤꯗꯃꯛꯇ ꯑꯩ ꯋꯥꯔꯤꯒꯨꯝꯕ, ꯗꯥꯏꯂꯣꯛꯀꯨꯝꯕ ꯀꯩꯒꯨꯝꯕ ꯊꯥꯒꯠꯆꯒꯦ ꯍꯥꯏꯗꯨꯅ ꯇꯈꯦꯜ ꯂꯩꯅꯆꯣꯝ ꯆꯦꯅꯦꯜ ꯍꯥꯏꯅ ꯌꯨꯇꯨꯕ ꯑꯃ ꯍꯥꯡꯖꯕꯅꯦꯕ꯫ ꯁꯤꯁꯦ ꯃꯌꯥꯝꯅ ꯅꯨꯡꯁꯤꯕꯤꯗꯨꯅ ꯃꯌꯥꯝꯒꯤ ꯑꯋꯥꯕ ꯉꯥꯏꯍꯥꯛꯇꯪ ꯑꯣꯏꯔꯕꯁꯨ ꯄꯣꯊꯥꯖꯅꯕ ꯍꯥꯏꯗꯨꯅ ꯌꯨꯇꯨꯕ ꯑꯁꯦ ꯍꯥꯡꯖꯕꯅꯦ꯫ ꯃꯌꯥꯝꯅ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯌꯨꯅ ꯁꯥꯔꯒꯤ ꯁꯥꯏꯠꯇꯒꯤ ꯑꯩꯅ ꯍꯥꯏꯖꯒꯦ ꯍꯥꯏꯗꯅ ꯀꯣꯜ ꯑꯁꯦ ꯇꯧꯖꯔꯛꯄꯅꯦ꯫ ꯑꯗꯨꯕꯨ ꯇꯈꯦꯜꯂꯩ, ꯑꯩꯅ ꯍꯥꯏꯖꯅꯤꯡꯕ ꯑꯃ ꯂꯩ꯫ ꯌꯨꯇ꯭ꯌꯨꯕꯀꯤ ꯄꯣꯂꯤꯁꯤꯁꯤ ꯌꯥꯝ ꯌꯥꯝꯈ꯭ꯔꯦ꯫ ꯌꯨꯇ꯭ꯌꯨꯕꯀꯤ ꯄꯣꯂꯤꯁꯤꯁꯤ ꯑꯣꯟꯊꯣꯛꯅ ꯌꯥꯝꯈ꯭ꯔꯖꯥꯠꯅꯤ꯫ ꯇꯣꯉꯥꯟ ꯇꯣꯉꯥꯟꯕ ꯂꯩꯈ꯭ꯔꯦ, ꯀꯣꯄꯤꯔꯥꯏꯠꯀꯤ ꯑꯗꯨꯒꯤ ꯑꯗꯥꯒꯤꯅ꯫ ꯑꯩꯈꯣꯏꯁꯨ ꯏꯁꯩ ꯈꯔ ꯈꯔ ꯊꯥꯕꯗꯨ ꯉꯔꯥꯡ ꯀꯣꯄꯤꯔꯥꯏꯠ ꯁ꯭ꯇ꯭ꯔꯥꯏꯛ ꯂꯥꯛꯁꯜꯂꯤꯕꯅꯤ꯫ ꯑꯗꯨꯒ ꯑꯣꯅꯔꯁꯤꯡꯅꯁꯨ ꯍꯥꯏꯇꯥꯔꯦ, ꯈꯔ ꯈꯔ ꯅꯨꯡꯁꯤꯕꯤꯔꯒ ꯀꯣꯄꯤꯔꯥꯏꯠꯇ ꯁ꯭ꯇ꯭ꯔꯥꯏꯛ ꯇꯧꯕꯒꯤ ꯃꯍꯨꯠꯇ ꯔꯦꯚꯤꯅ꯭ꯌꯨ ꯁꯤꯌꯥꯔꯤꯡ, ꯑꯗꯨꯒ ꯀꯔꯤ ꯍꯥꯏꯇꯥꯔꯦ, ꯋꯥꯔꯅꯤꯡꯒꯨꯝꯕ, ꯀ꯭ꯂꯦꯝꯒꯨꯝꯕ ꯈꯔ ꯈꯔ ꯇꯧꯕꯤꯔꯗꯤ ꯈꯔ ꯈꯔ ꯐꯕ꯫ ꯑꯁ, ꯑꯗꯨ ꯅꯠꯇ꯭ꯔꯗꯤ ꯇꯥꯛ ꯍꯦꯛꯇ ꯁ꯭ꯇ꯭ꯔꯥꯏꯛ ꯇꯧꯁꯜꯂꯛꯄꯖꯥꯠꯅꯤ, ꯍꯦꯟꯖꯟꯂꯨꯕ ꯁꯣꯛꯎꯕ ꯌꯥꯕꯖꯥꯠ ꯅꯠꯇꯦ ꯍꯧꯖꯤꯛꯀꯤ ꯃꯇꯝꯁꯦ꯫ ꯑꯗꯨꯅ ꯌꯨꯇ꯭ꯌꯨꯕ ꯍꯥꯡꯕ ꯃꯇꯝꯗ ꯁꯕꯁꯀ꯭ꯔꯥꯏꯕꯔ ꯌꯥꯝꯕ ꯍꯥꯏꯕꯁꯦ, ꯁꯕꯁꯀ꯭ꯔꯥꯏꯕꯔꯗꯣ 1000ꯒ ꯁꯨꯔ ꯂꯣꯏꯔꯦ꯫ ꯑꯍꯥꯟꯕꯗ 1000 ꯁꯨꯕ, ꯃꯁꯤꯒꯤ ꯃꯊꯪꯗ ꯁꯕꯁꯀ꯭ꯔꯥꯏꯕꯔꯁꯤ 1000ꯗꯨꯒꯤ ꯃꯊꯛꯇ ꯑꯩꯈꯣꯏꯒꯤ ꯀꯔꯤ ꯍꯥꯏꯇꯥꯔꯦ, ꯄꯨꯡꯁꯦ ꯌꯥꯝꯅ ꯍꯥꯏꯇꯥꯔꯦ, ꯄꯨꯡ ꯌꯦꯡꯕꯒꯤ 4000, ꯄꯨꯡ 4, ꯄꯨꯡꯁꯦ 4000 ꯌꯦꯡꯕꯒꯤ ꯗꯔꯀꯥꯔ ꯂꯩ ꯃꯣꯅꯤꯇꯥꯏꯖꯦꯁꯟ ꯇꯧꯅꯕ ꯍꯣꯠꯅꯕꯗ꯫ ꯑꯗꯨꯒ ꯁꯕꯁꯀ꯭ꯔꯥꯏꯕꯔ ꯌꯥꯝꯕ ꯌꯥꯝꯗꯕꯒꯤꯅꯦ, ꯆꯦꯅꯦꯜꯒꯤ ꯀꯔꯤꯝꯇ ꯊꯣꯏꯗꯣꯛꯇꯦꯕ꯫ ꯁꯕꯁꯀ꯭ꯔꯥꯏꯕꯔ ꯃꯌꯥꯝ ꯌꯥꯝꯃꯒ ꯅꯣꯇꯤꯐꯤꯀꯦꯁꯟꯗꯨ ꯃꯌꯥꯝ ꯆꯠꯂꯦ ꯍꯥꯏꯕꯒꯤ ꯋꯥꯅꯤ꯫ ꯁꯕꯁꯀ꯭ꯔꯥꯏꯕꯔꯗꯨ ꯂꯥꯈ 3 ꯂꯩꯔꯒ ꯊꯥꯒꯠꯂꯤꯕ ꯄꯣꯠꯇꯨꯅ ꯃꯤ 1000ꯈꯛ ꯌꯦꯡꯉꯗꯤ ꯀꯔꯤꯝ ꯀꯥꯟꯅꯗꯦꯕ꯫ ꯑꯗꯨꯅ ꯁꯕꯁꯀ꯭ꯔꯥꯏꯕꯔꯗꯨꯅ ꯃꯤ 1000ꯈꯛ ꯑꯣꯏꯕ, ꯌꯦꯡꯕꯅ ꯃꯤ ꯂꯥꯈ 4 ꯌꯦꯡ ꯇꯥꯔꯒꯗꯤ ꯌꯥꯝ ꯀꯥꯟꯅꯩꯌꯦꯕ꯫ ꯑꯗꯨꯅ ꯃꯤ ꯌꯥꯝꯕ ꯌꯥꯝꯗꯕꯁꯦ ꯊꯣꯏꯗꯣꯛꯇꯦ꯫ ꯑꯗꯨꯅ ꯊꯣꯏꯕꯤꯗ ꯑꯩꯅ ꯍꯥꯏꯖꯅꯤꯡꯕꯗꯤ, ꯌꯨꯇ꯭ꯌꯨꯕ ꯍꯥꯡꯒꯦ ꯍꯥꯏ ꯇꯥꯔꯗꯤ ꯌꯨꯇ꯭ꯌꯨꯕ ꯍꯥꯡꯗꯣꯔꯤꯗꯨ, ꯑꯩꯅ ꯍꯥꯡꯒꯗꯧꯔꯤꯕ ꯀꯦꯇꯥꯒꯣꯔꯤꯗꯨ ꯀꯔꯤꯅꯣ, ꯃꯤꯌꯥꯝꯗ ꯈꯪꯍꯟꯅꯅꯕꯒꯤꯗꯃꯛ ꯍꯥꯏ ꯇꯥꯔꯦꯀꯣ, ꯃꯗꯨ ꯃꯤꯌꯥꯝꯗ ꯑꯍꯥꯟꯕꯗ ꯁꯤꯌꯔ ꯇꯧꯕ ꯈꯣꯠꯄ ꯈꯔ ꯇꯉꯥꯏ ꯐꯗꯕ ꯇꯉꯥꯏ ꯐꯗꯕ ꯈꯛꯇꯅꯤ꯫ ꯑꯇꯩ ꯃꯈꯥ ꯇꯥꯔꯛꯄꯗꯤ ꯏꯁꯥꯅ ꯃꯤꯌꯥꯝꯅ ꯄꯥꯝꯅꯕꯗꯣ ꯍꯣꯠꯅꯗꯧꯅꯤ꯫ ꯑꯗꯣ ꯃꯤꯌꯥꯝꯅ ꯁꯕꯁꯀ꯭ꯔꯥꯏꯕ ꯇꯧꯕ ꯑꯃꯗꯤ ꯌꯦꯡꯕꯤꯕꯗꯣ, ꯑꯗꯨꯗꯣ ꯁꯕꯁꯀ꯭ꯔꯥꯏꯕ ꯇꯧꯕꯗꯨ ꯅꯠꯇꯦ, ꯌꯦꯡꯕꯤꯕꯗꯨꯅꯦꯕ ꯇꯉꯥꯏ ꯐꯗ꯭ꯔꯤꯗꯤꯀꯣ꯫ ꯑꯗꯣ ꯑꯦꯅꯤꯋꯦ, ꯍꯧꯖꯤꯛ ꯁꯦꯝꯕꯤꯔꯤꯕ ꯌꯨꯇ꯭ꯌꯨꯕꯁꯤꯕꯨ ꯀꯔꯝꯕꯗꯅꯣ ꯁꯦꯝꯃꯤꯁꯤꯕꯨ? ꯍꯥꯏꯕꯗꯤ ꯏꯁꯥꯒꯤ ꯀꯔꯤ ꯂꯩꯖꯕ ꯄꯣꯠꯊꯣꯛꯇꯣ ꯁꯦꯝꯕꯤꯔꯤꯅꯣ? ꯏꯁꯥꯅ ꯍꯩꯖꯕ ꯀꯔꯝꯕ ꯃꯑꯣꯡꯗ ꯁꯦꯝꯕꯤꯔꯤꯅꯣ? ꯍꯣꯏ ꯁꯥꯔ, ꯑꯩꯒꯤ ꯃꯌꯥꯝꯒꯤ ꯁꯦꯕꯥꯒꯤꯗꯃꯛꯇ ꯑꯩꯅ ꯌꯨꯇ꯭ꯌꯨꯕ ꯆꯦꯅꯦꯜ ꯑꯁꯦ ꯇꯈꯦꯜꯂꯩ ꯅꯥꯆꯣꯝ ꯑꯅ ꯍꯥꯡꯖꯕꯅꯦꯕ꯫ ꯇꯈꯦꯜꯂꯩ ꯅꯥꯆꯣꯝ ꯑꯅ ꯍꯥꯡꯉꯦ, ꯌꯥꯝ ꯅꯨꯡꯉꯥꯏꯔꯦ꯫ ꯃꯁꯤꯗ ꯊꯥꯒꯠꯂꯤꯕ ꯄꯥꯎ ꯅꯠꯇ꯭ꯔꯒ ꯀꯔꯤ ꯀꯔꯤꯅꯣ, ꯊꯧꯔꯝꯁꯤ ꯀꯔꯤ ꯀꯔꯤꯅꯣ? ꯋꯥꯔꯤꯒꯨꯝꯕ, ꯗꯥꯏꯂꯣꯛꯀꯨꯝꯕ ꯁꯨꯝ ꯃꯌꯥꯝꯅ ꯇꯥꯕꯗ ꯅꯨꯡꯉꯥꯏꯒꯗꯕ ꯈꯣꯠꯀꯗꯕ ꯑꯩꯅ ꯁꯦꯝꯃꯒ ꯊꯥꯒꯠꯆꯕꯅꯦꯕ꯫ ꯑꯣꯀꯦ, ꯑꯣꯀꯦ, ꯀꯩꯁꯨ ꯀꯥꯏꯗꯦ꯫ ꯋꯥꯔꯤ ꯊꯥꯒꯠꯄ ꯌꯥꯏ꯫ ꯍꯧꯖꯤꯛꯇꯤ ꯃꯤ ꯈꯨꯗꯤꯡꯃꯛ ꯏꯁꯥꯅ ꯌꯨꯝꯗ ꯆꯥꯛ ꯊꯣꯡꯉꯁꯨ ꯆꯥꯛ ꯊꯣꯡꯕ ꯊꯥꯒꯠꯄ ꯌꯥꯔꯦ꯫ ꯑꯗꯒꯤ ꯑꯗꯨꯝ ꯂꯨꯄꯥ ꯑꯗꯨꯝ ꯄꯩꯁꯥꯁꯨ ꯐꯪꯉꯦꯕ ꯍꯧꯖꯤꯛꯇꯤ꯫ ꯆꯥꯛ ꯏꯟꯁꯥꯡ ꯊꯣꯡꯕ, ꯑꯍꯥꯎꯕ ꯏꯟꯁꯥꯡ ꯊꯥꯒꯠꯄ ꯊꯣꯡꯕꯗꯀꯣ꯫ ꯑꯗꯨ ꯈꯛꯇ ꯅꯠꯇꯦ, ꯌꯨꯇ꯭ꯌꯨꯕꯔ ꯃꯌꯥꯝ ꯍꯧꯖꯤꯛꯇꯤ ꯁꯧ ꯁꯥꯗꯅ ꯂꯩꯔꯦ꯫ ꯍꯥꯡꯉꯨꯕꯗ ꯇꯤꯚꯤ ꯆꯦꯅꯦꯜ ꯃꯁꯤꯡꯗꯒꯤ ꯌꯨꯇ꯭ꯌꯨꯕꯔꯒꯤ ꯃꯁꯤꯡꯅꯕꯨ ꯍꯦꯟꯕꯨ ꯍꯦꯟꯖꯜꯂꯛꯑꯦ ꯍꯧꯖꯤꯛꯇꯤꯀꯣ꯫ ꯁꯣ, ꯍꯣꯠꯅꯕꯤꯌꯨ꯫ ꯏꯆꯜ ꯊꯥꯒꯠꯆꯔꯤ꯫ ꯊꯧꯔꯝꯁꯤꯗ ꯁꯔꯨꯛ ꯌꯥꯕꯤꯕ ꯃꯌꯥꯝ ꯁꯕꯁꯀ꯭ꯔꯥꯏꯕ ꯇꯧꯕꯤꯌꯨꯅ ꯍꯥꯏꯔꯤ ꯃꯌꯥꯝꯅ꯫ ꯁꯕꯁꯀ꯭ꯔꯥꯏꯕ ꯇꯧꯕꯤꯌꯨ꯫ ꯑꯗꯨꯒ ꯂꯨꯔꯤꯕ ꯋꯥꯐꯝꯗ ꯑꯩꯅ ꯍꯥꯏꯖꯕꯗꯣ, ꯁꯕꯁꯀ꯭ꯔꯥꯏꯕ ꯇꯧꯕ ꯅꯠꯇꯦ ꯆꯦꯅꯦꯜꯗ ꯗꯔꯀꯥꯔ ꯂꯩꯗꯤ꯫ ꯑꯩꯒꯤ ꯄꯣꯠꯊꯣꯛꯇꯣ, ꯑꯩꯅ ꯊꯥꯒꯠꯂꯤꯗꯣ, ꯃꯤ ꯇꯥꯕ ꯌꯥꯕ ꯃꯗꯨ ꯍꯦꯛ ꯂꯩꯔꯛꯑꯀꯥꯟꯗ ꯃꯁꯥ ꯃꯊꯟꯇ ꯑꯗꯨꯝ ꯁꯕꯁꯀ꯭ꯔꯥꯏꯕ ꯇꯧꯔꯛꯀꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯁꯥꯔ, ꯒꯨꯗ ꯑꯥꯐꯇꯔꯅꯨꯟ꯫ ꯒꯨꯗ ꯑꯥꯐꯇꯔꯅꯨꯟ꯫ ꯃꯤꯡꯒ ꯂꯩꯐꯝꯒ ꯇꯥꯛꯄꯤꯌꯨ꯫ ꯇꯥꯕꯤꯗꯒꯤ ꯁ꯭ꯌꯥꯝꯆꯟꯗ꯭ꯔꯅꯦ꯫ ꯁ꯭ꯌꯥꯝꯆꯟꯗ꯭ꯔ, ꯇꯥꯛꯄꯤꯌꯨ꯫ ꯀꯔꯤ ꯍꯥꯏꯕꯤꯅꯤꯡꯉꯤ? ꯑꯩ ꯄꯨꯛꯅꯤꯡꯒꯤ ꯋꯥꯔꯣꯜ ꯑꯝꯇꯪ ꯍꯥꯏꯖꯒꯦ ꯍꯥꯏꯗꯅ꯫ ꯇꯥꯛꯄꯤꯌꯨ, ꯇꯥꯛꯄꯤꯌꯨ꯫ ꯀꯔꯤ ꯋꯥꯐꯝ ꯍꯥꯏꯕꯤꯅꯤꯡꯕ? ꯏꯟꯁꯄꯦꯛꯇꯔ ꯇꯌꯥꯏ ꯑꯃꯁꯨꯡ ꯄꯨꯛꯅꯤꯡꯒꯤ ꯋꯥꯔꯣꯜꯁꯦ ꯑꯩ ꯑꯗꯨꯝ ꯆꯥꯡ ꯅꯥꯏꯅ ꯇꯥꯖꯩ꯫ ꯌꯥꯝ ꯅꯨꯡꯉꯥꯏꯖꯩ꯫ ꯍꯣꯏ꯫ ꯑꯗ ꯑꯩꯅ ꯄꯨꯛꯅꯤꯡꯒꯤ ꯀꯔꯤꯒꯨꯝꯕ ꯋꯥꯔꯣꯜ ꯑꯃꯈꯛꯇꯪ ꯐꯣꯡꯗꯣꯛꯆꯅꯤꯡꯕ꯫ ꯑꯩꯈꯣꯏ ꯋꯥꯒꯥꯏ ꯇꯨ ꯁꯨꯒꯅꯨ ꯔꯣꯗ ꯑꯁꯤ ꯍꯥꯟꯅ ꯌꯥꯝꯅ ꯐꯠꯇꯅ ꯂꯩꯔꯝꯕ꯫ ꯑꯗꯨ ꯍꯧꯖꯤꯛꯁꯤ ꯄꯣꯠꯍꯣꯜ ꯃꯦꯟꯕꯤꯗꯅ ꯈꯔ ꯃꯈꯩꯗꯤ ꯍꯥꯟꯅ ꯄꯨꯡ 1 ꯆꯪꯉꯝꯕꯗꯨ ꯍꯧꯖꯤꯛꯇꯤ ꯄꯨꯡꯈꯥꯏ ꯃꯅꯨꯡꯗ ꯌꯧꯕ ꯉꯝꯖꯔꯦ꯫ ꯃꯁꯤꯒꯤꯗꯃꯛꯇ ꯊꯥꯒꯠꯆꯅꯤꯡꯕ ꯍꯥꯏꯇꯥꯔꯦ꯫ ꯃꯔꯤ ꯂꯩꯅꯕꯁꯤꯡ꯫ ꯑꯗꯨꯒ ꯃꯁꯤꯗ ꯍꯣꯠꯅꯖꯔꯤꯕ ꯑꯉꯥꯡꯁꯤꯡ, ꯑꯩꯈꯣꯏꯒꯤ ꯊꯤꯀꯥ ꯂꯧꯔꯤꯕ ꯑꯉꯥꯡꯁꯤꯡ ꯑꯁꯤ ꯌꯥꯝꯅ, ꯍꯥꯏꯗꯤ ꯃꯣꯏꯁꯤ ꯗꯥꯎ ꯌꯥꯗꯕ ꯍꯥꯏꯒꯗ꯭ꯔꯥ, ꯅꯣꯡꯖꯨ ꯄꯟꯊꯥ ꯑꯣꯏꯗꯅ ꯑꯃꯨꯛ ꯃꯦꯟꯕ, ꯑꯃꯨꯛ ꯀꯥꯏꯕ, ꯍꯥꯟꯅ ꯁꯣꯔꯣꯛꯁꯤꯗꯤ ꯌꯥꯝꯅ ꯐꯠꯇꯅ ꯂꯩꯔꯨꯔꯕꯅꯤꯅ ꯌꯥꯝ ꯇꯣꯏꯅ ꯀꯥꯏꯕ꯫ ꯑꯗ ꯃꯁꯤ ꯇꯣꯏꯅ ꯇꯣꯏꯅ ꯑꯗꯨꯝ ꯃꯦꯟꯕꯗ ꯃꯣꯏꯁꯦ ꯑꯍꯨꯝ ꯃꯔꯤꯔꯛ ꯁꯨꯝ ꯁꯨꯔꯕꯀꯣ꯫ ꯑꯗ ꯃꯁꯤꯗ ꯁꯔꯀꯥꯔꯒꯤ ꯄꯨꯛꯅꯤꯡ ꯑꯃꯨꯛꯇꯪ ꯆꯤꯡꯁꯤꯟꯖꯅꯤꯡꯕ, ꯈꯔ ꯊꯨꯅ ꯃꯣꯏꯁꯤ ꯕꯤꯟꯁꯤ ꯁꯥꯕꯤꯔꯒꯗꯤ ꯃꯔꯤ ꯂꯩꯅꯕ ꯗꯤꯄꯥꯔꯠꯃꯦꯟꯅ ꯌꯥꯝꯅ ꯃꯣꯏꯒꯤ ꯋꯥꯖꯕ ꯍꯥꯏꯇꯥꯔꯦ꯫ ꯌꯥꯝ ꯐꯖꯕ ꯋꯥꯐꯝꯅꯤ꯫ ꯊꯤꯀꯥ ꯑꯣꯏꯔꯣ, ꯑꯃ ꯑꯣꯏꯔꯣ, ꯐꯠ ꯐꯠ ꯄꯩꯁꯥꯁꯤ ꯍꯥꯏꯗꯤ ꯃꯈꯣꯏ, ꯄꯤꯊꯣꯛꯄꯤꯔꯗꯤ꯫ ꯁꯥꯔ, ꯃꯈꯣꯏꯅ ꯀꯩꯅꯣꯁꯤꯡꯁꯤ BJPꯒꯤ ꯋꯥꯀꯔ ꯉꯥꯛꯇꯅꯤ ꯍꯧꯖꯤꯛ ꯍꯣꯠꯅꯔꯤꯁꯦ꯫ ꯑꯩ ꯏꯁꯥꯃꯛꯇꯤ ꯀꯪꯒ꯭ꯔꯦꯁꯅꯤ꯫ ꯑꯗꯨ ꯑꯣꯏꯔꯒꯁꯨ ꯃꯥꯒꯤ ꯃꯤꯒꯤ ꯑꯋꯥꯕꯁꯤ ꯎꯕꯗ ꯀꯩꯅꯣ ꯇꯧꯍꯟꯅꯤꯡꯕ ꯍꯥꯏꯇꯥꯔꯦ꯫ ꯍꯣꯏ, ꯍꯣꯏ꯫ ꯃꯣꯏ ꯍꯣꯠꯅꯖꯔꯤꯕꯁꯤꯡꯁꯤ ꯌꯥꯝꯅ ꯋꯥꯅ, ꯍꯥꯏꯗꯤ ꯍꯟꯖꯤꯟ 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 ꯀꯣꯏꯂꯥꯁꯁꯤ ꯑꯅꯤꯔꯛ ꯑꯍꯨꯝꯂꯛ ꯁꯨꯔꯦ ꯃꯣꯏꯅ ꯃꯦꯜꯂꯤꯁꯦ꯫ ꯑꯗꯨ ꯃꯣꯏ ꯁꯨꯝ ꯑꯩꯈꯣꯏꯅ ꯀꯩꯅꯣ ꯇꯧꯕꯗ, "ꯑꯁ, ꯀꯅꯥꯝꯇꯁꯨ ꯑꯩꯈꯣꯏꯅ ꯇꯧꯔꯤꯕ ꯊꯕꯛꯁꯦ ꯐꯩ ꯍꯥꯏꯕꯤꯗꯦ ꯈꯣꯠꯇꯦ" ꯀꯥꯏꯅ ꯁꯨꯝ ꯍꯥꯏꯌꯦꯕ꯫ ꯑꯗꯨ ꯃꯣꯏ ꯌꯥꯝꯅ ꯀꯩꯅꯣ ꯇꯧꯋꯦ, ꯌꯥꯝ ꯐꯔꯦ, ꯍꯧꯖꯤꯛ ꯅꯨꯡꯉꯥꯏꯔꯦ꯫ ꯍꯥꯟꯅ ꯄꯨꯡ 1, ꯑꯩꯈꯣꯏ ꯁꯦꯡꯅ ꯍꯥꯏꯔꯒꯗꯤ ꯒꯥꯔꯤꯁꯤ ꯊꯧꯔꯒ ꯆꯠꯄꯁꯤ ꯇꯟꯅꯔꯝꯃꯦꯕꯀꯣ꯫ ꯑꯗꯨ ꯍꯧꯖꯤꯛ ꯌꯥꯝ ꯅꯨꯡꯉꯥꯏꯔꯦ, ꯄꯣꯠꯍꯣꯜꯁꯤꯡꯁꯤ ꯃꯦꯟꯕꯗ ꯋꯥꯒꯥꯏ ꯇꯨ ꯁꯨꯒꯅꯨꯁꯤ ꯍꯧꯖꯤꯛ꯫ ꯑꯗꯣ ꯃꯁꯤ ꯃꯔꯤ ꯂꯩꯅꯕ ꯗꯤꯄꯥꯔꯠꯃꯦꯟꯁꯤꯡꯅ ꯃꯈꯣꯏꯒꯤ ꯕꯤꯜꯁꯤ ꯈꯔ ꯊꯨꯅ ꯄꯤꯊꯣꯛꯄꯤꯔꯗꯤ ꯌꯥꯝ ꯅꯨꯡꯉꯥꯏꯒꯅꯤꯅ꯫ Thank you, ꯊꯥꯒꯠꯆꯔꯤ ꯏꯆꯤꯟ ꯏꯅꯥꯎ ꯆꯤꯡꯁꯤꯟꯕꯤꯔꯛꯄ ꯋꯥꯈꯜꯂꯣꯟ ꯊꯝꯕꯤꯔꯛꯄ ꯑꯁꯤꯒꯤꯗꯃꯛ꯫ ꯍꯥꯏꯔꯤꯕ ꯂꯝꯗꯝ ꯑꯗꯣꯝꯗ ꯃꯗꯨꯒꯤ ꯈꯨꯗꯣꯡꯆꯥꯕ ꯐꯪꯉꯦꯅ ꯇꯥꯛꯄꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯐꯨꯔꯤꯠꯁꯤ ꯐꯖꯩꯅ ꯇꯥꯛꯄꯤꯔꯛꯑꯦ꯫ ꯁꯥꯇ꯭ꯔꯁꯤꯡꯅ ꯄꯤꯔꯛꯄꯅꯤ꯫ ꯐꯖꯩ ꯇꯥꯛꯄꯤꯔꯛꯄ ꯊꯥꯒꯠꯆꯔꯤ꯫ ꯍꯦꯜꯂꯣ꯫ ꯑꯣ, ꯁꯥꯔ ꯍꯣꯏꯒꯤ ꯂꯤꯂꯥ ꯀꯝꯄꯤꯇꯤꯁꯟꯗꯣ ꯗꯦꯠ ꯀꯌꯥꯗꯒꯤ ꯍꯧꯗꯣꯏꯅꯣ? ꯂꯤꯂꯥ ꯀꯝꯄꯤꯇꯤꯁꯟ ꯍꯧꯈ꯭ꯔꯦ꯫ ꯑꯣ, ꯂꯤꯂꯥ ꯀꯝꯄꯤꯇꯤꯁꯟ ꯍꯧꯕ ꯀꯨꯏꯔꯦ, ꯇꯥꯡ 27ꯇꯒꯤ ꯆꯠꯊꯔꯛꯄꯅꯤ꯫ ꯇꯥꯗꯔꯦ ꯀꯩꯝ꯫ ꯀꯩꯑꯕ ꯁꯥꯔ? ꯍꯧꯈꯤꯕ ꯀꯨꯏꯔꯦ꯫ ꯍꯜꯂꯣ꯫ ꯑꯣ, ꯄ꯭ꯔꯦꯝꯂꯇꯥ, ꯍꯧꯈꯤꯕ ꯀꯨꯏꯔꯦ꯫ ꯗꯦꯠ ꯀꯌꯥꯕ ꯁꯥꯔ? ꯍꯧꯈꯤꯕ ꯀꯨꯏꯔꯦ, ꯃꯦꯁꯦꯖꯇ ꯑꯣꯏꯅ ꯊꯥꯕꯤꯔꯛꯑꯣ꯫ ꯌꯥꯝ ꯅꯨꯡꯉꯥꯏꯇ꯭ꯔꯦ, ꯑꯗꯣꯝꯅ ꯑꯩꯅ ꯉꯥꯡꯕ ꯇꯥꯗ꯭ꯔꯕꯅꯤꯅ꯫ ꯃꯦꯁꯦꯖ ꯑꯣꯏꯅ ꯊꯥꯕꯤꯔꯛꯑꯣ, ꯑꯩ ꯍꯣꯔꯦꯟ ꯈꯨꯝꯖꯔꯛꯑꯒꯦ꯫ ꯑꯗꯣꯝꯅ ꯈꯪꯕꯤꯅꯤꯡꯕ ꯂꯩꯔꯒꯗꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯀꯣꯜꯁꯦ ꯇꯥꯟꯅꯗ꯭ꯔꯦ, ꯑꯖꯤꯠ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ꯫ ꯀꯣꯜ ꯇꯧꯕꯤꯔꯛꯄ ꯀꯣꯂꯔ ꯃꯊꯪꯒꯤꯁꯤꯁꯨ ꯇꯥꯟꯅꯗ꯭ꯔꯦ꯫ ꯔꯣꯁꯅꯤ, ꯍꯥꯏꯕ ꯃꯥꯜꯂꯦ, ꯑꯖꯤꯠꯇꯤ ꯃꯥꯜꯂꯦ꯫ ꯍꯜꯂꯣ꯫ ꯍꯜꯂꯣ꯫ ꯃꯤꯡ ꯂꯩꯐꯝ ꯍꯥꯏꯕꯤꯁꯤ꯫ ꯐꯣꯟ ꯇꯧꯖꯔꯛꯏꯕ ꯑꯩ ꯀꯣꯝꯄꯣꯛꯀꯤ ꯑꯖꯤꯠ ꯂꯥꯏꯁ꯭ꯔꯝꯅꯤ꯫ ꯍꯥꯏꯕꯤꯌꯨ ꯑꯖꯤꯠ, ꯀꯔꯤ ꯍꯥꯏꯕꯤꯅꯤꯡꯉꯤ? ꯇꯥꯃꯣꯒꯤ ꯊꯧꯔꯝ ꯅꯨꯡꯉꯥꯏ ꯅꯨꯡꯉꯥꯏꯕ ꯑꯣꯟꯊꯣꯛꯄꯗꯤ ꯊꯦꯡꯅꯖꯩ꯫ ꯇꯣꯏꯅ ꯇꯥꯕꯗꯤ ꯉꯝꯖꯗꯦ, ꯈꯨꯗꯣꯡꯆꯥꯕ ꯈꯔ ꯂꯩꯗꯅ꯫ ꯑꯩ ꯁꯔꯨꯛ ꯀꯃꯤꯡ ꯄ꯭ꯔꯣꯒ꯭ꯔꯥꯝꯒꯨꯝꯕ ꯀꯩꯅꯣꯗ ꯑꯅꯤꯔꯛꯇꯤ ꯁꯔꯨꯛ ꯌꯥꯖꯔꯦ꯫ ꯑꯗꯨꯒ ꯃꯈꯥ ꯇꯥꯕꯗ ꯑꯩꯈꯣꯏꯒꯤ ꯍꯟꯗꯛ ꯄꯥꯜꯂꯤꯕ ꯁꯔꯀꯥꯔꯁꯤ ꯌꯥꯝꯅ ꯊꯥꯒꯠꯆꯅꯤꯡꯉꯤꯗꯤ꯫ ꯑꯖꯤꯠ, ꯈꯤꯇꯪ ꯀꯟꯅ ꯉꯥꯡꯕꯤꯔꯗꯤ ꯌꯥꯝ ꯅꯨꯡꯉꯥꯏꯅꯤ꯫ ꯈꯣꯟꯖꯦꯜꯗꯣ ꯇꯥꯗ꯭ꯔꯦ꯫ ꯃꯌꯥꯝꯗ ꯈꯤꯇꯪꯒ ꯍꯧꯍꯟꯕꯤꯔꯗꯤ, ꯍꯧꯍꯟꯕꯤꯕ ꯌꯥꯕ꯭ꯔꯥ? ꯑꯣ, ꯍꯟꯗꯛꯀꯤ ꯑꯩꯈꯣꯏꯒꯤ ꯄꯥꯟꯕꯤꯔꯤꯕ ꯁꯔꯀꯥꯔꯁꯦ ꯌꯥꯝꯅ ꯊꯥꯒꯠꯆꯅꯤꯡꯕ ꯍꯥꯏꯇꯥꯔꯦ꯫ ꯍꯣꯏ, ꯍꯣꯏ꯫ ꯀꯔꯤ ꯃꯇꯥꯡꯗꯅꯣ ꯊꯥꯒꯠꯄꯤꯅꯤꯡꯉꯤꯁꯦ? ꯀꯔꯤ ꯃꯇꯥꯡꯗꯅꯣ? ꯑꯩꯈꯣꯏꯒꯤ ꯈꯨꯡꯒꯪꯒꯤ ꯑꯣꯏꯕ ꯂꯧꯃꯤꯁꯤꯡꯗ ꯍꯥꯔꯒ ꯃꯔꯥꯡ ꯀꯥꯏꯅ ꯄꯤꯕꯤꯗꯅ, ꯑꯩꯈꯣꯏꯒꯤ ꯈꯨꯡꯒꯪꯁꯤꯗ ꯂꯧ ꯁꯪꯉꯝ 200ꯃꯨꯛꯀꯤ ꯆꯥꯡ ꯂꯩꯕꯒ ꯁꯥꯔ, ꯁꯤꯗ ꯍꯥꯔ ꯕꯦꯒ 48, 48ꯃꯨꯛꯇꯤ ꯄꯤꯕꯤꯔꯦ꯫ ꯑꯗ ꯑꯩꯒꯤ ꯑꯣꯏꯅꯗꯤ 15ꯗꯤ ꯊꯨꯡꯉꯦ ꯁꯥꯔ꯫ ꯀꯔꯤꯒꯤ? ꯌꯥꯝ ꯒ꯭ꯌꯥꯟ ꯑꯃ ꯇꯥꯖ ꯅꯠꯇꯦ ꯁꯥꯔ꯫ ꯅꯠꯇꯦ, ꯕꯦꯒ 15 ꯐꯪꯉꯦ ꯑꯗꯨ ꯀꯃꯥꯏ ꯍꯥꯏꯅꯣꯕ? ꯅꯠꯇꯦ, ꯀꯦꯖꯤ 15 ꯐꯪꯉꯦ ꯍꯥꯏꯕ꯫ ꯑꯣ, ꯕꯦꯒ 15 ꯐꯪꯉꯦ ꯍꯥꯏꯗꯤ ꯂꯣꯏꯔꯦꯗꯅ꯫ ꯊꯥꯒꯠꯆꯔꯤ, ꯊꯥꯒꯠꯆꯔꯤ ꯑꯖꯤꯠ꯫ Thank you so much ꯍꯥꯏꯕꯤꯔꯛꯄꯀꯣ꯫ ꯁꯤꯅ ꯂꯣꯏꯕꯤꯔꯕ꯭ꯔꯣ ꯑꯖꯤꯠ? ꯑꯇꯩ ꯀꯔꯤ ꯀꯔꯤ ꯍꯥꯏꯕꯤꯅꯤꯡꯕ ꯂꯩꯔꯤꯒꯦ? ꯍꯣꯏ, ꯁꯥꯔ ꯍꯣꯏꯒꯤ, ꯇꯥꯃꯣꯒꯤ ꯄ꯭ꯔꯣꯒ꯭ꯔꯥꯝꯁꯤꯡꯁꯦ ꯅꯨꯡꯉꯥꯏ ꯅꯨꯡꯉꯥꯏꯕ ꯍꯥꯞꯆꯤꯟꯗꯨꯅ ꯃꯇꯝ ꯂꯩꯈꯤꯕꯤꯛꯇ꯫ Thank you, thank you Ajit. ꯍꯣꯠꯅꯖꯔꯛꯀꯦ ꯑꯗꯨꯃꯛꯀꯣ꯫ ꯍꯣꯏ, ꯑꯖꯤꯠ ꯉꯥꯡꯕꯁꯦ ꯇꯥꯕꯁꯦ ꯉꯥꯏ ꯉꯝꯗꯕꯩ ꯋꯥꯅꯤ꯫ ꯈꯤꯇꯪ ꯀꯣ, ꯁ꯭ꯄꯤꯗ ꯂꯩꯅ ꯈꯤꯇꯪ ꯇꯧꯔꯗꯤ ꯇꯥꯕ ꯍꯦꯟꯅ ꯅꯨꯡꯉꯥꯏꯅꯤ꯫ ꯊꯧꯔꯝꯁꯤꯗ ꯑꯩꯈꯣꯏ ꯌꯥꯝ ꯐꯖꯍꯟꯕꯁꯦ ꯃꯤ ꯃꯌꯥꯝ ꯇꯥꯕꯅꯤꯅ ꯊꯧꯔꯝꯁꯤ ꯃꯁꯛ ꯊꯤꯕ ꯊꯤꯗꯕ ꯍꯥꯏꯁꯦ ꯀꯅꯥ ꯂꯩꯒꯦꯕꯨ? ꯀꯣꯜ ꯇꯧꯕꯤꯔꯤꯕꯁꯤꯡꯗꯨꯁꯨ ꯌꯥꯝ ꯂꯩ꯫ ꯍꯩꯖꯗꯕ ꯍꯥꯏꯗꯨꯅ ꯑꯃꯅꯤꯀꯣ꯫ ꯑꯗꯣ ꯈꯤꯇꯪ ꯑꯦꯇꯦꯟꯁꯟ ꯍꯥꯏꯇꯥꯔꯦ꯫ ꯑꯩꯈꯣꯏꯅ ꯑꯗꯣꯝꯅ ꯉꯥꯡꯕꯁꯦ ꯇꯥꯕ ꯉꯥꯏꯗꯧꯒꯤ ꯌꯥꯁꯦ ꯀꯥꯈꯠꯂ ꯉꯥꯏ ꯂꯩꯔꯦꯕ꯫ ꯑꯗꯨꯅ ꯉꯁꯥꯏꯒꯤ ꯈꯤꯇꯪ ꯑꯦꯇꯦꯟꯁꯟ ꯇꯧꯕꯤꯌꯣ꯫ "ꯑꯦ, ꯁꯨꯃꯥꯏꯅ ꯇꯧꯖꯕꯅꯤ, ꯁꯤꯅꯤ, ꯍꯟꯗꯛ ꯃꯇꯥꯡ ꯁꯨꯃꯥꯏꯅ ꯇꯧꯏ, ꯁꯤꯁꯦ ꯇꯧꯏ, ꯑꯗꯨ ꯇꯧꯏ", ꯖꯔ ꯍꯥꯏꯔꯗꯤꯀꯣ, ꯑꯃꯨꯛ ꯍꯦꯟꯅ ꯇꯥꯕꯁꯦ ꯌꯥꯝ ꯅꯨꯡꯉꯥꯏꯗꯧꯅꯤ꯫ ꯑꯗ ꯏꯅꯥꯎꯅ ꯇꯞꯅ ꯇꯞꯅ ꯈꯔ ꯍꯥꯏꯕꯅꯦ, ꯑꯗꯒꯤ ꯐꯣꯟꯗꯨ ꯅꯦꯠꯋꯥꯛꯇꯨꯅ ꯈꯔ ꯅꯨꯡꯉꯥꯏꯇꯕꯅꯦ꯫ ꯄꯨꯂꯞ ꯄꯥꯈꯔꯦ, ꯋꯥꯔꯧꯕꯤꯕ ꯌꯥꯗꯦꯀꯣ꯫ ꯍꯦꯟꯅ ꯐꯖꯅꯕ ꯑꯩꯈꯣꯏ ꯃꯌꯥꯝ ꯍꯣꯠꯅꯃꯤꯟꯅꯁꯤ꯫ ꯑꯗꯨꯒ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ Hello, sir. Good evening. ꯇꯥꯛꯄꯤꯌꯨ꯫ ꯁꯥꯔꯒꯤ, ꯁꯥꯔ ꯍꯣꯏꯒꯤ ꯗꯥꯏꯃꯟ ꯔꯦꯗꯤꯑꯣꯒꯤ ꯄꯨꯛꯅꯤꯡꯒꯤ ꯋꯥꯔꯣꯜꯁꯦ꯫ ꯀꯩꯅꯣꯝꯇ ꯍꯥꯏꯖꯒꯦ, ꯁꯤ ꯗꯥꯏꯃꯟ ꯔꯦꯗꯤꯑꯣ ꯅꯠꯇ꯭ꯔꯦ ꯑꯣꯖꯥ, ꯁꯤ ꯗꯥꯏꯃꯟ ꯇꯤꯚꯤ ꯑꯣꯏꯔꯦ꯫ ꯗꯥꯏꯃꯟ ꯇꯤꯚꯤꯅꯦ ꯁꯤꯗꯤꯀꯣ, ꯗꯥꯏꯃꯟ ꯔꯦꯗꯤꯑꯣ ꯅꯠꯇ꯭ꯔꯦ꯫ ꯑꯗꯣ ꯏꯆꯤꯟ ꯏꯅꯥꯎ ꯃꯤꯡꯁꯤ ꯀꯔꯤ ꯀꯧꯒꯦ, ꯀꯔꯤ ꯂꯝꯗꯒꯤꯅꯣ? ꯑꯩꯒꯤ ꯃꯤꯡꯁꯦ ꯁꯥꯔ, ꯑꯩ ꯂꯝ ꯑꯁꯦꯡꯕꯗ ꯑꯩ ꯁꯝꯕ꯭ꯔꯥꯝꯗꯒꯤꯅꯦ, ꯁꯝꯕ꯭ꯔꯥꯝ ꯃꯅꯤꯡ ꯂꯩꯀꯥꯏꯗꯒꯤ꯫ ꯍꯧꯖꯤꯛ ꯀꯗꯥꯏꯗ ꯂꯩꯕꯤꯒꯦ? ꯍꯧꯖꯤꯛ ꯍꯧꯖꯤꯛꯇꯤ ꯑꯩ ꯎꯈ꯭ꯔꯨꯜ ꯗꯤꯁꯇ꯭ꯔꯤꯛꯃꯒꯤ ꯁꯅꯥꯀꯩꯊꯦꯜ ꯀꯧꯕ ꯈꯨꯡꯒꯪꯗ ꯂꯩꯕꯅꯦ꯫ ꯎꯈ꯭ꯔꯨꯜꯗ ꯀꯔꯤ ꯇꯧꯕꯤꯔꯤꯅꯣ ꯍꯧꯖꯤꯛꯁꯦ? ꯑꯩ, ꯁꯥꯔ, ꯍꯧꯖꯤꯛꯁꯦ ꯑꯩ ꯍꯥꯟꯅ ꯒꯥꯔꯤ ꯁꯨꯝ ꯄꯥꯏꯔ ꯂꯩꯖꯔꯝꯕꯅꯦ, ꯑꯗꯨ ꯍꯧꯖꯤꯛꯇꯤ ꯒꯥꯔꯤꯁꯦ ꯀꯣꯔꯣꯅꯥ ꯃꯇꯝꯗꯒꯤ ꯄꯥꯏꯈꯤꯗꯅ ꯁꯨꯝ ꯄꯣꯊꯥꯔ ꯂꯩꯖꯔꯦ ꯍꯥꯏꯇꯥꯔꯦ꯫ ꯑꯣꯀꯦ, ꯑꯗꯨꯗꯤ ꯌꯨꯝꯂꯣꯝꯗꯗꯤ ꯊꯣꯛꯄꯤꯔꯛꯇ꯭ꯔꯕ꯭ꯔꯣ? ꯑꯗꯨꯝ ꯂꯩꯕꯤꯔꯕ꯭ꯔꯣ ꯎꯈ꯭ꯔꯨꯜꯗ? ꯊꯣꯛꯂꯛꯑꯦ ꯁꯥꯔ, ꯁꯨꯝ ꯑꯩ ꯏꯃꯨꯡ ꯃꯅꯨꯡꯒꯤ ꯀꯩꯀꯥ ꯗꯦꯕ ꯀꯔꯃ ꯑꯗꯒꯤ ꯏꯆꯤꯟ ꯏꯅꯥꯎꯒꯤ ꯑꯃ ꯑꯃ ꯂꯨꯍꯣꯡ ꯈꯣꯡꯗꯣꯡꯕ ꯁꯨꯝ ꯂꯥꯛꯆꯩ ꯍꯥꯏꯇꯥꯔꯦ꯫ ꯑꯣꯀꯦ, ꯌꯥꯝ ꯅꯨꯡꯉꯥꯏꯖꯩ꯫ ꯑꯗꯨ ꯀꯔꯤ ꯀꯔꯤ ꯍꯥꯏꯕꯤꯅꯤꯡꯕ ꯂꯩꯕꯤꯔꯤ? ꯁꯥꯔ ꯍꯣꯏꯒꯤ ꯄ꯭ꯔꯣꯒ꯭ꯔꯥꯝꯁꯤ ꯌꯥꯝ ꯅꯨꯡꯉꯥꯏ ꯑꯍꯥꯟꯕꯃꯛꯇꯗꯀꯣ꯫ ꯑꯗꯨꯒ ꯋꯥꯐꯝ ꯑꯃꯇꯪ ꯄꯨꯈꯠꯆꯍꯧꯒꯦꯕ꯫ ꯍꯥꯏꯕꯤꯌꯨ, ꯍꯥꯏꯕꯤꯌꯨ꯫ ꯉꯁꯤꯒꯤ ꯑꯩꯈꯣꯏꯒꯤ ꯈꯨꯟꯅꯥꯏꯁꯤꯗ ꯍꯣꯡꯉꯛꯏꯕ, ꯑꯣꯜꯂꯛꯏꯕ ꯑꯩꯈꯣꯏꯒꯤ ꯅꯤꯁꯥꯒꯤ ꯃꯇꯥꯡꯁꯦ ꯑꯩꯈꯣꯏꯒꯤ ꯁꯔꯀꯥꯔꯅꯁꯨ 0.2 ꯗ꯭ꯔꯒꯇ ꯌꯥꯝ ꯀꯟꯅ ꯍꯣꯠꯅꯕꯤꯔꯤꯀꯣ꯫ ꯑꯗꯨ ꯁꯥꯔ ꯇꯥꯕꯤꯕ꯭ꯔꯥ? ꯍꯥꯏꯕꯤꯌꯨ꯫ ꯍꯣꯏ, ꯍꯣꯏ꯫ ꯑꯗꯨꯅ ꯁꯤꯒꯤ ꯃꯇꯥꯡꯁꯤꯗ ꯍꯧꯖꯤꯛ ꯍꯧꯖꯤꯛ ꯃꯥꯏ ꯃꯥꯏꯒꯤ ꯈꯨꯡꯒꯪ ꯈꯨꯡꯒꯪꯗ, ꯑꯗꯒꯤꯗꯤ ꯃꯥꯏ ꯃꯥꯏꯒꯤ ꯀꯩꯅꯣꯗ ꯍꯣꯡꯉꯛꯏꯕ ꯑꯍꯣꯡꯕ ꯑꯑꯣꯟꯕ ꯃꯌꯥꯝꯁꯦ, ꯃꯁꯤ ꯈꯜꯂꯨꯕꯗ ꯌꯥꯝꯅ ꯄꯥꯈꯠꯆꯕ, ꯌꯥꯝꯅ ꯅꯨꯡꯉꯥꯏꯖꯗꯕ ꯍꯥꯏꯖꯕ ꯇꯥꯔꯦ꯫ ꯑꯗꯨꯅ ꯃꯁꯤ ꯂꯩꯀꯥꯏ ꯂꯩꯀꯥꯏꯒꯤ ꯀ꯭ꯂꯕ ꯈꯛꯇꯗ ꯅꯠꯇ꯭ꯔꯒꯅ ꯁꯔꯀꯥꯔ ꯈꯛꯇꯗ ꯇꯥꯏꯅꯗꯕꯤꯗ, ꯂꯩꯔꯤꯕ ꯃꯩꯔꯥ ꯄꯥꯏꯕꯤ ꯈꯪꯗꯦ, ꯅꯠꯇ꯭ꯔꯒꯅ ꯂꯩꯀꯥꯏꯗꯨꯒꯤ ꯁꯪꯁꯊꯥꯟ, ꯅꯠꯇ꯭ꯔꯒꯅ ꯑꯦꯅꯤ ꯑꯩꯈꯣꯏ ꯃꯤꯆꯝ ꯄ꯭ꯔꯖꯥ ꯑꯃ ꯍꯦꯛꯇ ꯑꯣꯏꯕ ꯌꯥꯏ, ꯂꯣꯠꯁꯟꯅꯕ ꯂꯩꯇꯅ ꯐꯠꯇꯕ ꯊꯕꯛ ꯇꯧꯔꯤꯕ, ꯗ꯭ꯔꯒꯁꯀꯤ ꯈꯪꯗꯦ, ꯑꯃꯒꯤ ꯈꯪꯗꯦ, ꯇꯧꯔꯤꯕ ꯃꯌꯥꯝꯁꯦ ꯄꯨꯂꯞ ꯃꯨꯊꯠꯃꯤꯟꯅꯅꯤꯡꯉꯦ꯫ ꯃꯁꯤ ꯑꯩꯒꯤꯗꯤ ꯁꯤ ꯌꯥꯝꯅ ꯀꯩꯅꯣ, ꯌꯥꯝꯅ ꯅꯨꯡꯉꯥꯏꯖꯗꯕ ꯑꯃꯅꯦ ꯍꯥꯏꯖꯕ ꯇꯥꯔꯦ꯫ ꯁꯤꯒꯤ ꯃꯇꯥꯡꯗ ꯑꯩꯅ ꯗꯥꯏꯃꯟ ꯔꯦꯗꯤꯑꯣꯒꯤ ꯈꯨꯠꯊꯥꯡ, ꯗꯥꯏꯃꯟ ꯇꯤꯚꯤꯒꯤ ꯈꯨꯠꯊꯥꯡꯁꯤꯗ, ꯑꯗꯣ ꯏꯅꯥꯎ ꯀꯩꯅꯣꯝꯇ ꯍꯪꯖꯍꯧꯒꯦ꯫ ꯏꯅꯥꯎꯗꯤ ꯀ꯭ꯂꯕ ꯌꯥꯎꯕꯤꯕ꯭ꯔꯣ? ꯍꯥ? ꯏꯅꯥꯎꯗꯤ ꯀ꯭ꯂꯕ ꯌꯥꯎꯕꯤꯕ꯭ꯔꯣ? ꯁꯥꯔ, ꯑꯩ ꯀ꯭ꯂꯕꯇꯗꯤ ꯌꯥꯎꯖꯗꯦ, ꯌꯥꯎꯕꯗꯤ꯫ ꯑꯗꯣ ꯑꯗꯣꯝꯒꯤ ꯌꯨꯝ ꯄꯥꯟꯕꯤꯔꯕ꯭ꯔꯣ? ꯄꯥꯟꯖꯔꯦ, ꯁꯥꯔ꯫ ꯑꯗꯣꯝꯒꯤ ꯂꯣꯏꯅꯕꯤꯗꯤ ꯃꯩꯔꯥ ꯄꯥꯏꯕꯤ ꯌꯥꯎꯕꯤꯕ꯭ꯔꯣ? ꯃꯩꯔꯥ ꯄꯥꯏꯕꯤꯁꯨ ꯌꯥꯎꯗꯦ, ꯁꯥꯔ꯫ ꯃꯥ ꯑꯗꯨ ꯑꯣꯏꯔꯗꯤ ꯑꯗꯣꯝꯒꯤ ꯏꯃꯨꯡꯗ ꯑꯗꯣꯝꯁꯨ ꯀ꯭ꯂꯕ ꯌꯥꯎꯗ꯭ꯔꯦ, ꯑꯗꯣꯝꯒꯤ ꯃꯩꯔꯥ ꯄꯥꯏꯕꯤꯁꯨ, ꯑꯗꯣꯝꯒꯤ ꯏꯃꯨꯡꯗ ꯃꯩꯔꯥ ꯄꯥꯏꯕꯤꯁꯨ ꯌꯥꯎꯗ꯭ꯔꯦ꯫ ꯑꯗꯣ ꯃꯩꯔꯥ ꯄꯥꯏꯕꯤ ꯇꯧꯅꯕ ꯃꯤꯁꯦ ꯁꯔꯀꯥꯔꯅ ꯈꯜꯂꯒꯗꯤ ꯂꯩꯕꯗꯤ ꯅꯠꯇꯦ꯫ ꯑꯗꯣ ꯃꯩꯔꯥ ꯄꯥꯏꯕꯤꯗ ꯑꯩꯈꯣꯏꯅ ꯇꯥꯏꯁꯟꯕ, ꯀ꯭ꯂꯕꯇ ꯑꯩꯈꯣꯏꯅ ꯇꯥꯏꯁꯟꯕꯁꯦ, ꯃꯁꯤꯒꯤ ꯃꯍꯨꯠꯇ ꯑꯩꯅ ꯍꯥꯏꯖꯩꯅ, ꯏꯅꯥꯎꯁꯨ ꯊꯣꯛꯄꯤꯔꯛꯑꯒ ꯀ꯭ꯂꯕ ꯌꯥꯎꯕꯤꯌꯣ, ꯊꯕꯛ ꯆꯠꯂꯒꯁꯨ, ꯊꯕꯛ ꯆꯠꯄ ꯀꯩꯁꯨ ꯀꯥꯏꯗꯦ, ꯀ꯭ꯂꯕꯀꯤ ꯊꯧꯗꯥꯡꯗꯣ ꯑꯗꯨꯝ ꯂꯧꯕꯤꯕ꯫ ꯑꯗꯣꯝꯒꯤ ꯂꯣꯏꯅꯕꯤꯁꯨ ꯃꯩꯔꯥ ꯄꯥꯏꯕꯤ ꯌꯥꯎꯗ ꯌꯥꯔꯣꯏꯕ꯫ ꯍꯥꯏꯗꯤ ꯃꯩꯔꯥ ꯄꯥꯏꯕꯤ ꯇꯧꯅꯕ ꯅꯨꯄꯤ ꯒ꯭ꯔꯨꯞ ꯑꯃ ꯂꯩꯇꯦ, ꯀ꯭ꯂꯕ ꯇꯧꯅꯕ ꯂꯩꯇꯦꯕ꯫ ꯃꯁꯤ ꯀ꯭ꯂꯕꯅ ꯇꯧꯕꯤꯔꯒ, ꯃꯩꯔꯥ ꯄꯥꯏꯕꯤꯅ ꯇꯧꯕꯤꯔꯒ, ꯁꯔꯀꯥꯔ ꯉꯥꯏꯗꯕꯤꯗꯅ ꯐꯖꯕ ꯂꯣꯟ ꯑꯃꯗꯤ ꯏꯅꯥꯎꯅꯗꯤ ꯍꯥꯏꯕꯤꯌꯦꯕ꯫ ꯑꯗꯣ ꯏꯅꯥꯎꯁꯨ ꯀ꯭ꯂꯕ ꯌꯥꯎꯗꯦ, ꯑꯗꯣꯝꯒꯤ ꯂꯣꯏꯅꯕꯤꯁꯨ ꯀ꯭ꯂꯕ, ꯃꯩꯔꯥ ꯄꯥꯏꯕꯤ ꯌꯥꯎꯗꯦ꯫ ꯑꯗꯨ ꯑꯣꯏꯔꯒꯗꯤ ꯊꯪꯅꯔꯤꯕ ꯌꯨꯝꯗꯨꯁꯨ ꯃꯣꯏꯁꯨ ꯀ꯭ꯂꯕ ꯌꯥꯎꯔꯣꯏ, ꯃꯩꯔꯥ ꯄꯥꯏꯕꯤ ꯌꯥꯎꯔꯣꯏ, ꯃꯊꯪ ꯊꯪꯅꯔꯤꯕꯗꯨꯁꯨ ꯀ꯭ꯂꯕ ꯌꯥꯎꯔꯣꯏ, ꯃꯩꯔꯥ ꯄꯥꯏꯕꯤ ꯌꯥꯎꯔꯣꯏ꯫ ꯑꯗꯨ ꯑꯣꯏꯔꯗꯤ ꯁꯨꯝ ꯌꯥꯎꯗ ꯇꯥꯔꯒꯗꯤ ꯉꯁꯥꯏꯒꯤ ꯏꯅꯥꯎꯅ ꯍꯥꯏꯕꯤꯔꯤꯕ ꯋꯥꯁꯤ ꯑꯗꯨꯝ ꯑꯔꯦꯝꯕ ꯇꯥꯅꯦꯕ꯫ ꯑꯗꯨꯅ ꯀꯔꯤ ꯇꯧꯒꯗꯒꯦ? ꯑꯩꯈꯣꯏ ꯊꯕꯛ ꯑꯃ ꯆꯦꯟꯖ ꯇꯧꯅ ꯍꯣꯠꯅꯕꯗꯅꯦ, ꯑꯩꯗꯒꯤ ꯍꯥꯟꯅ ꯍꯧꯗꯕ ꯁꯨꯡꯌꯥ ꯌꯥꯔꯣꯏꯕ꯫ ꯑꯗꯨꯅ ꯏꯅꯥꯎꯒꯤ ꯋꯥꯈꯜꯗꯣ ꯑꯩꯅ ꯀꯛꯊꯠꯆꯕꯩ ꯋꯥ ꯅꯠꯇꯦꯀꯣ꯫ ꯀ꯭ꯂꯕ ꯇꯧꯅꯕ ꯃꯤ ꯒ꯭ꯔꯨꯞ ꯑꯃ ꯂꯩꯇꯦ, ꯃꯩꯔꯥ ꯄꯥꯏꯕꯤ ꯇꯧꯅꯕ ꯒ꯭ꯔꯨꯞ ꯂꯩꯇꯦ, ꯃꯣꯏ ꯇꯣꯂꯣꯞ ꯆꯥꯕ ꯅꯠꯇꯦ꯫ ꯑꯗꯨ ꯑꯣꯏꯔꯒꯗꯤ ꯏꯅꯥꯎꯅ ꯍꯥꯏꯕꯤꯔꯤꯕ ꯋꯥꯈꯜꯗꯣ ꯌꯥꯝ ꯐꯖꯩ, ꯌꯥꯝꯅ ꯆꯨꯝꯃꯤ꯫ ꯁꯔꯀꯥꯔ ꯈꯛ ꯉꯥꯏꯗꯧ ꯅꯠꯇꯦ, ꯑꯩꯈꯣꯏ ꯌꯥꯎꯁꯟꯒꯗꯕꯅꯤ ꯍꯥꯏꯕꯅꯤ꯫ ꯑꯗꯨ ꯑꯣꯏꯔꯒꯗꯤ ꯑꯩꯈꯣꯏ ꯍꯥꯏꯕꯁꯤꯗ ꯑꯩ ꯏꯁꯥꯗꯤ ꯌꯥꯎꯗ꯭ꯔꯗꯤ ꯑꯃꯨꯛ ꯌꯥꯔꯣꯏꯕ꯫ ꯑꯗꯨꯅ ꯑꯩꯗꯒꯤ ꯍꯧꯗꯧꯅꯤ ꯍꯥꯏꯇꯥꯔꯦ꯫ ꯂꯩꯀꯥꯏꯁꯤꯗ ꯌꯨ ꯊꯛꯑꯒꯨꯝꯁꯤ ꯍꯥꯏꯔꯒꯗꯤ ꯌꯨ ꯊꯛꯄꯗꯣ ꯑꯩ ꯍꯥꯟꯅ ꯇꯣꯛꯀꯗꯧꯅꯦꯕ꯫ ꯅꯤꯁꯥ ꯆꯥꯔꯒꯨꯝꯁꯤ ꯑꯩ ꯍꯥꯟꯅ ꯆꯥꯔꯣꯏꯗꯧꯅꯦꯕ꯫ ꯑꯐꯕ ꯊꯕꯛ ꯇꯧꯁꯤ ꯍꯥꯏꯔꯗꯤ ꯑꯩ ꯍꯥꯟꯅ ꯑꯐꯕ ꯊꯕꯛ ꯇꯧꯗꯧꯅꯤ꯫ ꯑꯗꯨꯅ ꯀ꯭ꯂꯕ ꯊꯤꯡꯁꯤ ꯁꯨꯃꯥꯏꯅ ꯇꯧꯁꯤ ꯍꯥꯏꯔꯒꯗꯤ ꯑꯩ ꯋꯥꯈꯜꯗꯀꯣ, ꯀ꯭ꯂꯕ ꯑꯃꯗꯤ ꯃꯩꯔꯥ ꯄꯥꯏꯕꯤꯗꯨ ꯑꯗꯣꯝꯁꯨ ꯌꯥꯎꯁꯟꯕꯤꯌꯨ, ꯑꯗꯣꯝꯒꯤ ꯅꯨꯄꯤꯁꯨ ꯌꯥꯎꯍꯟꯕꯤꯌꯨ꯫ ꯑꯁꯤꯅꯤꯀꯣ ꯑꯩꯅ ꯍꯥꯏꯖꯔꯤꯁꯦ꯫ ꯊꯥꯒꯠꯆꯔꯤ꯫ ꯑꯗꯨꯒ ꯋꯥꯔ ꯑꯣꯟ ꯗ꯭ꯔꯒ, ꯁꯔꯀꯥꯔꯅ ꯑꯗꯨ ꯇꯧꯕ, ꯑꯗꯥ ꯇꯧꯕ, ꯁꯔꯀꯥꯔ ꯐꯔꯦ, ꯑꯗꯨ ꯇꯧꯔꯦ, ꯁꯔꯀꯥꯔ ꯑꯗꯨ, ꯑꯗꯨ, ꯑꯗꯨ ꯑꯩꯈꯣꯏ ꯃꯌꯥꯝ ꯉꯥꯡꯉꯤ꯫ ꯕꯠ ꯑꯁꯦꯡꯕ ꯄꯦꯅꯥꯜꯇꯤ ꯄꯤꯅꯅꯕꯒꯤꯗꯃꯛꯇ ꯂꯦꯖꯤꯁꯂꯦꯆꯔꯅ ꯑꯦꯛ ꯑꯃ ꯁꯦꯝꯗꯕ ꯁꯨꯡꯌꯥ ꯌꯥꯔꯣꯏ꯫ ꯍꯧꯖꯤꯛ ꯉꯔꯥꯡ ꯅꯍꯥꯟꯁꯨ ꯄꯤꯕꯗꯤ ꯍꯧꯔꯦ ꯈꯔ ꯈꯔ꯫ ꯍꯜꯂꯣ꯫ Hello, sir. ꯃꯤꯡꯒ ꯂꯩꯐꯝꯒ ꯇꯥꯛꯄꯤꯁꯤ꯫ ꯑꯩ ꯇꯧꯖꯔꯛꯏꯁꯦ ꯀꯣꯡꯄꯥꯟꯗꯒꯤ ꯕꯒꯕꯇꯤꯅꯦꯕ, ꯁꯥꯔ꯫ ꯇꯥꯛꯄꯤꯌꯨ, ꯀꯔꯤ ꯍꯥꯏꯕꯤꯅꯤꯡꯉꯤ? ꯁꯤꯁꯤ ꯑꯣꯖꯥꯒꯤ ꯅꯨꯃꯤꯠꯁꯤꯗ ꯑꯩꯅ ꯑꯣꯖꯥ ꯃꯌꯥꯝꯕꯨ ꯀꯣꯛ ꯅꯣꯟꯅ ꯈꯨꯔꯨꯝꯖꯔꯤ, ꯁꯥꯔ꯫ ꯑꯩꯅ ꯉꯁꯤ ꯑꯣꯖꯥꯒꯤ ꯅꯨꯃꯤꯠꯁꯤꯗ ꯑꯩꯈꯣꯏ ꯅꯨꯄꯤꯈꯩꯗ ꯄꯥꯎꯖꯦꯜ ꯑꯝꯇꯪ ꯄꯤꯅꯤꯡꯕ, ꯁꯥꯔ꯫ ꯑꯩꯈꯣꯏꯁꯦ ꯑꯉꯥꯡ ꯑꯃ ꯁꯦꯝꯕꯗꯤ ꯂꯩꯕꯥꯛ ꯑꯃ ꯁꯦꯝꯕꯅꯤ ꯍꯥꯏꯅꯩ, ꯁꯥꯔ꯫ ꯑꯉꯥꯡ ꯑꯃ ꯁꯦꯝꯕꯗ ꯃꯃꯥ ꯃꯄꯥꯅ ꯑꯍꯥꯟꯕ ꯊꯧꯗꯥꯡ ꯂꯧꯔꯕꯁꯨ, ꯃꯥꯒꯤ ꯁ꯭ꯀꯨꯜ ꯀꯣꯂꯦꯖ ꯑꯃꯁꯨꯡ ꯄꯨꯟꯁꯤꯒꯤ ꯁꯤꯟꯐꯝ ꯑꯃꯗ ꯃꯥꯏ ꯄꯥꯛꯅ ꯁꯤꯟꯐꯝꯗꯨꯗ ꯃꯥꯏ ꯄꯥꯛꯅ ꯁꯤꯟꯕꯤꯕꯗꯤ ꯑꯣꯖꯥꯗ ꯊꯝꯖꯒꯦ ꯁꯥꯔ꯫ ꯑꯗꯨꯅ ꯑꯣꯖꯥꯁꯤꯡꯕꯨ ꯄꯨꯟꯁꯤꯒꯤ ꯀꯥꯎꯖꯔꯣꯏ꯫ ꯑꯣꯖꯥꯁꯤꯡꯕꯨ ꯅꯨꯡꯁꯤꯅ ꯆꯥꯟꯅ ꯂꯣꯏꯅꯁꯤ, ꯊꯛꯁꯤ ꯈꯥꯁꯤ ꯅꯥꯏꯍꯟꯁꯦꯅ ꯏꯆꯥꯁꯤꯡꯗ ꯄꯥꯎꯇꯥꯛ ꯄꯤꯃꯤꯟꯅꯁꯤ, ꯃꯃꯥ ꯃꯄꯥ ꯑꯣꯏꯕ ꯑꯩꯈꯣꯏꯅ ꯁꯥꯔ꯫ ꯑꯗꯨꯒ ꯑꯣꯖꯥ, ꯅꯨꯄꯤꯁꯤꯡꯗ ꯑꯩꯅ ꯑꯍꯥꯟꯕꯃꯛꯇ ꯍꯥꯏꯖꯅꯤꯡꯕꯗꯤ, ꯑꯩꯈꯣꯏꯅ ꯅꯨꯄꯤ ꯈꯛꯇꯅ ꯍꯦꯟꯕꯗꯧꯅ ꯇꯧꯏ ꯀ꯭ꯋꯥ ꯆꯥꯕꯁꯦ꯫ ꯑꯗꯨꯅ ꯑꯩꯈꯣꯏꯁꯦ ꯑꯗꯨꯅ ꯑꯉꯥꯡ ꯑꯃ ꯄꯣꯛꯄ ꯃꯇꯝꯗ ꯑꯗꯨꯛꯀꯤ ꯃꯇꯤꯛ ꯅꯨꯡꯁꯤꯖꯩ ꯑꯩꯈꯣꯏꯅ ꯑꯉꯥꯡꯁꯦ꯫ ꯑꯗꯨꯅ ꯑꯩꯈꯣꯏꯅ ꯏꯆꯥ ꯏꯁꯨꯗꯨ ꯄꯣꯛꯄ ꯃꯇꯝꯗ ꯅꯨꯡꯁꯤꯅ ꯆꯦꯠꯅ ꯆꯥꯅ, ꯆꯦꯠꯅ ꯆꯥꯅ ꯀꯣꯟꯖꯗꯨꯅ ꯅꯨꯡꯁꯤꯅ ꯆꯨꯞꯄꯤ꯫ ꯑꯗꯨ ꯃꯇꯝꯗꯨꯗ ꯃꯈꯣꯏ ꯀ꯭ꯋꯥ ꯆꯥꯕ ꯃꯤ ꯑꯗꯨꯝ ꯌꯥꯎꯔꯝꯒꯅꯤ꯫ ꯑꯗꯨꯅ ꯑꯩꯈꯣꯏꯅ ꯉꯁꯤ ꯑꯗꯨꯛꯀꯤ ꯃꯇꯤꯛ ꯅꯝꯊꯤ, ꯍꯩꯅꯖꯗꯦ ꯃꯣꯏꯒꯤ ꯇꯂꯞ ꯃꯅꯝ, ꯀ꯭ꯋꯥ ꯃꯅꯝꯁꯦ꯫ ꯑꯉꯥꯡꯗꯨꯅꯗꯤ ꯃꯔꯣꯟ ꯊꯣꯛꯆꯗꯕꯅꯤꯅ ꯑꯗꯨꯛꯀꯤ ꯃꯇꯤꯛ ꯍꯩꯅꯖꯔꯝꯃꯣꯏ ꯁꯥꯔ꯫ ꯑꯗꯨꯅ ꯃꯈꯣꯏꯕꯨ ꯉꯁꯤꯗꯒꯤ ꯍꯧꯅ ꯀ꯭ꯋꯥ ꯆꯥꯕ ꯇꯣꯛꯃꯤꯟꯅꯔꯁꯤ ꯍꯥꯏꯗꯨꯅ ꯅꯨꯄꯤꯁꯤꯡꯁꯤꯗ ꯄꯥꯎꯖꯦꯜ ꯑꯝꯇꯪ ꯄꯤꯖꯅꯤꯡꯉꯤ ꯁꯥꯔ꯫ ꯑꯩꯕꯨꯗꯤ ꯆꯥꯖꯗꯦ ꯁꯥꯔ, ꯑꯗꯨꯅ ꯉꯁꯤꯗꯒꯤ ꯀ꯭ꯋꯥ ꯆꯥꯕ ꯇꯣꯛꯑꯁꯤ ꯍꯥꯏꯅ ꯊꯝꯖꯒꯦ ꯁꯥꯔ꯫ ꯁꯤ ꯍꯥꯏꯔꯒ ꯊꯝꯖꯔꯒꯦ꯫ ꯅꯨꯄꯤꯒꯤ ꯅꯨꯃꯤꯠꯇꯤ ꯅꯠꯇꯦꯀꯣ ꯉꯁꯤꯗꯤ, ꯇꯤꯆꯔꯁ ꯗꯦꯅꯤꯀꯣ꯫ ꯑꯗꯨꯕꯨ ꯇꯤꯆꯔꯁ ꯗꯦꯒꯤ ꯅꯨꯃꯤꯠꯁꯤꯗꯅ ꯍꯥꯏꯕꯤꯕ, ꯑꯗꯣꯝꯅ ꯍꯥꯏꯕꯗ ꯅꯨꯄꯤꯒꯤ ꯅꯨꯃꯤꯠ ꯍꯥꯏꯕ ꯃꯥꯟꯕ ꯑꯃ ꯌꯥꯎꯏ꯫ Thank you so much, ꯊꯥꯒꯠꯆꯔꯤ꯫ ꯅꯨꯄꯤꯁꯤꯡꯒꯤ ꯊꯧꯗꯥꯡꯒꯤ ꯃꯇꯥꯡꯗ ꯏꯁꯥꯅ ꯂꯧꯍꯟꯅꯤꯡꯕ, ꯉꯁꯥꯏꯒꯤ ꯑꯩꯈꯣꯏ ꯁꯝꯕ꯭ꯔꯥꯝꯗꯒꯤ ꯍꯥꯏꯇꯥꯔꯦ, ꯑꯩꯒꯤꯗꯤ ꯈꯨꯟ ꯊꯪꯅꯔꯤꯕꯅꯤ, ꯑꯩꯒꯤ ꯏꯅꯥꯎꯗꯨꯅ ꯍꯥꯏꯔꯤꯗꯣ ꯋꯥꯈꯜꯂꯣꯟꯗꯣ, ꯃꯥꯏ ꯄꯨꯛꯅꯤꯡꯗ ꯐꯥꯎꯔꯛꯏꯗꯣ ꯌꯥꯝ ꯐꯖꯩꯌꯦꯕ꯫ ꯑꯩꯈꯣꯏ ꯊꯤꯡꯅꯕꯒꯤ ꯍꯣꯠꯅꯕꯗ ꯑꯩꯈꯣꯏ ꯁꯔꯀꯥꯔ ꯉꯥꯏꯔꯒꯨꯝꯁꯦ, ꯑꯩꯈꯣꯏ ꯄꯨꯟꯅ ꯆꯪꯁꯤꯟꯃꯤꯟꯅꯁꯤ ꯍꯥꯏꯁꯦ꯫ ꯁꯣꯝꯗꯁꯨ ꯑꯃꯨꯛ ꯀꯣꯂꯔ ꯑꯃꯅ ꯀ꯭ꯋꯥ ꯆꯥꯔꯒꯨꯝꯁꯤ, ꯅꯨꯄꯤꯒꯤ ꯅꯨꯃꯤꯠꯇ ꯅꯨꯄꯤ ꯊꯧꯗꯥꯡ ꯂꯧꯃꯤꯟꯅꯔꯁꯤꯅ ꯇꯥꯛꯄꯤꯕꯅꯤ꯫ ꯑꯩꯅ ꯍꯥꯏꯖꯕꯗꯣ, ꯁꯣ ꯅꯨꯄꯤ ꯍꯥꯏꯁꯤ ꯅꯨꯄꯤ ꯁꯦꯝꯃꯤ, ꯅꯨꯄꯤꯅ ꯌꯨ ꯁꯨꯡꯉꯤ, ꯅꯨꯄꯤꯅ ꯌꯨ ꯌꯣꯜꯂꯤ, ꯅꯨꯄꯤꯁꯨ ꯌꯨ ꯊꯛꯊꯔꯛꯏ ꯍꯧꯖꯤꯛꯀꯣ꯫ ꯑꯉꯛꯄꯅꯦꯕ, ꯃꯌꯥꯝꯅ ꯍꯦꯟꯅ ꯈꯪꯕꯤꯔꯦꯕ ꯂꯣꯏꯅꯃꯛ ꯃꯁꯤ ꯋꯥꯐꯝꯁꯦ꯫ ꯑꯗꯨꯅ ꯑꯃ ꯑꯣꯏꯔꯦ, ꯑꯃ ꯑꯣꯏꯔꯦ, ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯑꯩ ꯃꯩꯅꯣ ꯂꯩꯔꯛꯇꯒꯤ ꯃꯃꯥ ꯁꯛꯀꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯀꯩꯅꯣꯝꯇ ꯍꯪꯖꯒꯦ꯫ ꯑꯩꯈꯣꯏꯒꯤ ꯏꯕꯨꯡꯉꯣꯒꯤ ꯂꯤꯂꯥ ꯗꯦꯠ 11ꯗ ꯇꯧꯅꯤ ꯍꯥꯏꯕꯗꯣ, ꯑꯗꯣ ꯑꯦꯗꯚꯥꯟꯁ ꯕꯨꯛ ꯍꯥꯡꯒꯗ꯭ꯔꯥ ꯃꯥꯡꯑꯣꯏꯅꯅ? ꯑꯦꯗꯚꯥꯟꯁꯁꯦ ꯀꯩꯅꯣꯗꯅꯤ, ꯅꯨꯃꯤꯠ ꯅꯤꯅꯤ ꯋꯥꯠꯂꯤꯉꯩꯗ ꯑꯗꯨꯝ ꯑꯩꯈꯣꯏ ꯇꯤꯀꯦꯠ ꯀꯛꯄ ꯌꯥꯔꯦ ꯑꯗꯨꯝ꯫ ꯂꯨꯄꯥ 50, 50꯫ ꯇꯥꯡ 11ꯅꯤꯗꯅ, 9, 10, 11꯫ 9ꯗꯩ ꯑꯗꯨꯝ ꯅꯨꯃꯤꯠ ꯅꯤꯅꯤ ꯋꯥꯠꯂꯤꯉꯩꯗꯒꯤ ꯑꯗꯨꯝ ꯍꯌꯦꯡ ꯍꯪꯆꯤꯠꯀꯤꯁꯦ ꯂꯧꯕ ꯌꯥꯕꯅꯦ ꯑꯗꯨꯝ꯫ ꯑꯣ, ꯑꯗꯨꯝ ꯐꯥꯔꯁ ꯀꯝ ꯐꯥꯔꯁ ꯁꯥꯔꯚ ꯑꯣꯏꯔꯤꯗ ꯑꯗꯨꯒ ꯀꯃꯥꯏꯅ ꯇꯧꯔꯤꯅꯣ? ꯑꯗꯨꯃꯥꯏꯅ ꯑꯣꯏꯒꯗꯧꯔꯤꯅꯤ꯫ ꯑꯣ꯫ ꯑꯣ, ꯑꯗꯨ ꯀꯩꯒꯨꯝꯕ ꯋꯥꯔꯣꯜ ꯑꯝꯇꯒ ꯄꯨꯈꯠꯆꯒꯦ꯫ ꯍꯥꯏꯕꯤꯌꯨ꯫ ꯑꯩꯈꯣꯏꯒꯤ ꯀꯣꯂꯔꯁꯤꯡꯅ ꯐꯣꯟ ꯇꯧꯕꯤꯔꯛꯄ ꯃꯇꯝꯗ, ꯇꯥꯔꯤꯁꯦ ꯇꯥꯛꯆꯕꯩ ꯋꯥꯗꯤ ꯅꯠꯇꯦ, ꯁꯨꯝ ꯑꯩꯈꯣꯏꯅ ꯇꯥꯕꯗ ꯅꯨꯡꯉꯥꯏꯖꯗꯕ ꯍꯥꯏꯇꯥꯔꯦ꯫ ꯀꯩꯅꯣ, ꯑꯩꯈꯣꯏ ꯌꯨꯇꯨꯕ ꯊꯥꯔꯒ ꯐꯣꯟ ꯇꯧꯕꯁꯦ ꯑꯩꯈꯣꯏꯅ ꯇꯥꯕꯗ ꯌꯥꯝ ꯅꯨꯡꯉꯥꯏꯇꯦꯕ꯫ ꯍꯣꯏ, ꯍꯣꯏ, ꯗꯕꯜꯗꯣ, ꯑꯗꯒꯤ ꯈꯣꯟꯖꯦꯜꯗꯣ ꯁꯣꯝꯗ ꯈꯨꯝꯃꯛꯄꯗꯣ ꯌꯨꯇꯨꯕꯇ ꯇꯥꯔ ꯈꯨꯝ ꯂꯩꯔꯦ꯫ ꯑꯧ, ꯏꯕꯨꯡꯉꯣꯅꯁꯨ ꯌꯨꯇꯨꯕ ꯊꯥꯕꯤꯒꯅꯨ ꯍꯥꯏꯔꯒꯁꯨ ꯑꯗꯨꯝ ꯊꯥꯔꯒ ꯇꯧꯔꯛꯄꯅ ꯑꯩ ꯍꯣꯏ, ꯍꯣꯏ꯫ ꯈꯔ ꯑꯗꯨꯝ ꯌꯥꯎꯕ ꯍꯥꯏꯇꯥꯔꯦ꯫ ꯑꯗ ꯑꯩꯈꯣꯏꯅ ꯇꯥꯕꯗꯗꯤ ꯌꯥꯝ ꯅꯨꯡꯉꯥꯏꯇꯕ꯫ ꯃꯥꯅꯤ, ꯃꯥꯅꯤ, ꯃꯤ ꯃꯌꯥꯝ ꯇꯥꯕꯤꯕꯅꯤꯅ ꯊꯧꯔꯝꯁꯤ ꯇꯥꯕꯗ ꯅꯨꯡꯉꯥꯏꯇꯕ, ꯀꯗꯥꯏꯗ ꯐꯖꯕ ꯊꯤꯕ ꯍꯥꯏꯕꯁꯤꯗꯤ ꯑꯩꯅ ꯍꯩꯖꯗ꯭ꯔꯁꯨ ꯃꯤꯅ ꯁꯣꯏꯔꯤꯕ ꯖꯒꯥꯗꯨꯗꯤ ꯈꯪꯕ ꯇꯥꯏꯕꯪ ꯃꯤꯑꯣꯏꯕꯅꯤ꯫ ꯁꯣꯏꯗꯅ ꯂꯩꯕꯤꯔꯝꯒꯅꯤ, ꯎꯕꯤꯔꯝꯒꯅꯤ ꯑꯗꯨꯒꯨꯝꯕꯗꯣ꯫ ꯍꯣꯏ꯫ ꯌꯥꯔꯤꯈꯩꯗꯤ ꯀꯣꯂꯔꯁꯤꯡꯅ ꯐꯣꯟ ꯇꯧꯕꯤꯔꯛꯄ ꯃꯇꯝꯗ ꯌꯨꯇꯨꯕ ꯊꯥꯗꯅ ꯐꯖꯅ ꯑꯗꯨꯝ ꯇꯧꯕꯤꯔꯛꯑꯒ ꯃꯌꯥꯝ ꯇꯥꯖꯔꯤꯕ ꯑꯩꯈꯣꯏ ꯃꯌꯦꯛ ꯁꯦꯡꯅ ꯇꯥꯍꯟꯕꯗꯨ ꯃꯃꯥꯅ ꯄꯥꯝꯖꯕ ꯍꯥꯏꯇꯥꯔꯦ꯫ Thank you, thank you. ꯊꯥꯒꯠꯆꯔꯤ꯫ ꯌꯥꯝ ꯑꯗꯨꯒ ꯅꯨꯡꯉꯥꯏꯖꯩ꯫ ꯑꯃꯅ ꯑꯩꯈꯣꯏꯒꯤ ꯀꯩꯅꯣꯒꯤ, ꯏꯕꯨꯡꯉꯣꯒꯤ ꯀꯩꯅꯣꯗꯣ, ꯏꯕꯨꯡꯉꯣꯒꯤ ꯁꯩꯁꯛꯄ ꯁꯥꯒꯠꯄꯁꯤꯗ ꯃꯇꯦꯡ ꯄꯥꯡꯅꯅꯕ ꯈꯤꯇꯪ ꯑꯩꯅ ꯉꯝꯖꯕ ꯈꯤꯇꯪ ꯍꯥꯞꯆꯔꯛꯀꯦ ꯇꯧꯕꯅꯤ꯫ ꯑꯗꯨ ꯅꯍꯥꯟꯒꯤ ꯖꯤꯄꯦ ꯅꯝꯕꯔꯗꯨꯗ ꯑꯗꯨꯝ ꯍꯥꯞꯄꯛꯄ ꯌꯥꯏ? ꯍꯣꯏ, ꯍꯣꯏ꯫ ꯌꯥꯏꯌꯦ, ꯌꯥꯏꯌꯦ, ꯑꯗꯨꯝ ꯌꯥꯏ, ꯀꯔꯤꯝꯇ ꯀꯥꯏꯕ ꯂꯩꯇꯦ꯫ ꯑꯩ ꯅꯍꯥꯟꯁꯨ ꯑꯩꯈꯣꯏꯒꯤ ꯂꯩꯁꯅꯥꯝ ꯅꯣꯡꯊꯣꯝꯕ ꯂꯩꯀꯥꯏꯒꯤ ꯌꯣꯒꯥ ꯁꯦꯟꯇꯔꯒꯤ ꯀꯩꯅꯣꯁꯤꯡꯅ ꯑꯩꯈꯣꯏ ꯅꯨꯄꯤ ꯃꯔꯤ ꯃꯉꯥ ꯄꯨꯜꯂꯒꯅꯦ, ꯑꯜꯕꯔꯠꯀꯤꯗꯣ ꯈꯤꯇꯪ ꯑꯉꯝꯕ ꯈꯔ ꯍꯥꯞꯆꯈꯤꯕꯅꯤ꯫ ꯍꯣꯏ, ꯍꯣꯏ꯫ ꯑꯩꯈꯣꯏ ꯅꯨꯃꯤꯠ ꯈꯨꯗꯤꯡꯒꯤ ꯌꯣꯒꯥ ꯇꯧꯖꯕ꯫ ꯑꯩ ꯂꯥꯎꯊꯣꯛꯆꯈ꯭ꯔꯦ꯫ ꯌꯣꯒꯥ ꯀꯥꯡꯕꯨꯅ ꯁꯨꯃꯥꯏꯅ ꯉꯝꯖꯕ ꯃꯇꯦꯡ ꯄꯥꯡꯕꯤꯔꯛꯄ ꯍꯥꯏꯗꯅ꯫ ꯁꯣꯝꯗ ꯑꯃꯨꯛꯇꯪꯗꯤ ꯀꯣꯏꯔꯛꯀꯦꯅꯗꯤ ꯈꯜꯂꯤ꯫ ꯈꯟꯕꯗ ꯃꯉꯥꯏꯔꯦ, ꯇꯧꯕ ꯉꯝꯗꯦ꯫ ꯍꯣꯏ, ꯍꯣꯏ, ꯃꯇꯝꯅ ꯂꯥꯛꯄ ꯑꯣꯏꯔꯁꯅꯨ꯫ ꯑꯗꯣ ꯃꯤꯌꯥꯝꯒꯤꯗꯃꯛꯇꯅꯤ ꯑꯩꯈꯣꯏꯅ ꯍꯣꯠꯅꯖꯔꯤꯕ, ꯇꯧꯖꯔꯤꯕ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯍꯟꯅ ꯍꯟꯅ ꯊꯥꯒꯠꯆꯔꯤ꯫ ꯃꯊꯪꯒꯤ ꯀꯣꯂꯔ ꯑꯃꯅ ꯀꯔꯤ ꯍꯥꯏꯔꯤ ꯍꯥꯏꯕꯗꯨ, ꯃꯗꯨꯒꯤ ꯈꯨꯗꯣꯡꯆꯥꯕꯗꯨ ꯑꯃꯨꯛ ꯄꯤꯖꯔꯤ꯫ ꯑꯗꯨꯒ ꯃꯇꯦꯡ ꯄꯥꯡꯕꯤꯔꯛꯄ ꯗꯣꯅꯔꯁꯀꯤ ꯇꯤꯝꯗꯁꯨ꯫ ꯍꯟꯅ ꯍꯟꯅ ꯊꯥꯒꯠꯆꯔꯤ꯫ ꯍꯜꯂꯣ꯫ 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 ꯁꯥꯔ, ꯍꯧꯖꯤꯛꯀꯤ ꯑꯩ ꯇꯧꯖꯔꯤꯕ ꯑꯩꯁꯦ ꯋꯥꯡꯕꯟꯗꯒꯤ ꯄ꯭ꯔꯦꯃꯥꯁꯤꯅꯤ ꯀꯧꯖꯩꯕꯀꯣ꯫ ꯂꯤꯂꯥꯗꯣ, ꯁꯥꯔꯒꯤ ꯂꯤꯂꯥꯗꯣ ꯃꯐꯝꯁꯦ ꯃꯐꯝꯁꯦ ꯏꯕꯣꯌꯥꯏꯃ ꯁꯨꯃꯥꯡ ꯂꯤꯂꯥ ꯁꯪꯂꯦꯟ, ꯄꯦꯂꯦꯁ ꯀꯝꯄꯥꯎꯟ, ꯏꯝꯐꯥꯜ꯫ ꯑꯣ꯫ ꯍꯠꯇꯥ ꯀꯥꯡꯖꯩꯕꯨꯡ ꯀꯩꯅꯣ ꯂꯩꯕꯗꯣ, ꯑꯗꯨꯏ ꯃꯅꯤꯡꯗ꯫ ꯑꯣ꯫ ꯍꯣꯏ, ꯑꯗꯨ ꯈꯪꯅꯤꯡꯗꯅ ꯍꯪꯕꯅꯤ, ꯏꯃꯥ ꯈꯔꯅ ꯍꯪꯕꯤꯌꯣꯅꯅꯦ꯫ ꯍꯣꯏ, ꯍꯣꯏ, ꯇꯥꯡ 11꯫ ꯄꯨꯡ ꯀꯌꯥꯗ ꯍꯧꯕꯤꯗꯣꯏꯅꯣ, ꯁꯥꯔ? ꯇꯥꯡ 11 ꯅꯨꯡꯊꯤꯜ ꯄꯨꯡ 2, ꯑꯗꯨꯅ ꯄꯨꯡ 1ꯒꯤ ꯃꯥꯡꯑꯣꯏꯅꯅ ꯊꯨꯡꯍꯧꯗ꯭ꯔꯗꯤ ꯐꯪꯉꯣꯏꯗꯣꯏꯅꯤ꯫ ꯈꯨꯗꯣꯡ ꯆꯥꯗꯕꯁꯦꯀꯣ꯫ ꯑꯗꯨꯝ ꯂꯥꯛꯀꯗꯣꯏꯅꯤ, ꯑꯗꯨꯅ ꯁꯣꯏꯗꯅ ꯂꯥꯛꯄꯤꯌꯨ꯫ ꯊꯥꯒꯠꯆꯔꯤ꯫ MD ꯑꯆꯧꯕ, ꯕꯨꯌꯥꯃꯌꯨꯝ, ꯐꯥꯗꯔ ꯑꯣꯐ, ꯐꯥꯗꯔ ꯅꯠꯇꯦ, ꯐꯥꯗꯔ ꯂꯦꯠ MD ꯖꯂꯥꯂꯨꯗꯤꯟ, ꯑꯣꯒꯁꯀꯤ ꯇꯥꯡ 12ꯗꯒꯤ ꯊꯣꯛꯈꯤꯕꯗꯒꯤ ꯉꯁꯤ ꯐꯥꯎꯕ ꯊꯤꯕ ꯈꯪꯗ꯭ꯔꯤ ꯍꯥꯏꯗꯅ MD ꯑꯆꯧꯕ ꯕꯨꯌꯥꯃꯌꯨꯝ, ꯂꯩꯈꯤꯗ꯭ꯔꯕ ꯄꯣꯛꯄ MD ꯖꯂꯥꯂꯨꯗꯤꯟ ꯍꯥꯏꯕ ꯃꯤꯑꯣꯏ ꯑꯁꯤ ꯍꯧꯖꯤꯛ ꯐꯥꯎꯕ ꯊꯤꯕ ꯈꯪꯗꯦ꯫ ꯑꯗꯨꯅ ꯀ꯭ꯋꯥꯛꯇꯥꯗꯗꯤ ꯉꯁꯤ ꯑꯌꯨꯛꯀꯤ ꯃꯌꯥꯝꯅ ꯈꯪꯕꯤꯔꯦꯀꯣ, ꯏꯔꯥꯡ ꯊꯣꯛꯈ꯭ꯔꯦꯕ꯫ ꯄꯨꯂꯤꯁꯅ ꯍꯧꯖꯤꯛ ꯐꯥꯎꯕ ꯀꯔꯤꯝꯇ ꯂꯧꯈꯠꯄꯤꯗꯦꯅ ꯍꯥꯏꯕꯒꯤ ꯃꯌꯥꯝꯒꯤ ꯑꯦꯂꯤꯒꯦꯁꯟ ꯍꯥꯏꯒꯗ꯭ꯔꯥ, ꯃꯌꯥꯝꯅ ꯌꯥꯅꯤꯡꯗꯕ ꯇꯧꯔꯛꯄꯗꯒꯤ ꯄꯨꯂꯤꯁꯀ ꯆꯥꯎꯅ ꯃꯨꯛꯅꯕꯗꯒꯤ ꯄꯨꯂꯤꯁꯀ ꯈꯨꯠ ꯊꯣꯛꯅꯕꯒꯤ ꯇꯣꯉꯥꯟ ꯇꯣꯉꯥꯟꯕ ꯚꯤꯗꯤꯑꯣ, ꯄꯥꯎꯆꯦꯁꯤꯡ, ꯑꯇꯩ ꯑꯇꯩ ꯉꯥꯛꯄꯤꯒꯅꯤ, ꯏ ꯄꯥꯎꯁꯤꯡꯗ, ꯑꯗꯨꯒ ꯁꯣꯁꯤꯌꯦꯜ ꯃꯦꯗꯤꯌꯥꯗ ꯌꯥꯝꯅ ꯎꯕ ꯐꯪꯉꯦ ꯍꯥꯏꯇꯥꯔꯦ꯫ ꯊꯥꯒꯠꯆꯔꯤ꯫ ꯑꯗꯨꯒ ꯗꯣꯅꯔꯁ ꯇꯤꯝꯗꯒꯤꯁꯨ ꯃꯇꯦꯡ ꯄꯥꯡꯕꯤꯔꯛꯈꯤꯕ ꯗꯥꯏꯃꯟꯒꯤ, ꯑꯩꯈꯣꯏꯒꯤ ꯂꯩꯖꯔꯤꯕꯒꯤ ꯗꯥꯏꯃꯟ TVꯒꯤ ꯍꯥꯏꯇꯥꯔꯦ, ꯁ꯭ꯇꯨꯗꯤꯑꯣꯒꯤ ꯁꯦꯠꯑꯞ ꯇꯧꯕꯗ ꯃꯇꯦꯡ ꯄꯥꯡꯕꯤꯔꯛꯄ ꯈꯔ ꯃꯃꯤꯡꯁꯨ ꯍꯣꯔꯦꯟ ꯂꯥꯎꯊꯣꯛꯆꯒꯗꯕꯅꯤ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯁꯤ꯫ ꯍꯩꯔꯣꯛꯇꯒꯤ ꯑꯔꯨꯟꯕꯂꯥ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ, ꯀꯩꯅꯣꯝꯇ ꯄꯨꯛꯅꯤꯡꯒꯤ ꯀꯩꯅꯣꯝꯇ ꯐꯣꯡꯗꯣꯛꯆꯒꯦꯅ꯫ ꯍꯥꯏꯕꯤꯌꯨ, ꯍꯥꯏꯕꯤꯌꯨ꯫ ꯁꯥꯔ, ꯑꯩꯈꯣꯏ ꯑꯁ꯭ꯋꯥꯏꯁꯦ ꯁꯨꯝ ꯄꯣꯠ ꯈꯔ ꯈꯔ ꯁꯨꯝ ꯄꯣꯠ ꯍꯨꯔꯥꯟꯕ ꯈꯣꯠꯄ ꯀꯩꯀꯩꯗꯣ ꯈꯔ ꯇꯧꯋꯦꯕꯀꯣ꯫ ꯑꯗꯨꯕꯨ ꯁꯨꯝ ꯑꯩꯈꯣꯏꯒꯤ, ꯀꯔꯤ, ꯅꯤꯁꯥ ꯆꯥꯕ ꯃꯤꯅ ꯑꯣꯏꯔꯤꯕ꯭ꯔꯥ, ꯆꯥꯗꯕ ꯃꯤꯅ ꯑꯣꯏꯔꯤꯕ꯭ꯔꯥꯗꯤ ꯈꯪꯗ꯭ꯔꯦꯕꯀꯣ꯫ ꯑꯗꯣ ꯑꯗꯨꯝ ꯃꯆꯥ ꯃꯁꯨꯕꯨꯗꯤ ꯑꯣꯏꯕ, ꯉꯥꯅꯨ ꯌꯦꯟꯒꯨꯝꯕ, ꯑꯗꯒꯤ ꯑꯗꯨ ꯇꯣꯛꯊꯣꯛꯑꯒ ꯑꯗꯨ ꯁꯨꯝ ꯍꯨꯕ ꯂꯣꯏꯔ ꯃꯇꯨꯡꯗ ꯀꯥꯎꯔꯦ ꯀꯥꯟꯁꯤꯗ ꯈꯨꯅꯨ ꯑꯃ ꯍꯨꯔꯛꯑꯦꯕꯀꯣ꯫ ꯈꯨꯅꯨ ꯅꯤꯄꯥꯟꯃꯨꯛ ꯍꯨꯈ꯭ꯔꯦꯕ ꯉꯔꯥꯡꯁꯦ꯫ ꯑꯗꯨꯏ ꯁꯨꯝ ꯊꯋꯥꯏ ꯁꯨꯝ ꯅꯨꯡꯉꯥꯏꯇꯕ, ꯑꯗꯒꯤ ꯁꯨꯝ ꯎꯆꯦꯛꯇ ꯇꯌꯥꯏ ꯇꯥ ꯑꯣꯏꯔꯒꯗꯤ ꯁꯨꯝ ꯐꯥꯒꯠꯄ ꯉꯝꯒꯅꯤ ꯈꯣꯠꯀꯅꯤ ꯁꯨꯝ ꯈꯜꯂꯦꯕꯀꯣ꯫ ꯑꯗꯣ ꯑꯩꯈꯣꯏꯒꯤ ꯑꯃ ꯗꯗꯥ ꯑꯃꯗꯤ ꯂꯩꯌꯦꯕ, ꯃꯥꯁꯦ ꯁꯨꯝ ꯄꯨꯂꯤꯁꯇꯤ ꯑꯣꯏꯔꯒ ꯃꯥꯅ ꯍꯦꯛ ꯁꯨꯇꯤ ꯇꯔꯟ ꯇꯥꯔꯛꯄꯁꯦ, ꯌꯨꯝꯗ ꯍꯦꯛ ꯂꯥꯛꯄꯁꯦ ꯁꯨꯝ ꯄꯣꯠꯁꯦ ꯁꯨꯝ ꯃꯥꯡꯕꯒꯤ ꯇꯔꯟꯁꯦ ꯁꯨꯝ ꯑꯣꯏꯌꯦꯕꯀꯣ꯫ ꯃꯥ ꯂꯥꯛꯄꯒ, ꯃꯥ ꯂꯥꯛꯄꯒ ꯃꯥꯡꯕ? ꯃꯥ ꯂꯥꯛꯄ ꯍꯥꯏꯗꯤ ꯃꯥꯏ ꯇꯔꯟꯁꯦ ꯑꯩꯈꯣꯏ ꯄꯣꯠ ꯍꯨꯔꯥꯜꯂꯤꯁꯤꯁꯨ ꯅꯨꯡꯇꯤꯒꯤ ꯍꯨꯔꯥꯟꯕꯕꯨꯗꯤ ꯅꯠꯇꯦꯕ꯫ ꯑꯃꯨꯛ ꯍꯨꯈ꯭ꯔꯅꯤ, ꯍꯨꯈ꯭ꯔꯒ ꯊꯥ ꯃꯈꯥꯏꯃꯨꯛ, ꯊꯥ ꯑꯃꯃꯨꯛ ꯂꯩꯔꯀꯥꯟꯗ ꯀꯥꯎꯔꯀꯥꯟꯗ ꯑꯃꯨꯛ ꯍꯨꯕꯤ꯫ ꯁꯨꯃꯥꯏꯅ ꯇꯧꯕꯤ ꯇꯧꯋꯦꯕꯀꯣ꯫ ꯑꯗꯨꯅ ꯃꯥꯅ ꯍꯦꯛ ꯑꯣꯐ ꯇꯔꯟ, ꯁꯨꯇꯤ ꯂꯩꯕꯩ ꯇꯔꯟꯁꯦ ꯁꯨꯝ ꯍꯨꯕꯩ ꯇꯔꯟꯁꯦ ꯁꯨꯝ ꯇꯥꯏꯌꯦꯕꯀꯣ꯫ ꯑꯗ ꯑꯩꯈꯣꯏ ꯃꯌꯥꯝꯅ ꯉꯥꯡꯕ ꯍꯥꯏꯇꯥꯔꯦ꯫ ꯇꯌꯥꯏ ꯇꯌꯥꯏꯕꯨꯗꯤ ꯀꯧꯕ꯫ ꯎꯆꯦꯛꯇ ꯇꯌꯥꯏꯗꯤ ꯄꯣꯠ ꯍꯨꯔꯥꯜꯂꯁꯨ ꯁꯨꯝ ꯐꯥ ꯉꯝꯃꯦ, ꯑꯩꯈꯣꯏ ꯇꯌꯥꯏꯗꯤ ꯐꯥ ꯉꯝꯗꯦ ꯀꯥꯏꯅ ꯃꯥꯅ ꯅꯣꯛꯑꯦꯕꯀꯣ꯫ ꯑꯗꯨ ꯁꯨꯝ ꯅꯨꯡꯉꯥꯏꯇꯕ ꯍꯥꯏꯇꯥꯔꯦ꯫ ꯁꯨꯝ ꯀꯩꯅꯣ ꯈꯥꯔꯒ ꯈꯣꯠꯂꯒꯕꯨꯗꯤ ꯂꯩꯇꯦꯕꯀꯣ, ꯁꯨꯝ ꯕꯍꯥ ꯑꯣꯏꯅꯕꯨꯗꯤ ꯂꯩꯕ꯫ ꯑꯗꯨ ꯁꯨꯝ ꯅꯨꯡꯉꯥꯏꯇꯕ ꯍꯥꯏꯇꯥꯔꯦ꯫ ꯏꯅꯛ ꯅꯛꯅꯔꯒ ꯅꯤꯄꯥꯟꯃꯛ ꯉꯔꯥꯡꯁꯦ ꯄꯨꯟꯅ ꯄꯨꯈ꯭ꯔꯦꯕ, ꯅꯤꯄꯥꯟꯃꯛꯁꯦ꯫ ꯑꯗꯨ ꯅꯨꯡꯉꯥꯏꯇꯗꯅ ꯁꯥꯔꯗ ꯁꯨꯝ ꯄꯨꯛꯅꯤꯡ ꯋꯥꯔꯣꯟꯗ ꯁꯨꯝ ꯐꯣꯡꯗꯣꯔꯛꯄꯅꯦ꯫ ꯈꯔ ꯑꯃꯨꯛ ꯂꯣꯏꯕꯤꯔꯣ, 5-10ꯃꯨꯛ ꯈꯔ ꯑꯃꯨꯛ ꯂꯣꯏꯁꯤꯟꯕꯤꯔꯣ, ꯑꯗꯨꯒ ꯑꯃꯨꯛ ꯈꯔ ꯑꯃꯨꯛ ꯊꯥꯗꯣꯛꯄꯤꯔꯣ, ꯑꯗꯨꯒ ꯌꯥꯝ ꯌꯥꯝ ꯊꯥꯗꯣꯛꯄꯤꯔꯨꯅꯨ꯫ ꯊꯧꯔꯤ ꯇꯤꯡꯉꯒ ꯊꯣꯡꯒꯥꯟꯗꯨꯗ ꯍꯨꯔꯥꯟꯕ ꯌꯥꯕ ꯃꯑꯣꯡꯗ ꯌꯥꯝ ꯂꯥꯏ ꯂꯥꯏꯅ ꯊꯝꯕꯤꯔꯣ꯫ ꯈꯔ ꯁꯦꯟꯅꯔꯣ ꯑꯗꯨꯝ꯫ ꯑꯅꯤꯔꯛꯇ ꯐꯥ ꯉꯝꯗ꯭ꯔꯁꯨ, ꯑꯍꯨꯝꯂꯛꯇ ꯐꯥ ꯉꯝꯗ꯭ꯔꯁꯨ, ꯃꯔꯤꯔꯛꯇ ꯐꯥ ꯉꯝꯗ꯭ꯔꯁꯨ, 10ꯔꯛꯇꯐꯥꯎꯗꯤ ꯐꯥꯅꯦꯅ ꯈꯜꯂꯦ꯫ ꯑꯗꯨ ꯐꯥꯔꯛꯄ ꯀꯥꯟꯗꯨꯗꯗꯤ ꯍꯥꯟꯅꯒꯤꯗꯣ ꯄꯨꯂꯞ ꯐꯨꯀꯠꯄꯤꯔꯣ ꯑꯗꯨꯝ꯫ ꯂꯩꯀꯥꯏꯗ ꯀꯔꯤ ꯀꯔꯤ ꯔꯤꯛꯁꯣ ꯃꯥꯡꯈꯤꯕꯐꯥꯎ ꯍꯧꯔꯒꯀꯣ, ꯂꯣꯏꯅ ꯐꯥꯒꯠꯄꯤꯕ ꯌꯥꯅꯦꯕ ꯑꯗꯨꯝ꯫ ꯍꯣꯏ, ꯍꯨꯔꯥꯟꯕ ꯍꯥꯏꯁꯤ ꯇꯁꯦꯡꯅ ꯇꯣꯉꯥꯟ ꯇꯣꯉꯥꯟꯕ ꯍꯧꯖꯤꯛ ꯅꯍꯥ ꯃꯌꯥꯝ ꯑꯃꯀꯣ, ꯆꯥꯕ ꯊꯛꯄ ꯀꯔꯤ ꯀꯔꯤ ꯇꯧꯁꯟꯕꯗꯒꯤ, ꯅꯥꯇꯩ ꯆꯥꯗꯕꯁꯤꯡ ꯀꯔꯤ ꯀꯔꯤ ꯇꯧꯕꯁꯨ ꯃꯌꯥꯝ ꯌꯥꯎꯏ꯫ ꯑꯦꯅꯤꯋꯦ, ꯑꯃ ꯑꯣꯏꯔꯦ, ꯑꯃ ꯑꯣꯏꯔꯦ꯫ ꯊꯝꯕꯤꯔꯛꯂꯤꯕ ꯋꯥꯐꯝ ꯊꯥꯒꯠꯆꯔꯤ꯫ ꯁꯨꯔꯦꯁ ꯃꯣꯏꯔꯥꯡꯊꯦꯝ, ꯗꯥꯏꯃꯟ ꯇꯤꯚꯤ ꯑꯣꯜꯂꯕꯅꯤꯅ ꯄꯨꯛꯅꯤꯡꯒꯤ ꯋꯥꯔꯣꯜꯗ ꯀꯣꯂꯔꯁꯤꯡꯒꯤ ꯚꯤꯗꯤꯑꯣ ꯊꯣꯛꯍꯟꯕ ꯌꯥꯔꯣꯏꯗ꯭ꯔꯅ ꯇꯥꯛꯄꯤꯔꯦ꯫ ꯁꯨꯔꯦꯁ, ꯌꯥꯝꯅ ꯂꯨꯕ ꯋꯥꯐꯝ ꯑꯃ ꯍꯥꯏꯕꯤꯔꯦ꯫ ꯑꯩꯈꯣꯏꯒꯤ ꯊꯧꯔꯝꯗ ꯋꯥꯠꯁꯑꯦꯞ ꯀꯣꯜ ꯍꯥꯏꯗꯅ ꯊꯧꯔꯝ ꯑꯃ ꯂꯩꯖꯒꯅꯤ, ꯑꯗꯨꯝ ꯑꯗꯨꯗ ꯊꯣꯛꯀꯅꯤ꯫ ꯑꯗꯨꯒ ꯐꯣꯟꯗꯨ ꯚꯤꯗꯤꯑꯣ ꯀꯣꯂꯤꯡ ꯌꯥꯗꯕ ꯐꯣꯟꯗꯨꯅ ꯐꯣꯟ ꯇꯧꯔꯛꯑꯒ ꯃꯤ ꯊꯣꯛꯍꯜꯂꯣ ꯍꯥꯏꯔꯒꯗꯤ, ꯀꯔꯤ ꯍꯥꯏꯇꯥꯔꯦ, ꯎꯇꯣꯡꯗ ꯂꯤꯠꯂꯣ ꯍꯥꯏꯕ ꯆꯞ ꯃꯥꯟꯅꯔꯅꯤ꯫ ꯎꯇꯣꯡ ꯃꯈꯨꯟꯗꯨꯗ ꯂꯤꯠꯂꯒ ꯆꯠꯂꯣꯅ ꯍꯥꯏꯔꯛꯄꯒ ꯍꯥꯏꯇꯥꯔꯦ꯫ ꯁꯨꯔꯦꯁ, ꯁꯣꯏꯗꯅ ꯊꯣꯛꯄ ꯌꯥꯅꯤ꯫ ꯑꯩꯈꯣꯏ ꯊꯧꯔꯝꯁꯤꯗꯁꯨ ꯖꯨꯝ ꯃꯤꯇꯤꯡ ꯍꯥꯏꯗꯅ ꯑꯩꯈꯣꯏ ꯇꯧꯖꯔꯝꯃꯤ, ꯍꯥꯟꯅ ꯈꯪꯕꯤꯔꯝꯒꯅꯤ꯫ ꯖꯨꯝ ꯃꯤꯇꯤꯡꯁꯤ ꯇꯧꯖꯔꯒ ꯖꯨꯝ ꯃꯤꯇꯤꯡꯁꯤꯗ ꯁꯤꯖꯤꯟꯅꯕ ꯍꯩꯇꯕꯅ ꯑꯌꯥꯝꯕ ꯑꯣꯏꯕ꯫ ꯑꯗꯨꯅ ꯑꯩꯈꯣꯏ ꯈꯔ ꯇꯧꯔꯝꯃꯒ ꯇꯣꯛꯈ꯭ꯔꯦ꯫ ꯖꯨꯝ ꯃꯤꯇꯤꯡꯁꯤ ꯀꯔꯝꯍꯥꯏꯅ ꯇꯧꯒꯗꯒꯦ ꯁꯤ ꯍꯩꯇꯕꯅ ꯑꯌꯥꯝꯕ ꯑꯣꯏꯕ꯫ ꯑꯗꯨꯅ ꯑꯩꯈꯣꯏ ꯃꯌꯥꯝꯗꯁꯨ ꯖꯨꯝꯁꯤ ꯀꯃꯥꯏꯅ ꯁꯤꯖꯤꯟꯅꯅꯤ ꯈꯣꯠꯅꯅꯤ, ꯀꯣꯔꯣꯅꯥ ꯃꯅꯨꯡꯗꯤ ꯖꯨꯝ ꯉꯥꯛꯇꯅꯤ ꯑꯩꯈꯣꯏꯅ ꯇꯧꯖꯈꯤꯕꯗꯣ꯫ ꯑꯗꯨꯅ ꯍꯧꯖꯤꯛꯁꯨ ꯑꯩꯈꯣꯏꯒꯤ ꯊꯧꯔꯝꯁꯤꯡꯗ ꯋꯥꯠꯁꯑꯦꯞ ꯀꯣꯜꯗ ꯏꯁꯩ ꯈꯟꯕ, ꯏꯁꯩ ꯁꯛꯅꯕ ꯊꯧꯔꯝ ꯇꯥꯛꯄꯤꯌꯨ꯫ ꯍꯧꯖꯤꯛꯁꯦ ꯂꯧꯕꯨꯛꯁꯤꯡꯁꯦ ꯏꯁꯤꯡ ꯐꯪꯗꯕꯒꯤ ꯄ꯭ꯔꯣꯕ꯭ꯂꯦꯝꯁꯦ ꯌꯥꯝ ꯂꯩꯅꯕꯁꯦ꯫ ꯑꯗꯣ ꯑꯩ ꯏꯁꯥꯃꯛ ꯃꯌꯥꯡ ꯏꯝꯐꯥꯜꯗꯒꯤ ꯑꯣꯏꯖꯔꯁꯨ, ꯑꯩꯁꯦ ꯄꯥꯡꯒꯩ ꯅꯦꯄꯥꯂꯤ ꯕꯁꯇꯤ ꯃꯅꯨꯡ ꯁ꯭ꯋꯥꯏꯁꯤꯗ ꯑꯩꯈꯣꯏꯒꯤ ꯂꯧ ꯃꯥꯔꯖꯤꯟꯒꯤ ꯂꯩꯔꯤꯕ ꯆꯤꯡꯒꯤ ꯍꯦꯛ ꯅꯥꯄꯣꯡꯒꯤ ꯁꯤꯗꯩꯁꯤꯗ ꯑꯩ ꯂꯧ ꯎꯖꯩ꯫ ꯎꯖꯕꯁꯦ ꯂꯧꯄꯨ ꯑꯃ, ꯊꯥꯡꯃꯩꯕꯟꯗꯒꯤ ꯂꯧꯄꯨ ꯑꯃꯒꯤ ꯂꯧ ꯎꯖꯕꯅꯦ꯫ ꯑꯗꯣ ꯃꯥꯅ ꯏꯁꯤꯡꯁꯦ ꯀꯩꯅꯣ ꯇꯧꯅꯅꯕꯅ, ꯏꯁꯤꯡ ꯏꯀꯪ ꯊꯣꯛꯂꯛꯑꯁꯨ ꯐꯅꯅꯕꯅ ꯑꯩꯈꯣꯏ ꯋꯦꯜ ꯄꯝ ꯑꯃ ꯍꯨꯠꯄꯤ ꯃꯥꯅ ꯂꯧꯕꯨꯛꯁꯤꯒꯤ ꯃꯌꯥꯁꯤꯗ꯫ ꯑꯗꯨꯒ ꯏꯁꯤꯡ ꯑꯗꯨꯝ ꯌꯥꯝ ꯃꯔꯥꯡ ꯀꯥꯏꯅ 24 ꯑꯋꯥꯔ ꯏꯁꯤꯡꯁꯦ ꯂꯧꯊꯣꯛꯄ ꯆꯤꯡꯊꯣꯛꯄ ꯑꯗꯨꯝ ꯇꯨꯂꯨ ꯑꯆꯧꯕ ꯑꯃ ꯊꯤꯜꯂꯒ ꯑꯗꯨꯝ ꯂꯧꯊꯣꯛꯄ ꯈꯣꯠꯇꯣꯛꯄ ꯌꯥꯏ꯫ ꯍꯥꯏꯔꯤꯕ ꯂꯧ ꯄꯔꯤ ꯑꯅꯤ ꯃꯥꯒꯤ ꯏꯁꯤꯡꯁꯦ ꯑꯝꯇ ꯋꯥꯠꯇ꯭ꯔꯦ꯫ ꯑꯗꯣ ꯃꯁꯤ ꯍꯨꯠꯄꯗ ꯂꯨꯄꯥ ꯂꯥꯈ 2.5ꯃꯨꯛꯇꯤ ꯐꯅ ꯆꯪꯉꯦ꯫ ꯑꯗꯣ ꯃꯥꯅ ꯁꯤꯁꯤꯃꯗꯤ ꯀꯝꯄꯜꯁꯔꯤ ꯗꯔꯀꯥꯔ ꯑꯣꯏꯕꯅꯤꯅ ꯍꯨꯠꯄꯤꯔꯦ, ꯌꯥꯝ ꯅꯨꯡꯉꯥꯏꯔꯦ꯫ ꯑꯗꯣ ꯃꯁꯤ ꯃꯤꯄꯨꯝ ꯈꯨꯗꯤꯡꯃꯛꯅꯗꯤ ꯂꯣꯏꯅꯃꯛ ꯍꯨꯠꯄꯗꯤ ꯉꯝꯗꯕꯅꯤꯅ ꯁꯔꯀꯥꯔꯒꯨꯝꯕ, ꯒꯚꯔꯟꯃꯦꯟꯒꯤ ꯃꯔꯤ ꯂꯩꯅꯕꯁꯤꯡꯅ ꯍꯧꯖꯤꯛꯇꯤ ꯍꯔ ꯘꯔ ꯃꯦ ꯖꯜ ꯍꯥꯏꯕꯁꯨ ꯁ꯭ꯀꯤꯝ ꯑꯃꯁꯨ ꯂꯩꯕꯅꯤꯅ, ꯑꯗꯣ ꯃꯁꯤ ꯑꯩꯈꯣꯏꯒꯤ ꯂꯧ ꯖꯒꯥ ꯖꯒꯥꯗꯨꯒꯤ ꯏꯁꯤꯡ ꯋꯥꯕ ꯖꯒꯥ ꯖꯒꯥꯗꯨꯒꯤ ꯌꯦꯡꯉꯒ ꯍꯨꯠꯄꯤꯔꯒꯗꯤ ꯑꯩꯈꯣꯏꯒꯤ ꯍꯥꯏꯔꯤꯕ ꯂꯧ ꯏꯁꯤꯡ ꯀꯪꯉꯤꯕꯁꯤꯡꯁꯤ ꯈꯔ ꯃꯈꯩꯗꯤ ꯇ꯭ꯌꯨꯕ ꯋꯦꯜꯁꯤ ꯃꯐꯝ ꯈꯨꯗꯤꯡꯃꯛꯇ ꯍꯨꯠꯄꯤꯔꯒꯗꯤ ꯄ꯭ꯔꯖꯥ ꯃꯌꯥꯝ, ꯂꯧꯃꯤ ꯃꯌꯥꯝꯅ ꯈꯨꯗꯣꯡ ꯆꯥꯗ꯭ꯔꯤꯕꯁꯤ ꯈꯨꯗꯣꯡ ꯆꯥꯒꯅꯤ ꯍꯥꯏꯕ ꯋꯥꯐꯝꯅꯤ ꯁꯤꯅꯥꯎꯅ ꯊꯝꯕꯤꯔꯤꯕ ꯋꯥꯐꯝꯁꯦ꯫ ꯄꯨꯂꯞ ꯁꯝꯖꯤꯟꯖꯔꯀꯥꯟꯗ, ꯑꯗꯨ ꯍꯧꯖꯤꯛꯁꯤ ꯑꯗꯣꯝꯒꯤꯗꯤ ꯈꯨꯗꯣꯡ ꯆꯥꯕ ꯐꯪꯉꯦꯅ ꯇꯥꯛꯄꯤꯔꯤꯕ꯭ꯔꯥ? ꯍꯣꯏ, ꯍꯧꯖꯤꯛ ꯑꯩꯁꯤꯗ ꯅꯠꯇꯅ ꯑꯩ ꯊꯪꯅꯕ ꯈꯔꯗꯁꯨ ꯊꯪꯅꯕ ꯈꯔꯗꯁꯨ ꯈꯨꯗꯣꯡ ꯆꯥꯕ ꯐꯪꯉꯦꯅ ꯇꯥꯛꯄꯤꯕꯅꯤ꯫ ꯌꯥꯝ ꯅꯨꯡꯉꯥꯏꯖꯩ ꯇꯥꯛꯄꯤꯕ꯫ ꯍꯣꯏ, ꯏꯆꯤꯜ ꯏꯅꯥꯎ, ꯁꯤꯅ ꯂꯣꯏꯔꯕ꯭ꯔꯣ? ꯑꯇꯩ ꯀꯔꯤ ꯀꯔꯤ ꯍꯥꯏꯕꯤꯅꯤꯡꯕ? ꯑꯃꯇꯪꯒ, ꯑꯩ ꯉꯁꯥꯏ ꯀꯣꯂꯔ ꯑꯃꯅ ꯀ꯭ꯋꯥ ꯆꯥꯕꯒꯤ ꯃꯇꯥꯡꯗ ꯑꯃ ꯄꯟꯈꯤꯕꯗꯨꯒꯤ ꯃꯇꯥꯡꯗ ꯑꯩꯁꯨ ꯑꯩꯉꯣꯟꯗ ꯊꯣꯛꯈꯤꯕ ꯊꯧꯗꯣꯛ ꯑꯃꯈꯛꯇꯪꯒ ꯍꯥꯏꯐꯦꯠꯇꯪ ꯍꯥꯏꯕꯤꯌꯨ꯫ ꯁꯥꯔ, ꯑꯩꯒꯤ ꯂꯣꯏꯅꯕꯤꯁꯦ ꯑꯩ ꯌꯨꯝ ꯄꯥꯟꯗ꯭ꯔꯤꯉꯩꯗ ꯃꯥꯁꯦ ꯂꯩꯁꯥꯔꯤꯉꯩꯗ ꯈꯔ ꯆꯥꯔꯛꯄ ꯖꯥꯠꯅꯤ꯫ ꯑꯗꯣ ꯆꯥꯔꯛꯄꯁꯦ ꯌꯨꯝ ꯄꯥꯜꯂ ꯃꯇꯨꯡꯗ ꯃꯥꯁꯦ ꯆꯥꯗ꯭ꯔꯦ꯫ ꯑꯗꯣ ꯈꯔ ꯂꯩꯔꯒ ꯃꯥꯁꯦ ꯍꯩꯅꯔꯛꯄꯅꯤꯅ ꯑꯗꯨꯝ ꯆꯥꯔꯛꯄ꯫ ꯑꯩꯒ ꯁꯥꯎꯅꯔꯒ ꯃꯥꯁꯦ ꯈꯠꯅꯕꯗꯒꯤ ꯀꯥꯏꯅꯈ꯭ꯔꯦꯕ ꯑꯃꯨꯛ꯫ ꯊꯥ 4-5ꯁꯦ ꯀꯥꯏꯅꯔꯒ ꯌꯨꯝꯗ ꯂꯩꯅꯕꯁꯤꯗꯒꯤ ꯑꯃꯨꯛ ꯀꯩꯅꯣꯁꯤꯗ ꯈꯔ ꯂꯩꯔꯒ ꯑꯃꯨꯛ ꯃꯥ ꯀ꯭ꯋꯥ ꯆꯥꯔꯣꯏ ꯍꯥꯏꯕꯗꯒꯤ ꯑꯃꯨꯛ ꯍꯟꯖꯟꯅꯔꯦ꯫ ꯑꯗꯣ ꯍꯟꯖꯟꯅꯕꯁꯦ ꯍꯧꯖꯤꯛꯁꯦ ꯑꯃꯨꯛ ꯈꯔ ꯈꯔ ꯑꯃꯨꯛ ꯆꯥꯕ ꯑꯃꯨꯛ ꯍꯧꯒꯠꯂꯦ꯫ ꯑꯩꯁꯦ ꯂꯥꯡꯕꯩꯗ ꯑꯌꯥꯝꯕ ꯁꯨꯝ ꯂꯩꯕꯅꯤꯅ ꯈꯔ ꯆꯥꯕ ꯑꯃꯨꯛ ꯑꯗꯣ ꯁꯤꯒꯤ ꯃꯇꯥꯡꯁꯤꯗ ꯑꯩꯅ ꯍꯧꯖꯤꯛꯇꯤ ꯂꯩꯃꯤꯟꯅꯔꯤꯕ꯭ꯔꯣ, ꯀꯥꯏꯅꯔꯕ꯭ꯔꯣ ꯍꯧꯖꯤꯛꯁꯤꯕꯣ? ꯍꯧꯖꯤꯛꯇꯤ ꯑꯃꯨꯛ ꯍꯟꯖꯟꯅꯔꯒ ꯑꯃꯨꯛ ꯂꯩꯔꯦ꯫ ꯑꯗꯣ ꯃꯔꯛ ꯃꯔꯛꯇ ꯈꯔ ꯈꯔ ꯆꯥꯕꯁꯦ ꯑꯃꯨꯛ ꯃꯥꯁꯦ ꯍꯧꯕꯒꯤ ꯃꯑꯣꯡ ꯑꯃꯁꯨ ꯎꯕ ꯑꯩꯅ꯫ ꯍꯧꯖꯤꯛꯇꯤ ꯃꯍꯥꯛꯄꯨ ꯍꯧꯖꯤꯛꯄꯨ ꯀꯗꯥꯏꯗ ꯆꯠꯄꯤꯈꯤꯒꯦ? ꯊꯧꯔꯝꯁꯤ ꯇꯥꯔꯤꯕ꯭ꯔꯣ, ꯃꯅꯥꯛꯇꯒ ꯂꯩꯕ꯭ꯔꯣ? ꯇꯥꯔꯁꯨ, ꯁꯥꯔ, ꯃꯥ ꯀꯩꯒꯨꯝꯕ ꯑꯩꯒ ꯃꯥꯒꯗꯤ ꯈꯔ, ꯃꯥꯅ ꯌꯨꯝ ꯃꯌꯥꯡ ꯏꯝꯐꯥꯜꯗ ꯂꯩꯍꯧꯔꯦ, ꯑꯩꯅ ꯖꯒꯥꯗꯤ ꯈꯔ ꯂꯥꯞꯊꯣꯔꯛꯑꯦ, ꯄꯥꯡꯒꯩꯗ ꯂꯩꯔꯤ꯫ ꯑꯗꯣ ꯃꯥꯅ ꯇꯥꯔꯝꯃꯗꯤ ꯅꯨꯡꯁꯤꯔꯅꯤꯗꯀꯣ꯫ ꯑꯗ ꯑꯩꯒꯤ ꯋꯥꯔꯤꯗ ꯍꯥꯏꯗꯣꯔꯛꯑꯦꯅ꯫ ꯍꯣꯏ, ꯍꯣꯏ꯫ ꯁꯨꯝꯕ ꯑꯃ ꯂꯩꯕ꯫ ꯑꯗ ꯑꯩꯅ ꯁꯤꯗ ꯃꯔꯛꯇ ꯄꯨꯁꯟꯖꯅꯤꯡꯉꯤꯁꯦ ꯋꯥꯈꯜꯂꯣꯟꯁꯤꯅ, ꯀ꯭ꯋꯥꯁꯤ ꯃꯁꯤ ꯁꯨꯡꯆꯥꯃꯛ ꯍꯦꯛ ꯆꯥꯗꯕ ꯌꯥꯕ ꯌꯥꯗ꯭ꯔꯦ ꯍꯥꯏꯕꯒꯤ ꯋꯥꯈꯜꯂꯣꯟꯗ ꯑꯃ ꯂꯩꯕꯒꯨꯝꯕ ꯑꯃ ꯁꯨꯝ ꯅꯨꯄꯤ ꯈꯨꯗꯤꯡꯃꯛꯁꯤꯗ ꯁꯨꯝ ꯎꯕ꯫ ꯃꯥ ꯍꯦꯛ ꯀꯥꯏꯅꯔꯨꯔꯤꯁꯤꯁꯨ ꯑꯅꯤꯔꯛ ꯑꯍꯨꯝꯂꯛ, ꯑꯗꯒꯤ ꯌꯨꯝ ꯐꯨꯅꯕ, ꯈꯠꯅꯕ ꯆꯩꯅꯕꯁꯤꯁꯨ ꯈꯔ ꯑꯗꯨꯝ ꯊꯣꯛꯑꯦ꯫ ꯑꯗꯣ ꯀ꯭ꯋꯥꯒꯤ ꯋꯥꯍꯧꯗ ꯀꯥꯏꯅꯩꯌꯦꯕ꯫ ꯑꯁ, ꯐꯖꯕ ꯋꯥꯅꯤꯅꯦ꯫ ꯑꯗꯣ ꯋꯥꯔꯤ ꯑꯃ ꯄꯨꯊꯣꯛꯑꯗꯤ ꯐꯖꯗꯧꯗꯤ ꯃꯥꯜꯂꯦ꯫ ꯑꯦꯅꯤꯋꯦ, ꯏꯆꯤꯟ ꯏꯅꯥꯎꯒꯤ ꯍꯟꯖꯤꯜꯂꯒ ꯑꯃꯨꯛ ꯆꯥꯔꯛꯄꯁꯦ, ꯁꯤꯗ ꯑꯩꯅ ꯈꯜꯂꯤꯁꯦ, ꯀ꯭ꯋꯥꯁꯤꯗ ꯀꯔꯤ ꯌꯥꯎꯕꯖꯥꯠꯅꯣ? ꯏꯆꯤꯟ ꯏꯅꯥꯎ, ꯃꯥꯒꯤ ꯅꯨꯄꯤ ꯑꯉꯥꯡ ꯏꯆꯤꯟ ꯏꯅꯥꯎ ꯅꯤꯁꯥ ꯄꯨꯁꯥ ꯑꯇꯩ ꯀꯩꯝ ꯆꯥꯕꯤꯗꯕ꯭ꯔꯣ, ꯏꯆꯤꯟ ꯏꯅꯥꯎꯗꯤ? ꯑꯩꯗꯤ ꯌꯨꯒꯨꯝꯕ, ꯖꯧ ꯅꯨꯡ ꯀꯔꯤ ꯄꯥꯏꯕꯤꯕ꯭ꯔꯣ? ꯀꯩꯝ ꯄꯥꯏꯗꯦ, ꯏꯆꯤꯟ ꯏꯅꯥꯎꯗꯤ? ꯑꯩ ꯀꯩꯝ ꯄꯥꯏꯖꯗꯦ꯫ ꯑꯣꯀꯦ꯫ ꯑꯩ ꯀꯩꯒꯨꯝꯕ ꯃꯈꯜ ꯑꯃꯠꯇꯒꯤ ꯅꯤꯁꯥ ꯑꯝꯇ ꯆꯥꯖꯗꯦ꯫ ꯃꯈꯜ ꯈꯨꯗꯤꯡꯃꯛꯀꯤ ꯅꯤꯁꯥ ꯑꯝꯇ ꯆꯥꯗꯦ꯫ ꯌꯥꯝ ꯅꯨꯡꯉꯥꯏ ꯇꯥꯛꯄꯤꯕꯀꯣ꯫ ꯑꯗꯣ ꯂꯩꯃꯤꯟꯅꯔꯒ ꯅꯨꯄꯥ ꯅꯨꯄꯤꯗ ꯅꯨꯄꯥꯗꯨꯅ ꯀꯔꯤꯝꯇ ꯅꯤꯁꯥ ꯆꯥꯗ꯭ꯔꯦ, ꯅꯨꯄꯤ ꯃꯥꯅ ꯀ꯭ꯋꯥ ꯆꯥꯊꯔꯛꯏꯕꯗꯨ, ꯋꯥꯈꯜ ꯈꯔ ꯑꯗꯨꯝ ꯈꯟꯃꯤꯟꯅꯕ ꯌꯥꯕꯖꯥꯠꯅꯤ꯫ ꯑꯗꯣ ꯊꯥꯒꯠꯆꯔꯤ ꯍꯥꯏꯕꯤꯔꯤꯁꯦ, ꯌꯥꯝ ꯊꯃꯣꯏ ꯁꯦꯡꯅ ꯍꯥꯏꯕꯤꯀꯣ꯫ ꯑꯗꯣ ꯃꯥ ꯇꯥꯔꯝꯃꯒꯗꯤ ꯀꯔꯤ ꯍꯥꯏꯗꯣꯏꯅꯣꯗꯤ ꯈꯪꯗ꯭ꯔꯦ, ꯑꯗꯨꯕꯨ ꯌꯦꯁ, ꯀ꯭ꯋꯥꯁꯦ ꯅꯤꯁꯥ ꯑꯃꯅꯤ꯫ ꯆꯥꯛ ꯆꯥ ꯇꯣꯛꯑ ꯃꯇꯨꯡꯗꯒ ꯀ꯭ꯋꯥ ꯆꯥꯅꯤꯡꯕꯁꯤꯗꯤ ꯀꯔꯤ ꯍꯪꯉꯨꯅꯤ, ꯃꯤꯅ ꯎꯔ ꯂꯩꯕꯗ ꯍꯦꯛꯇ ꯃꯌꯥꯝ ꯉꯥꯎ ꯆꯦꯟꯅꯔꯤꯕꯅꯦꯕ꯫ ꯑꯗꯨ ꯑꯉꯥꯡ ꯃꯆꯥꯗꯁꯨ ꯉꯁꯥꯏ ꯍꯥꯏꯕꯤꯔꯤꯗꯣ, ꯃꯃꯥ ꯃꯄꯥꯗꯨꯅ ꯑꯗꯨꯃꯥꯏꯅ ꯀ꯭ꯋꯥ ꯆꯥꯕ ꯈꯣꯠꯄ, ꯑꯗꯩ ꯃꯄꯥ ꯆꯨꯔꯨꯞ ꯌꯥꯝ ꯊꯛꯄꯗꯣ, ꯃꯆꯥꯗꯨ ꯍꯌꯦꯡ ꯈꯔ ꯆꯠꯄ, ꯀꯐꯩ ꯀꯐꯩ ꯆꯠꯄ ꯍꯩꯔꯛꯑꯀꯥꯟꯗ, ꯂꯝꯕꯤꯗꯒꯤ ꯆꯨꯔꯨꯞ ꯃꯊꯤ ꯈꯨꯜꯂꯒ ꯃꯆꯥꯗꯣ ꯆꯨꯔꯨꯞ ꯃꯈꯣꯛꯇꯣ ꯁꯥꯏꯕ ꯃꯆꯥ ꯌꯥꯎꯕꯅꯦꯕ, ꯃꯅꯝ ꯅꯝꯕ ꯌꯥꯎꯕꯅꯦꯕ꯫ ꯑꯩꯈꯣꯏꯒꯤ ꯆꯨꯔꯨꯞ ꯃꯊꯤꯒꯨꯝꯕꯗꯣ ꯈꯨꯜꯂꯒ ꯊꯥꯡꯀꯠꯂꯒ ꯃꯅꯝ ꯆꯤꯡꯈꯠꯂꯒ ꯅꯝꯕ ꯑꯉꯥꯡ ꯌꯥꯎꯕꯅꯦ꯫ ꯃꯗꯨ ꯃꯁꯥꯗ ꯑꯗꯨꯝ ꯂꯣꯏꯅ ꯄꯥꯟꯒꯅꯤ ꯍꯥꯏꯇꯥꯔꯦ꯫ ꯑꯗꯣ ꯊꯥꯒꯠꯆꯔꯤ ꯍꯥꯏꯕꯤꯔꯛꯂꯤꯕ ꯋꯥꯐꯝ ꯑꯁꯤꯒꯤꯗꯃꯛꯇꯗꯤ, ꯑꯗꯨꯒ ꯃꯌꯥꯝꯁꯨ ꯋꯥꯐꯝ ꯑꯁꯤꯗ ꯅꯣꯛꯄꯁꯨ ꯌꯥꯎꯔꯤ꯫ ꯑꯗꯣ ꯄꯨꯟꯅ ꯆꯥꯃꯤꯟꯅꯗꯕꯁꯨ ꯑꯗꯨꯝ ꯌꯥꯏ꯫ ꯅꯨꯄꯤꯒꯤ ꯃꯥꯒꯤꯗꯤ ꯌꯥꯝꯅ ꯂꯥꯏꯕꯛ ꯐꯕꯅꯤ ꯍꯥꯏꯕ ꯇꯥꯔꯦꯅꯦ꯫ ꯃꯔꯝꯗꯤ ꯃꯄꯨꯔꯣꯏꯕꯅ ꯅꯤꯁꯥ ꯑꯃ ꯆꯥꯗꯕ ꯍꯥꯏꯁꯤ ꯅꯨꯄꯤꯗꯨꯗꯗꯤ ꯌꯥꯝꯅ ꯆꯥꯎꯕ ꯈꯨꯗꯣꯜ ꯑꯃ ꯏꯁꯣꯔꯅ ꯄꯤꯔꯛꯄ ꯐꯪꯖꯔꯕꯅꯦꯅ ꯍꯥꯏꯕ ꯌꯥꯏ꯫ ꯑꯣ, ꯊꯥꯒꯠꯆꯔꯤ ꯍꯥꯏꯕꯤꯔꯛꯂꯤꯕ ꯋꯥꯐꯝꯁꯦ ꯋꯥꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯥꯔ, ꯀꯩꯅꯣꯗꯒꯤ, ꯀꯛꯆꯤꯡꯗꯒꯤ꯫ ꯀꯛꯆꯤꯡꯗꯒꯤ꯫ ꯍꯥꯏꯕꯤꯌꯨ꯫ ꯏꯟꯗꯨ ꯀꯧꯋꯦ꯫ ꯀꯩꯅꯣ, ꯁꯥꯔ, ꯍꯧꯖꯤꯛꯇ ꯀꯣꯂꯔ ꯑꯃꯅ, ꯑꯣꯖꯥ, ꯀꯩꯅꯣ, ꯀ꯭ꯋꯥ ꯆꯥꯕꯩ ꯅꯨꯄꯤ ꯀꯥꯏꯅꯔꯦ ꯍꯥꯏꯈꯤꯕꯗꯣ꯫ ꯅꯨꯄꯥꯅꯕꯨ ꯌꯨ ꯊꯛꯇ꯭ꯔꯗꯤ ꯅꯨꯄꯤꯗꯤ ꯀ꯭ꯋꯥ ꯑꯃꯐꯥꯎ ꯆꯥꯔꯣꯏ ꯍꯥꯏꯖꯔꯤꯕ꯫ ꯌꯥꯝ ꯅꯨꯡꯉꯥꯏ, ꯌꯥꯝ ꯅꯨꯡꯉꯥꯏ ꯑꯗ ꯇꯥꯛꯄꯤꯔꯛꯄꯁꯦ꯫ ꯑꯣ, ꯁꯥꯔꯒꯤ ꯊꯧꯔꯝꯁꯤ ꯌꯥꯝ ꯅꯨꯡꯉꯥꯏꯅ ꯇꯥꯖꯔꯤ ꯍꯥꯏꯇꯥꯔꯦ꯫ ꯑꯗꯣ ꯁꯣꯝꯗꯤ ꯀ꯭ꯋꯥ ꯆꯥꯕꯤꯕ꯭ꯔꯣ? ꯆꯥꯏ, ꯆꯥꯏ, ꯆꯥꯏ꯫ ꯁꯣꯝꯗꯤ ꯈꯔ ꯈꯔ ꯆꯥꯕꯤꯔꯝꯗꯧ ꯃꯥꯜꯂꯤ꯫ ꯑꯗꯨ ꯑꯣꯏꯔꯗꯤ ꯁꯣꯝꯅ ꯀ꯭ꯋꯥ ꯆꯥꯔꯤꯁꯤ ꯏꯄꯨꯔꯣꯏꯕꯁꯦ ꯁꯣꯏꯗꯅ ꯃꯆꯥ ꯑꯃꯃꯝ ꯄꯥꯏꯔꯝꯗꯧ ꯃꯥꯜꯂꯤ ꯍꯤꯗꯥꯛꯇ꯫ ꯑꯣ, ꯑꯗꯨꯁꯨ ꯑꯗꯨꯝ ꯈꯔ ꯈꯔ ꯄꯥꯏ ꯍꯥꯏꯇꯥꯔꯦ꯫ ꯑꯣ, ꯑꯗꯨꯅ ꯑꯗꯣꯝꯅ ꯀ꯭ꯋꯥ ꯆꯥꯕꯤꯔꯤꯁꯤ ꯃꯥꯅ ꯌꯨ ꯊꯛꯄꯩꯅꯦꯕ꯫ ꯃꯥꯅ ꯌꯨ ꯊꯛꯄꯗꯨ ꯇꯣꯛꯑꯗꯤ ꯑꯩ ꯀ꯭ꯋꯥ ꯆꯥꯕꯁꯨ ꯇꯣꯛꯄꯤꯒꯦꯕ꯫ ꯇꯣꯛꯄꯤꯒꯦꯕ, ꯑꯗꯨꯅꯤ ꯍꯥꯏꯁꯦ꯫ ꯑꯁ꯫ ꯑꯗꯨ ꯑꯣꯏꯔꯒꯗꯤ ꯑꯗꯣꯝꯒꯤ ꯏꯆꯥꯗꯨꯅ ꯍꯌꯦꯡ ꯅꯤꯁꯥ ꯆꯥꯔꯛꯄ ꯀꯥꯟꯗꯗꯤ ꯃꯃꯥ ꯑꯃꯁꯨꯡ ꯃꯄꯥꯅ ꯑꯗꯨꯝ ꯌꯥꯕꯤ ꯇꯥꯔꯦ? ꯑꯗꯨꯗꯤ ꯌꯥꯔꯣꯏꯗ, ꯁꯥꯔ꯫ ꯀꯔꯤꯗꯧꯕꯒꯤ ꯌꯥꯔꯣꯏꯗꯣꯏꯅꯣ? ꯃꯄꯥꯒ ꯃꯃꯥꯒꯅ ꯆꯥꯊꯔꯒꯕꯨ ꯃꯆꯥꯅ ꯀꯩꯗꯧꯕꯩ ꯆꯥꯕ ꯌꯥꯔꯣꯏꯗꯣꯏꯅꯣ? ꯑꯗꯨꯗꯤ ꯃꯄꯥꯒ ꯃꯆꯥꯒ, ꯃꯃꯥꯒ ꯃꯄꯥꯒꯗꯤ ꯆꯥꯊꯔꯦ, ꯑꯗꯨꯗꯤ ꯃꯣꯏꯅ ꯆꯥꯔ ꯑꯩꯈꯣꯏ ꯆꯥꯅꯣꯗꯤ ꯀꯃꯥꯏꯅ ꯌꯥꯗꯧꯔꯤ? ꯃꯆꯥꯅ ꯌꯥꯔꯛꯀꯗ꯭ꯔꯥ? ꯈꯟꯅꯁꯦꯕ꯫ ꯏꯆꯥꯈꯩꯗꯨꯅ ꯈꯤꯇꯪ ꯆꯥꯎꯔꯛꯄꯗ ꯇꯣꯛꯑꯒꯦꯅ ꯈꯜꯂꯤꯕ꯫ ꯑꯣ, ꯑꯗꯨ ꯍꯥꯏꯔꯛꯇꯅꯕ ꯈꯤꯇꯪ ꯆꯥꯎꯔꯛꯄꯗ ꯇꯣꯛꯑꯒꯦꯕ꯫ ꯊꯣꯛꯑꯒ ꯏꯆꯥꯈꯩꯗꯣ ꯋꯥꯔꯛꯑꯅꯤꯗꯅ, ꯈꯤꯇꯪ ꯆꯥꯎꯔꯛꯑꯀꯥꯟꯗꯗꯤ꯫ ꯑꯗꯩꯗꯤ ꯏꯆꯥ ꯅꯨꯄꯥꯗꯨꯅ ꯑꯃꯨꯛ ꯍꯥꯏꯔꯛꯑꯅꯤ, "ꯏꯃꯥ, ꯑꯩꯁꯨ ꯍꯌꯦꯡꯋꯥꯏ ꯅꯣꯏꯅ ꯇꯣꯛꯈꯤꯕ ꯆꯍꯤꯗꯨꯗ ꯇꯣꯛꯀꯦꯕ꯫ ꯏꯃꯥ ꯍꯣꯏ ꯁꯥꯎꯅꯨꯀꯣ ꯏꯃꯥꯅ"꯫ ꯑꯗꯨ ꯈꯪꯍꯜꯂꯔꯣꯏ ꯑꯣꯖꯥ꯫ ꯑꯗꯨꯗꯤ ꯏꯆꯥꯗꯨꯅ ꯍꯥꯏꯔꯣꯏꯗ꯭ꯔꯣ, "ꯏꯃꯥ ꯑꯩꯈꯣꯏꯅ ꯀ꯭ꯋꯥ ꯆꯥꯕ ꯇꯣꯛꯈꯤꯕꯁꯤ ꯆꯍꯤ 45ꯗ, ꯑꯗꯨ ꯑꯣꯏꯔꯗꯤ ꯑꯩꯗꯤ ꯍꯧꯖꯤꯛ 18 ꯁꯨꯗ ꯉꯥꯏꯔꯤ, ꯑꯗꯨꯅꯗꯤ ꯑꯩꯁꯨ ꯍꯌꯦꯡ 45ꯗ ꯇꯣꯛꯀꯦꯕ ꯏꯃꯥ ꯀꯣꯅ" ꯍꯥꯏꯔꯛꯀꯅꯦꯕ꯫ ꯑꯗꯨ ꯑꯣꯏꯔꯒꯗꯤ ꯑꯩꯗꯒꯤ ꯍꯥꯟꯅ ꯍꯧꯗꯕ ꯌꯥꯗꯦ ꯍꯥꯏꯇꯥꯔꯦꯗ꯫ ꯑꯩꯅ ꯚꯦꯟꯗꯔꯗ ꯐꯖꯅ ꯐꯝꯃ ꯊꯛꯊꯔꯒ ꯑꯩ ꯏꯆꯥꯅꯨꯄꯥꯗ ꯑꯩꯅ ꯌꯨ ꯊꯛꯀꯅꯣ ꯍꯥꯏꯁꯦ ꯀꯃꯥꯏꯅ ꯌꯥꯗꯣꯏꯅꯣ ꯃꯤ? ꯌꯨꯝꯗ ꯄꯥꯔꯇꯤ ꯇꯧꯔꯦ, ꯍꯩ ꯍꯩꯗꯅ ꯑꯩꯅ ꯊꯛꯑꯦ, ꯏꯆꯥꯗꯨꯒꯤ ꯃꯃꯥꯡꯗꯨꯗ ꯄꯤꯖ ꯄꯤꯊꯛ ꯇꯧꯔꯦ, ꯃꯃꯥꯗꯨꯁꯨ ꯐꯤꯔꯩꯗ ꯌꯣꯝ ꯌꯣꯝꯗꯅ ꯆꯥꯔꯦ, ꯑꯗꯨꯒ ꯀ꯭ꯋꯥꯗꯨ ꯄꯨꯝꯁꯤꯜꯂꯒ, "ꯏꯕꯨꯡꯉꯣ, ꯍꯣꯔꯦꯟꯗꯤ ꯀ꯭ꯋꯥ ꯆꯥꯔꯛꯀꯅꯨ" ꯍꯥꯏ, ꯀꯔꯥꯏ ꯌꯥꯗꯣꯏꯅꯣ? ꯁꯤ ꯃꯇꯥꯡꯁꯤꯅꯤꯗ꯫ ꯑꯗꯨꯅꯦ, ꯈꯔ ꯈꯔ ꯀꯠꯊꯣꯛꯅꯗ꯭ꯔꯗꯤ ꯍꯥꯏꯇꯥꯔꯦ꯫ ꯑꯗꯣ ꯌꯨꯇ꯭ꯌꯨꯕꯇ ꯑꯝꯇ ꯆꯪꯉ ꯌꯦꯡꯕꯤꯌꯣ, ꯀ꯭ꯋꯥꯁꯤꯗ ꯀꯔꯤ ꯌꯥꯎꯒꯦꯅ, ꯑꯗꯣ ꯀ꯭ꯋꯥꯁꯤ ꯀꯃꯥꯏꯅ ꯁꯦꯝꯒꯦꯅ, ꯍꯥꯏꯗꯤ ꯃꯥꯏ ꯍꯤꯗꯥꯛꯁꯤꯡꯗꯣ꯫ ꯑꯗꯨꯒꯅꯦ, ꯀ꯭ꯋꯥ ꯆꯥꯕ ꯃꯤꯒꯤ ꯃꯅꯨꯡꯁꯤꯗ ꯑꯩꯈꯣꯏꯒꯤ ꯏꯟꯗꯣꯁꯀꯣꯄꯤꯅ ꯚꯤꯗꯤꯑꯣ ꯅꯝꯕ ꯌꯥꯝ ꯂꯩꯕꯅꯦ, ꯉꯥꯛꯁꯪ ꯉꯥꯛꯁꯪ ꯉꯥꯡꯉ ꯆꯨꯔꯒ ꯂꯩꯕꯗꯣ, ꯃꯗꯨ ꯑꯝꯇꯪ ꯎꯔꯗꯤꯅꯦ, ꯀ꯭ꯋꯥꯒ ꯆꯥꯅꯤꯡꯕꯩ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯇꯣꯞ ꯑꯋꯥꯡ ꯂꯩꯀꯥꯏꯗꯒꯤ ꯕꯤꯃꯣꯂꯥꯅꯤ꯫ ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯉꯤ? ꯑꯣ, ꯁꯥꯔ, ꯑꯩꯈꯣꯏ ꯍꯧꯖꯤꯛ ꯁꯨꯝ ꯀ꯭ꯋꯥ ꯆꯥꯕ, ꯅꯤꯁꯥ ꯆꯥꯕꯒꯤ ꯃꯔꯝꯗ ꯁꯨꯝ ꯑꯩꯈꯣꯏ ꯁ꯭ꯋꯥꯏꯗꯤ, ꯑꯩꯈꯣꯏ ꯃꯅꯤꯄꯨꯔꯁꯤꯅꯗꯤ ꯈꯔꯗꯤ ꯍꯦꯟꯕꯖꯥꯠꯅꯦ꯫ ꯐꯥꯔꯁ ꯇꯥꯔꯤꯕꯅꯤ ꯀꯩꯅꯣ, ꯃꯅꯤꯄꯨꯔꯅ ꯑꯣꯜ ꯏꯟꯗꯤꯌꯥꯒꯤ ꯑꯣꯏꯅ ꯃꯅꯤꯄꯨꯔꯒꯤ ꯅꯨꯄꯤꯅ ꯀ꯭ꯋꯥ ꯆꯥꯕꯒꯤ ꯐꯥꯔꯁ ꯇꯥꯔꯤꯅꯤ꯫ ꯌꯥꯝ ꯂꯦꯝꯖꯅꯤꯡꯉꯥꯏꯅꯦ꯫ ꯍꯟꯗꯛꯀꯤ ꯐꯣꯡꯈꯤꯕ ꯔꯤꯄꯣꯔꯠ ꯑꯃꯒꯤ ꯃꯇꯨꯡ ꯏꯟꯅ ꯃꯅꯤꯄꯨꯔꯒꯤ ꯅꯨꯄꯤꯁꯤꯡꯅ ꯑꯇꯩ ꯁ꯭ꯇꯦꯠꯇꯒꯤ ꯀ꯭ꯋꯥ ꯆꯥꯕꯒꯤ ꯈ꯭ꯋꯥꯏꯗꯒꯤ ꯃꯅꯥ ꯐꯪꯉꯦ꯫ ꯑꯗꯨꯅ ꯑꯩꯈꯣꯏ ꯌꯥꯝ ꯍꯔꯥꯎꯅꯤꯡꯉꯥꯏꯅꯤ꯫ ꯃꯤꯔꯥꯕꯥꯏ ꯆꯅꯨ ꯅꯨꯄꯤꯅ ꯋꯦꯠ ꯂꯤꯐꯇꯤꯡ ꯊꯥꯡꯒꯠꯄꯒꯤ ꯍꯟꯖꯟ ꯍꯟꯖꯟ ꯒꯣꯜ ꯃꯦꯗꯜ ꯂꯧꯔꯦ꯫ ꯑꯗꯨꯒ ꯑꯃꯔꯣꯝꯗ ꯅꯨꯄꯤꯁꯤꯡ ꯌꯨꯝꯗ ꯂꯩꯕꯤꯔꯤꯕꯁꯤꯡꯅ ꯑꯔꯨꯝꯕ ꯊꯥꯡꯒꯠꯄꯒꯤ ꯃꯍꯨꯠꯇ ꯀ꯭ꯋꯥ ꯊꯥꯡꯒꯠꯂꯒ ꯐꯖꯅ ꯀ꯭ꯋꯥ ꯂꯧꯈꯠꯄꯒꯤꯗꯃꯛ ꯃꯅꯤꯄꯨꯔꯒꯤ ꯅꯨꯄꯤꯁꯤꯡꯅ ꯏꯟꯗꯤꯌꯥꯒꯤ ꯃꯅꯨꯡꯗ ꯂꯩꯔꯤꯕ ꯁ꯭ꯇꯦꯠ ꯃꯌꯥꯝꯁꯤꯗꯒꯤ ꯃꯅꯤꯄꯨꯔ ꯅꯨꯄꯤꯅ ꯀ꯭ꯋꯥ ꯆꯥꯕꯗ ꯐꯥꯔꯁ ꯇꯥꯔꯦ꯫ ꯃꯁꯤ ꯌꯥꯝꯅ ꯑꯩꯈꯣꯏꯒꯤ ꯂꯦꯝꯖꯅꯤꯡꯉꯥꯏꯅꯤ꯫ ꯍꯥꯏꯕꯤꯌꯨ, ꯍꯥꯏꯕꯤꯌꯨ, ꯃꯈꯥ ꯍꯥꯏꯕꯤꯌꯨ꯫ ꯑꯗꯣ ꯑꯩ ꯀꯩꯅꯣꯝꯇ ꯍꯥꯏꯖꯒꯦ꯫ ꯑꯩꯅ ꯃꯃꯥꯡꯒꯤ ꯊꯥꯗ ꯐꯣꯟ ꯑꯃꯨꯛ ꯇꯧꯖꯔꯛꯈꯤꯗꯅ ꯑꯩ ꯁꯤꯂꯣꯡꯗ ꯂꯩꯌꯦꯅ꯫ ꯁꯤꯂꯣꯡꯗꯣ ꯑꯩꯈꯣꯏ ꯑꯅꯥꯕ, ꯑꯩꯒꯤ ꯏꯄꯨꯔꯣꯏꯕꯒꯤ ꯑꯅꯥꯕ ꯂꯥꯌꯦꯡꯕ ꯆꯠꯄꯅꯦ꯫ ꯑꯗꯣ ꯁꯤꯂꯣꯡꯗ ꯑꯩꯈꯣꯏ ꯊꯥ ꯑꯃ ꯍꯦꯟꯅ, ꯈꯔ ꯍꯦꯟꯅ ꯂꯩꯕꯁꯦ, ꯁꯤꯂꯣꯡꯗꯗꯤ ꯑꯩꯈꯣꯏ ꯁꯣꯝꯗ ꯌꯣꯜꯂꯤꯕ ꯈꯩꯅꯤ, ꯑꯗꯒꯤ ꯇꯂꯞ, ꯑꯗꯒꯤ ꯖꯔꯗꯥ, ꯁꯤꯒꯨꯝꯕꯒꯁꯦ ꯑꯝꯇ ꯌꯣꯟꯗꯦ꯫ ꯑꯃꯠꯇ ꯗꯨꯀꯥꯟ ꯑꯃꯠꯇ ꯌꯣꯟꯗꯦꯕ꯫ ꯑꯗꯣ ꯃꯣꯏꯁꯨ ꯑꯃꯠꯇ ꯆꯥꯟꯅꯗꯦꯕ꯫ ꯑꯗꯨꯒ ꯆꯥꯔꯒꯁꯨ ꯃꯣꯏꯗꯤ ꯈꯔ ꯃꯌꯥꯝ ꯈꯔ ꯑꯆꯝꯕ ꯀ꯭ꯋꯥ ꯑꯣꯏꯔꯒꯁꯨ ꯀꯣꯝ ꯀ꯭ꯋꯥꯁꯦ ꯃꯣꯏ ꯁꯤꯒꯨꯝꯕꯁꯦ ꯈꯔ ꯈꯔꯗꯤ ꯆꯥꯏ꯫ ꯑꯗꯨꯒ ꯑꯩꯅ ꯈꯜꯂꯦ, ꯅꯤꯁꯥ ꯃꯌꯥꯛ ꯑꯀꯜ ꯑꯀꯟꯕꯁꯤꯡꯁꯦ ꯑꯩꯈꯣꯏ ꯃꯅꯤꯄꯨꯔ ꯈꯛꯇ ꯑꯣꯏ ꯃꯥꯜꯂꯦ ꯆꯥꯔꯤꯁꯦ, ꯃꯤꯒꯤ ꯂꯝꯗꯗꯤ ꯁꯨꯝꯕꯁꯦ ꯅꯤꯁꯥꯗꯤ ꯌꯣꯟꯗꯦꯀꯣ꯫ ꯑꯩꯈꯣꯏ ꯃꯅꯤꯄꯨꯔꯒꯤ ꯃꯤꯁꯤꯡꯁꯦ ꯀꯃꯥꯏꯅ ꯇꯧꯕꯖꯥꯠꯅꯣꯅ ꯑꯩꯁꯦ ꯈꯜꯂꯦꯕ ꯑꯩꯁꯦ꯫ ꯑꯗꯨꯅ ꯑꯩꯅ ꯂꯥꯌꯦꯡꯕ ꯆꯠꯂꯨꯕꯗꯨꯁꯨ ꯑꯩ ꯗꯥꯎꯁꯨ ꯌꯥꯔꯛꯇ꯭ꯔꯦ, ꯑꯩꯒꯤ ꯏꯄꯨꯔꯣꯏꯕꯗꯨꯁꯨ ꯑꯗꯨꯝ ꯌꯥꯁꯨ ꯌꯥꯈꯤꯗ꯭ꯔꯦ꯫ ꯑꯗꯨꯅ ꯑꯩꯁꯨ ꯃꯥꯒꯤ ꯀꯔꯃ ꯂꯣꯏꯈꯤꯕꯁꯨ ꯀꯨꯏꯗ꯭ꯔꯤ꯫ ꯑꯩꯁꯦ ꯋꯥꯈꯜꯁꯨ ꯁꯨꯝ ꯄꯣꯊꯥꯐꯝ ꯈꯪꯗꯗꯅ ꯁꯥꯔꯒꯤ ꯄ꯭ꯔꯣꯒ꯭ꯔꯥꯝ ꯈꯨꯗꯤꯡꯃꯛꯁꯦ ꯌꯦꯡꯉꯒ ꯇꯥꯔꯒ ꯑꯗꯨꯝ ꯅꯨꯡꯗꯥꯡ ꯑꯊꯦꯡꯕꯁꯨ ꯉꯥꯏꯔꯦ, ꯁꯨꯃꯥꯏꯅ ꯇꯥꯜꯂꯛꯁꯨ ꯉꯥꯏꯔꯦ, ꯑꯗꯨꯝ ꯂꯩꯖꯕꯅꯦ꯫ ꯑꯗꯣ ꯅꯤꯁꯥꯒꯤ ꯃꯔꯝꯗ ꯇꯧꯔꯛꯄꯁꯤꯗꯗꯤ ꯑꯩꯈꯣꯏ ꯃꯅꯤꯄꯨꯔꯁꯦ ꯑꯌꯥꯝꯕꯅ ꯌꯥꯝ ꯊꯤꯅ ꯐꯠꯇ꯭ꯔꯕꯖꯥꯠꯅꯦ꯫ ꯃꯌꯥꯝꯁꯦ ꯂꯣꯏꯅ ꯒ꯭ꯌꯥꯟ ꯇꯥꯃꯤꯟꯅꯕꯁꯤ ꯄꯥꯝꯃꯤ꯫ Thank you. ꯍꯣꯏ, ꯁꯤꯁꯦ ꯍꯥꯏꯖꯔꯒꯦ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ ꯇꯥꯛꯄꯤꯔꯛꯄ ꯃꯌꯥꯝ ꯄꯨꯝꯅꯃꯛ꯫ ꯉꯁꯤꯒꯤ ꯉꯥꯡꯅꯔꯤꯕ ꯋꯥꯐꯝꯁꯤꯒꯤ ꯔꯤꯌꯦꯛꯁꯟꯁꯤ ꯐꯖ ꯐꯖꯅ ꯔꯤꯌꯦꯛꯁꯟ ꯂꯥꯛꯑꯦ ꯍꯥꯏꯇꯥꯔꯦ꯫ ꯍꯣꯏ, ꯑꯇꯩ ꯑꯇꯩꯒꯤ ꯅꯠꯇꯦꯀꯣ, ꯑꯩꯅ ꯄꯥꯎꯈꯨꯝ ꯖꯔꯤꯗꯨꯗꯤ ꯏꯀꯥꯏꯕ ꯄꯤꯕ ꯅꯠꯇꯦꯀꯣ ꯃꯌꯥꯝ, ꯑꯩꯈꯣꯏ ꯅꯣꯛꯁꯦꯅ꯫ ꯑꯗꯨꯒ ꯀꯗꯥꯏꯋꯥꯏꯗꯅꯣꯃ ꯑꯩꯈꯣꯏꯅ ꯆꯨꯝꯊꯣꯛꯀꯗꯕ ꯂꯩꯔꯤꯕ ꯈꯔꯁꯦ ꯆꯨꯝꯊꯣꯛꯄꯒꯤ ꯇꯉꯥꯏꯐꯗꯕ ꯂꯩ꯫ ꯃꯔꯨꯑꯣꯏꯅ ꯍꯥꯏꯇꯥꯔꯦ, ꯅꯨꯄꯤ ꯑꯁꯤ ꯂꯦꯝꯖꯅꯤꯡꯉꯥꯏꯅꯤ꯫ ꯐꯖꯕ ꯍꯥꯏꯁꯤꯅ ꯇꯧꯕ ꯊꯕꯛꯁꯤꯗꯤ ꯃꯇꯧ ꯇꯝꯅꯤꯡꯉꯥꯏ ꯌꯥꯝ ꯑꯣꯏꯌꯦ꯫ ꯑꯗꯨꯒ ꯀꯔꯤꯒꯤꯅꯣ ꯅꯨꯄꯤꯗꯗ ꯂꯣꯏ ꯍꯥꯏꯁꯤꯕ? ꯅꯨꯄꯥꯗꯗꯤ ꯊꯤꯡꯗꯦ, ꯀꯜꯆꯔ ꯐꯪꯉꯤ꯫ ꯅꯨꯄꯥ ꯅꯣꯏꯁꯨ ꯐꯩꯖꯣꯝ ꯈꯥꯃꯦꯟ ꯁꯦꯠꯄꯗꯨ ꯁꯦꯠꯂꯣꯅꯦ, ꯑꯗꯨꯗꯤ ꯑꯩꯈꯣꯏꯒꯤ ꯀꯜꯆꯔꯁꯤ ꯇꯥꯛꯅꯕ ꯅꯣꯏ ꯍꯣꯠꯅꯔꯣ꯫ ꯅꯨꯄꯤ ꯑꯩꯈꯣꯏꯗꯗ ꯃꯁꯤꯗꯩꯗ ꯏꯄꯥ ꯏꯄꯨꯒꯤ ꯑꯗꯨ ꯑꯗꯨ ꯍꯥꯏꯌꯦꯅ꯫ ꯅꯨꯄꯤꯅ ꯐꯖꯔꯤꯗꯨꯗꯤ ꯅꯨꯄꯥꯅ ꯌꯧꯅ ꯐꯖꯕ ꯁꯨꯡꯉꯝ ꯉꯝꯄꯣꯟꯇꯦꯕ꯫ ꯅꯨꯄꯥꯃꯛꯅ ꯐꯅ ꯌꯥꯝ ꯐꯖꯩ ꯍꯥꯏꯁꯨ ꯅꯨꯄꯤꯃꯛ ꯌꯧꯅ ꯁꯔꯨꯛ ꯐꯖꯕ ꯁꯨꯡꯉꯝ ꯉꯝꯃꯣꯏ꯫ ꯐꯖꯕ ꯍꯥꯏꯕꯁꯤꯅ ꯑꯩꯈꯣꯏꯒꯤ ꯂꯣꯏꯅꯃꯛ ꯍꯥꯏꯇꯥꯔꯦ, ꯏꯁꯣꯔꯃꯛꯅꯁꯨ ꯅꯨꯄꯤꯒꯤ ꯄꯨꯟꯁꯤꯗ ꯀꯠꯂꯛꯑꯦ ꯍꯥꯏꯔꯤꯕꯅꯤ, ꯅꯨꯄꯤꯒꯤ ꯃꯄꯣꯛꯇ꯫ ꯑꯃꯔꯣꯝꯗ ꯅꯨꯄꯤ ꯍꯥꯏꯕꯁꯤꯅ ꯃꯥꯏ ꯅꯨꯄꯥꯗꯨꯅ ꯐꯅ ꯌꯥꯝ ꯐꯠꯇ ꯇꯥꯔꯁꯨ ꯅꯨꯄꯤꯗꯨꯅ ꯑꯐꯕꯔꯣꯝꯗ ꯆꯠꯍꯟꯅꯤꯡꯕꯒꯤ ꯋꯥꯈꯜꯗꯨꯅꯤ꯫ ꯉꯁꯥꯏ ꯀꯛꯆꯤꯡꯗꯩ ꯀꯣꯜ ꯇꯧꯕꯤꯔꯛꯄꯗꯨꯗꯤ ꯃꯈꯣꯏꯗ ꯊꯣꯛꯏꯗꯨꯒ ꯍꯥꯏꯐꯦꯠ ꯍꯥꯏꯐꯦꯠ ꯃꯥꯟꯅꯕ ꯃꯥꯟꯅꯗꯕ ꯑꯗꯨꯒꯤ ꯁꯨꯝ ꯔꯤꯌꯦꯛꯁꯟꯅꯤ ꯍꯥꯏꯇꯥꯔꯦ꯫ ꯑꯩꯈꯣꯏꯅ ꯃꯗꯨꯗ ꯀꯩꯁꯨ ꯃꯌꯥꯝ ꯂꯥꯟꯅ ꯈꯟꯅꯤꯡꯉꯥꯏ ꯂꯩꯇꯦ꯫ ꯑꯗꯨꯒ ꯌꯥꯝ ꯅꯨꯡꯉꯥꯏꯖꯩ ꯍꯥꯏꯕꯤꯔꯛꯄꯁꯦ꯫ ꯇꯣꯄꯤꯛꯁꯦ ꯈꯟꯅꯔꯀꯥꯟꯗ ꯋꯥꯈꯜꯗꯗꯤ ꯀꯔꯤꯒꯨꯝꯕ ꯈꯔꯗꯤ ꯁꯣꯏꯗꯅ ꯐꯥꯎꯕꯤꯔꯝꯃꯅꯦꯕ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯑꯣ, ꯏꯕꯨꯡꯉꯣ, ꯑꯩ ꯁꯒꯣꯜꯕꯟꯗꯒꯤ ꯏꯆꯦ ꯑꯉꯧꯕꯤꯗꯣ꯫ ꯇꯥꯛꯄꯤꯌꯨ꯫ ꯀꯔꯤ ꯋꯥꯐꯝ ꯍꯥꯏꯕꯤꯅꯤꯡꯉꯤ? ꯑꯣ, ꯉꯁꯤꯗꯤ ꯇꯤꯚꯤꯗ ꯏꯕꯨꯡꯉꯣꯒꯤ ꯀꯩꯅꯣ ꯎꯕ ꯐꯪꯖꯕꯁꯦ ꯌꯥꯝ ꯅꯨꯡꯉꯥꯏꯕ꯫ ꯆꯦꯅꯦꯜ, GTPLꯒꯤ ꯀꯦꯕꯜ ꯀꯣꯠꯄꯤꯕ꯭ꯔꯣ? ꯑꯧ, ꯑꯧ, ꯀꯣꯠꯂꯦ꯫ ꯑꯣꯀꯦ, ꯌꯥꯝ ꯅꯨꯡꯉꯥꯏꯖꯩ꯫ ꯉꯔꯥꯡ ꯁꯟꯗꯦꯗꯩ ꯍꯥꯡꯉꯦꯕꯨꯗꯤ ꯍꯥꯏꯕꯗꯣ ꯑꯩ ꯉꯔꯥꯡꯗꯤ ꯌꯦꯡꯍꯧꯗꯦꯕ꯫ ꯑꯗꯣ ꯍꯧꯖꯤꯛ ꯊꯥꯔꯨꯕꯗ ꯂꯥꯛ ꯂꯩꯔꯝꯃꯦ꯫ ꯀꯌꯥꯝ ꯅꯨꯡꯉꯥꯏ꯫ ꯑꯣꯀꯦ꯫ ꯂꯤꯠꯂꯤꯕ ꯐꯨꯔꯤꯠꯇꯨꯅ ꯃꯔꯣꯜ ꯑꯃ ꯄꯛꯆꯔꯤꯕ꯫ ꯌꯥꯝ ꯐꯖꯩꯌꯦ꯫ ꯊꯥꯒꯠꯆꯔꯤ, ꯊꯥꯒꯠꯆꯔꯤ꯫ ꯑꯗꯩꯗꯨꯗꯅꯦ, ꯑꯩꯅ ꯏꯕꯨꯡꯉꯣꯗꯁꯨ ꯑꯩꯅ ꯋꯥꯔꯤ ꯈꯔ ꯁꯥꯟꯅꯅꯤꯡꯕ ꯂꯩꯕ, ꯐꯣꯟꯁꯦ ꯁꯨꯡꯐꯪ ꯐꯪꯗꯕ꯫ ꯉꯁꯤ ꯈꯛꯇꯅꯤ ꯐꯪꯉꯤꯁꯦ꯫ ꯍꯣꯏ, ꯍꯣꯏ꯫ ꯅꯍꯥꯟ ꯏꯕꯨꯡꯉꯣꯅ ꯍꯦꯜꯊꯀꯤ ꯏꯟꯁꯨꯔꯦꯟꯁ ꯌꯥꯎꯕꯒꯤ ꯑꯃ ꯍꯥꯏꯈꯤꯑꯕ꯫ ꯑꯗꯨꯒꯤꯗꯣ ꯑꯩ ꯌꯥꯎꯅꯤꯡꯉꯦ꯫ ꯑꯗꯨꯒꯤꯗꯨ ꯀꯃꯥꯏꯅ ꯇꯧꯕꯅꯣ ꯃꯔꯝꯗꯣ ꯍꯌꯦꯡ ꯏꯕꯨꯡꯉꯣꯒꯤ ꯅꯥꯛꯇ ꯂꯥꯛꯑꯒ ꯋꯥꯔꯤ ꯁꯥꯟꯅꯁꯤꯔꯥ? ꯍꯣꯏ, ꯍꯣꯏ꯫ ꯁꯤꯗ ꯁꯥꯟꯅꯗꯣꯏ? ꯂꯥꯛꯑꯀꯥꯟꯗ ꯑꯣꯏꯅ ꯁꯥꯟꯅꯔꯁꯤ꯫ ꯁꯤꯗꯗꯤ ꯌꯥꯝ ꯈꯔ ꯁꯥꯡꯉꯅꯤ꯫ ꯏꯟꯁꯨꯔꯦꯟꯁ ꯍꯥꯏꯁꯤ ꯌꯥꯎꯒꯗꯕꯅꯤꯀꯣ꯫ ꯑꯗꯨ ꯏꯟꯁꯨꯔꯦꯟꯁꯇꯤ ꯑꯩ ꯂꯣꯏ ꯌꯥꯎꯒꯗꯕꯅꯤ꯫ ꯌꯥꯎꯅꯤꯡꯉꯦꯕ ꯑꯗꯣ꯫ ꯑꯗꯣ ꯐꯔꯦ, ꯐꯔꯦ, ꯑꯩꯈꯣꯏꯁꯦ ꯌꯥꯝ ꯑꯊꯨꯕ ꯃꯇꯝꯗ ꯂꯥꯛꯑꯅꯤ꯫ ꯑꯩꯈꯣꯏ ꯅꯍꯥꯟ ꯂꯥꯛꯑꯝꯕꯗꯣ, ꯍꯣꯏ, ꯍꯣꯏ, ꯍꯣꯏ꯫ ꯈꯨꯕꯣꯝꯕꯟꯗꯒꯤ꯫ ꯑꯩ ꯈꯪꯖꯩ, ꯑꯩ ꯈꯪꯖꯩ꯫ ꯑꯩ ꯀꯥꯎꯖꯗꯦ꯫ ꯑꯣ, ꯑꯗꯨꯒꯤꯗꯣ ꯑꯩꯈꯣꯏ ꯌꯥꯝ ꯑꯊꯨꯕ ꯃꯇꯝꯗ ꯑꯩꯈꯣꯏ ꯃꯤ ꯃꯉꯥ ꯇꯔꯨꯛ ꯂꯥꯛꯑꯅꯤ꯫ ꯏꯕꯨꯡꯉꯣꯅ ꯄꯥꯝꯒꯗꯕ ꯄꯣꯠ ꯆꯩ ꯈꯔ ꯑꯃꯁꯨ ꯄꯨꯖꯔꯛꯀꯦ ꯇꯧꯔꯤꯌꯦ꯫ ꯌꯥꯝ ꯅꯨꯡꯉꯥꯏꯖꯩ꯫ ꯌꯥꯝ ꯐꯖꯩꯀꯣ, ꯌꯥꯝ ꯐꯖꯩ꯫ ꯆꯥꯎꯈꯠꯄꯗ ꯑꯣꯏꯌꯨꯀꯣ꯫ ꯍꯣꯏ, ꯍꯣꯏ, ꯍꯣꯏ꯫ ꯑꯐꯕꯗ ꯑꯣꯏꯔꯣ, ꯅꯪꯅ ꯅꯤꯡꯕ ꯄꯨꯝꯅꯃꯛ ꯊꯨꯡꯕ ꯉꯝꯕ ꯑꯣꯏꯖꯔꯣꯀꯣ꯫ Thank you, thank you, ꯊꯥꯒꯠꯆꯔꯤ꯫ ꯌꯥꯝ ꯅꯨꯡꯉꯥꯏꯖꯩ꯫ ꯑꯗꯨꯒ ꯐꯔꯦ, ꯐꯔꯦ꯫ Thank you, MCT TVꯗ ꯍꯥꯞꯄꯤꯕ ꯌꯥꯝꯅ ꯅꯨꯡꯉꯥꯏꯅ ꯕꯤꯔꯌꯥ ꯀꯩꯔꯛꯅ ꯇꯥꯛꯄꯤꯔꯦ, ꯕꯤꯔꯂꯥ꯫ ꯕꯤꯔꯂꯥ, thank you so much꯫ MCT TVꯗ ꯌꯦꯡꯕꯤꯔꯤꯕꯁꯤꯡꯅ ꯍꯦꯛ ꯂꯥꯛꯇꯕ ꯇꯥꯏꯃꯤꯡꯗ ꯍꯥꯏꯇꯥꯔꯦ, MCTꯗ ꯑꯩꯈꯣꯏꯒꯤ ꯁꯤꯒꯨꯝꯕ ꯄꯨꯡꯐꯝꯗ ꯄꯨꯛꯅꯤꯡ ꯋꯥꯔꯣꯜ ꯂꯥꯛꯇꯦ, ꯏꯟꯁꯄꯦꯛꯇꯔ ꯇꯌꯥꯏ ꯂꯥꯛꯇꯦ, ꯀꯦꯕꯜꯗ ꯌꯦꯡꯕꯤꯔꯀꯥꯟꯗꯁꯨ ꯈꯔ ꯈꯔ ꯍꯥꯏꯕꯤꯔꯛꯑꯣ꯫ ꯃꯔꯝꯗꯤ ꯀꯩꯅꯣꯗ ꯑꯩꯈꯣꯏ ꯁꯤꯗꯒꯤ ꯁꯤꯁꯇꯦꯝ ꯑꯃ ꯉꯔꯥꯡꯗꯩ ꯁꯤꯖꯤꯟꯅꯔꯤꯕ꯫ ꯁꯤꯁꯇꯦꯝꯁꯤꯗ ꯑꯩꯈꯣꯏꯅ ꯑꯣꯐ ꯊꯩꯁꯦ, ꯑꯣꯟ ꯊꯝꯒꯗꯕ ꯈꯔ ꯂꯩ꯫ ꯑꯩꯅ ꯑꯣꯟꯗꯣ ꯊꯝꯃꯛꯇ꯭ꯔꯗꯤ ꯑꯗꯣꯝꯗ ꯎꯔꯣꯏꯕ꯫ ꯑꯗꯨꯅ ꯁꯤꯒꯨꯝꯕꯁꯦ ꯈꯔ ꯃꯌꯥꯝꯒꯁꯨ ꯈꯔ ꯄꯥꯎ ꯐꯥꯎꯅꯃꯤꯟꯅꯁꯤ꯫ ꯑꯩꯈꯣꯏꯒꯤ ꯑꯣꯏꯅꯁꯨ MCT ꯇꯤꯚꯤꯒꯤ ꯁꯤꯗꯒꯤ ꯆꯦꯅꯦꯜ ꯑꯃ ꯍꯥꯏꯇꯥꯔꯦ, ꯑꯩꯈꯣꯏꯒꯤ ꯃꯥꯡꯒꯣꯟꯁꯤꯗ ꯃꯌꯥꯝ ꯐꯝꯐꯝꯁꯤꯗ ꯀꯥꯞꯊꯣꯛꯀꯗꯣꯏꯅꯤ꯫ ꯃꯁꯤꯗꯩꯗꯁꯨ ꯑꯩꯈꯣꯏꯅ ꯆꯦꯛ ꯇꯧꯖꯒꯗꯣꯏꯅꯤ꯫ ꯉꯁꯤ ꯍꯌꯦꯡꯃꯛꯇꯤ ꯑꯩꯈꯣꯏꯗ ꯇꯧꯖꯗ꯭ꯔꯤ꯫ ꯑꯗꯨꯅ ꯃꯔꯛꯁꯤꯗ ꯑꯗꯨꯒꯨꯝꯕꯒꯤ ꯃꯌꯥꯝ ꯄꯨꯝꯅꯃꯛꯀꯁꯨ ꯈꯔ ꯄꯥꯎ ꯐꯥꯎꯅꯁꯤ꯫ ꯑꯗꯨꯒ ꯌꯥꯝ ꯅꯨꯡꯉꯥꯏ ꯏꯆꯦ ꯉꯧꯕꯤꯅ ꯇꯥꯛꯄꯤꯔꯛꯄ MCT ꯇꯤꯚꯤꯗ ꯖꯁ ꯅꯥꯎ ꯍꯧꯖꯤꯛꯃꯛ ꯊꯧꯔꯝꯁꯤ ꯇꯤꯚꯤ ꯆꯦꯅꯦꯜꯗ ꯀꯦꯕꯜꯗ ꯎꯕ ꯐꯪꯉꯦꯅ ꯇꯥꯛꯄꯤꯔꯛꯄꯁꯦ ꯉꯔꯥꯡꯗꯒꯤ ꯗꯥꯏꯃꯟ ꯇꯤꯚꯤ ꯀꯦꯕꯜ ꯅꯦꯠꯋꯥꯛꯇ ꯌꯥꯎꯕ ꯍꯧꯖꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯇꯥꯃꯣ, ꯌꯥꯝꯕꯨꯡ, ꯑꯩ ꯀꯩꯅꯣꯗ ꯏꯔꯦꯡꯕꯝ ꯃꯌꯥꯝꯗꯒꯤ ꯑꯩ ꯔꯥꯃꯦꯁꯣꯔꯅꯦ꯫ ꯇꯔꯥꯝꯅ ꯑꯣꯛꯆꯔꯤ, ꯔꯥꯃꯦꯁꯣꯔ, ꯇꯥꯛꯄꯤꯁꯤ꯫ ꯍꯣꯏ꯫ ꯇꯥꯃꯣ, ꯑꯩꯅ ꯏꯟꯁꯄꯦꯛꯇꯔ ꯇꯌꯥꯏꯒꯤ ꯃꯇꯥꯡꯁꯦ ꯑꯩꯅ ꯀꯩꯅꯣꯝꯇꯪ ꯍꯥꯏꯅꯤꯡꯕ ꯍꯥꯏꯇꯥꯔꯦ꯫ ꯍꯥꯏꯕꯤꯌꯨ, ꯍꯥꯏꯕꯤꯌꯨ꯫ ꯈꯤꯇꯪ ꯀꯩꯅꯣꯁꯤ ꯉꯟꯈꯠꯄ ꯌꯥꯔꯣꯏꯗ꯭ꯔꯥꯅ ꯑꯩꯅ ꯁꯨꯝ ꯍꯪꯖꯅꯤꯡꯕ ꯍꯥꯏꯇꯥꯔꯦ꯫ ꯉꯟꯕꯁꯤ ꯅꯨꯃꯤꯠꯇꯨꯒꯤꯗꯤ, ꯍꯣꯏ, ꯉꯟꯕꯁꯤ ꯑꯗꯨꯝ ꯈꯔ ꯌꯥꯗ꯭ꯔꯦ꯫ ꯑꯗꯨꯅ ꯅꯣꯡꯉꯥꯜꯂꯒ ꯍꯥꯏꯇꯥꯔꯦ, ꯑꯌꯨꯛ ꯉꯟꯇꯥ ꯇꯥꯕꯤꯔꯁꯨ ꯌꯥꯏ꯫ ꯍꯣꯏ, ꯂꯥꯏꯚ ꯇꯥꯕꯒꯤ ꯅꯨꯡꯉꯥꯏꯕ ꯑꯃꯗꯤ ꯂꯩꯕꯅꯤꯅ ꯂꯥꯏꯚ ꯌꯥꯎꯕꯤꯅꯤꯡꯕꯗꯤ ꯂꯩꯔꯝꯒꯅꯤꯀꯣ꯫ ꯇꯁꯦꯡꯕꯅꯤ, ꯅꯨꯡꯇꯤꯒꯤ ꯋꯥꯔꯤ ꯑꯣꯏꯅ ꯇꯧꯔꯛꯄꯅꯤꯅꯅꯦ, ꯃꯁꯤ ꯕꯦꯔꯥ ꯍꯦꯛꯇ ꯇꯧꯕ ꯍꯥꯏꯇꯥꯔꯦ꯫ ꯑꯗꯨꯅ ꯃꯁꯤ ꯀꯔꯤꯒꯤ ꯇꯧꯒꯦꯕꯨ, ꯑꯩ ꯍꯧꯖꯤꯛꯁꯦ ꯂꯤꯂꯥ ꯇꯝꯕꯅꯤꯅ, ꯂꯤꯂꯥ ꯇꯝꯕ ꯆꯠꯊꯣꯛꯑꯦ꯫ ꯂꯤꯂꯥ ꯇꯝꯕ ꯆꯠꯊꯣꯛꯄꯗ ꯑꯩ ꯑꯃꯨꯛ ꯍꯜꯂꯛꯑꯅꯤ, ꯆꯥꯛ ꯏꯁꯤꯡ ꯑꯃꯨꯛ ꯆꯥꯔꯅꯤ, ꯑꯗꯒꯤꯗꯤ ꯑꯗꯨ ꯆꯥꯛ ꯏꯁꯤꯡ ꯆꯥꯕ ꯃꯇꯨꯡꯗꯩꯗꯤ ꯀꯩꯗꯧꯔꯅꯤ, ꯋꯥꯔꯤꯗꯣ ꯀꯥꯕꯣꯛ ꯀꯥꯕꯣꯛ ꯑꯃꯨꯛ ꯈꯣꯠꯂꯅꯤ꯫ ꯑꯩꯉꯣꯟꯗꯅꯦ ꯌꯥꯝꯅ ꯀꯩꯅꯣ ꯇꯧꯖꯕ ꯍꯥꯏꯇꯥꯔꯦ, ꯅꯪꯖꯗꯕ, ꯑꯗꯒꯤꯗꯤ ꯇꯣꯛꯄꯃꯛꯁꯨ ꯑꯩ ꯊꯕꯛꯇꯨ ꯀꯩꯅꯣ ꯇꯧꯗ꯭ꯔꯦꯅ ꯇꯣꯛꯄꯁꯨ ꯄꯥꯝꯗꯕ ꯍꯥꯏꯇꯥꯔꯦ꯫ ꯂꯩ꯫ ꯍꯥꯟꯅꯗꯤ ꯔꯦꯗꯤꯑꯣꯗ ꯁꯟꯇꯣꯛꯏꯉꯩꯗꯗꯤ ꯔꯦꯗꯤꯑꯣꯒ ꯄꯥꯔꯨꯔꯗꯤ ꯃꯤ ꯂꯥꯈ 4-5 ꯍꯥꯏꯇꯥꯔꯦ꯫ ꯁꯣ, ꯁꯤꯅꯤ ꯍꯧꯖꯤꯛ ꯂꯩꯔꯤꯁꯤ꯫ ꯑꯗꯣ ꯔꯥꯃꯦꯁꯣꯔ, ꯑꯗꯣꯝꯅ ꯂꯥꯏꯚ ꯌꯥꯎꯗꯕꯒꯤ ꯑꯣꯏꯔꯗꯤ ꯑꯗꯨꯝ ꯅꯣꯡꯉꯥꯜꯂ ꯇꯥꯔꯁꯨ ꯆꯞ ꯃꯥꯟꯅꯩ ꯍꯥꯏꯇꯥꯔꯦꯅꯦ, ꯀꯩꯁꯨ ꯂꯩꯇ꯭ꯔꯦꯅꯦ ꯑꯇꯩꯗꯤ꯫ ꯍꯣꯏ꯫ ꯑꯗꯣ ꯌꯥꯝꯕꯨꯡ, ꯀꯩꯅꯣꯝꯇ ꯍꯪꯖꯅꯤꯡꯕ ꯑꯃꯅ, ꯌꯥꯝꯕꯨꯡꯒꯤ ꯍꯧꯖꯤꯛ ꯂꯩꯔꯤꯕ ꯀꯩꯅꯣꯒꯤꯁꯦ, ꯗꯥꯏꯃꯟ ꯇꯤꯚꯤꯁꯦ, ꯀꯔꯥꯏꯋꯥꯏ ꯖꯒꯥꯗꯅꯣ ꯑꯩꯅ ꯂꯩꯔꯤꯁꯦ ꯑꯝꯇꯪ ꯈꯪꯅꯤꯡꯕ꯫ ꯄꯨꯂꯤꯁ ꯁ꯭ꯇꯦꯁꯟꯒꯤ ꯍꯦꯛ ꯃꯃꯥꯡ ꯐꯨꯟꯗ꯭ꯔꯩ ꯂꯝꯕꯤ ꯍꯥꯏꯗꯅ, ꯐꯨꯟꯗ꯭ꯔꯩ ꯂꯝꯕꯤ ꯆꯪꯕꯒꯤ ꯍꯥꯏꯊꯕꯗꯣ, ꯍꯦꯛ ꯍꯥꯏꯊꯕ ꯍꯧꯕꯗꯨꯗ ꯂꯩꯔꯦ ꯑꯗꯨꯝ꯫ ꯑꯣ꯫ ꯑꯗꯨꯒ ꯌꯥꯝꯕꯨꯡꯅ ꯀꯔꯝꯕ ꯃꯇꯝꯗ ꯂꯩꯗꯣꯏꯅꯣ? ꯑꯩꯁꯨ ꯑꯝꯇ ꯂꯥꯛꯆꯒꯦ ꯇꯧꯕ꯫ ꯌꯦꯁ, ꯑꯩ ꯂꯩꯕꯒꯤ ꯃꯇꯝꯁꯤ ꯑꯩ ꯑꯌꯨꯛ ꯄꯨꯡ 12 ꯐꯥꯎꯕꯗꯤ ꯑꯗꯨꯝ ꯂꯩꯔꯦ ꯁꯤꯗꯩꯗ, ꯑꯗꯨꯒ ꯄꯨꯛꯅꯤꯡꯒꯤ ꯋꯥꯔꯣꯜ ꯊꯧꯔꯝꯁꯤꯒꯤ ꯄꯨꯡ 2 ꯐꯥꯎꯕ ꯂꯩꯔꯅꯤ꯫ ꯄꯨꯡ 2ꯗꯒꯤꯗꯤ ꯑꯩ ꯁꯤꯗ ꯂꯩꯇ꯭ꯔꯦ, ꯑꯩ ꯑꯗꯨꯝ ꯏꯝꯐꯥꯜꯗ ꯍꯥꯏꯇꯥꯔꯦ, ꯁꯤꯗ ꯑꯃꯨꯛ ꯂꯩꯔꯦ, ꯑꯗꯨꯒ ꯑꯊꯦꯡꯕꯗ ꯑꯍꯤꯡꯗ, ꯅꯨꯡꯗꯥꯡꯗ ꯑꯃꯨꯛ ꯂꯥꯛꯆꯕ ꯁꯤꯅꯤ꯫ ꯑꯗꯨꯒ ꯍꯧꯖꯤꯛꯁꯤ ꯉꯁꯤ ꯍꯌꯦꯡꯁꯤ ꯈꯔ ꯑꯃꯨꯛ ꯍꯦꯟꯅ ꯆꯤꯟꯕ ꯍꯦꯟꯗꯣꯔꯦ꯫ ꯀꯔꯤꯒꯤꯅꯣ ꯍꯥꯏꯀꯥꯟꯗ ꯑꯩ ꯍꯌꯦꯡꯗꯒꯤꯗꯤ ꯑꯃꯨꯛ ꯑꯌꯨꯛ ꯌꯥꯎꯅ ꯂꯤꯂꯥꯁꯤ ꯇꯝꯖꯟꯗꯣꯔꯦ꯫ ꯃꯔꯝꯗꯤ ꯉꯁꯥꯏꯒꯤ ꯀꯩꯅꯣꯁꯤ ꯇꯧꯕꯒꯤ ꯍꯥꯏꯇꯥꯔꯦ꯫ ꯂꯤꯂꯥꯁꯦ ꯇꯥꯡ 11 ꯐꯣꯡꯒꯗꯣꯏꯅꯤꯅ ꯌꯥꯝ ꯀꯟꯅ ꯇꯝꯁꯤꯟꯕꯗꯣ, ꯖꯔ ꯖꯔ ꯇꯝꯁꯤꯟꯕ ꯈꯔ ꯇꯧꯗꯣꯔꯦ꯫ ꯑꯗꯣ 11ꯒꯤ ꯃꯇꯨꯡꯗꯩꯗꯤ ꯑꯗꯨꯝ ꯈꯔ ꯀꯣꯝꯃꯅꯤ ꯍꯥꯏꯇꯥꯔꯦ꯫ ꯑꯗꯨꯃꯥꯏ ꯍꯥꯏꯖꯒꯦ ꯔꯥꯃꯦꯁꯣꯔ꯫ Thank you so much ꯔꯥꯃꯦꯁꯣꯔ꯫ ꯁꯣꯏꯗꯅ ꯑꯗꯨꯝ ꯄꯥꯎ ꯐꯥꯎꯕꯤꯔꯣ, ꯃꯦꯁꯦꯖ ꯊꯥꯕꯤꯔꯣ, ꯂꯥꯛꯑꯝꯗꯥꯏꯗ ꯑꯣꯏꯔꯁꯨ ꯑꯃ ꯇꯧꯔꯁꯨꯀꯣ꯫ ꯖꯤꯇꯦꯟ ꯅꯤꯡꯊꯧꯖꯝ, 123 ꯖꯤꯇꯦꯟ, ꯈꯨꯠꯁꯦꯝ ꯂꯥꯏꯚ ꯌꯥꯔꯝꯃꯅꯤ ꯍꯥꯏꯅ ꯈꯜꯂꯦ꯫ ꯈꯨꯠꯁꯦꯝ ꯂꯥꯏꯚ ꯌꯥꯕ꯭ꯔꯥ ꯑꯃꯨꯛꯇ ꯌꯦꯡꯕꯤꯌꯨ꯫ ꯍꯜꯂꯣ꯫ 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 ꯃꯤꯡꯒ ꯂꯩꯐꯝꯒ ꯇꯥꯛꯄꯤꯁꯤ꯫ ꯍꯜꯂꯣ, ꯁꯥꯔ꯫ ꯋꯥꯒꯥꯏꯗꯒꯤ ꯏꯃꯥ ꯇꯃꯨꯕꯤꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ, ꯏꯃꯥ? ꯑꯣ, ꯏꯆꯥꯅ ꯇꯤꯚꯤꯗ ꯁꯟꯗꯣꯛꯑꯦ ꯍꯥꯏꯕꯗ ꯉꯔꯥꯡꯗꯒꯤꯗꯤ ꯅꯨꯡꯉꯥꯏꯌꯦ꯫ ꯑꯗꯣ ꯑꯩꯈꯣꯏꯗꯤ ꯇꯤꯚꯤꯁꯨ ꯌꯦꯡ ꯐꯪꯗꯦ, ꯐꯣꯟ ꯂꯥꯛꯄꯁꯨ ꯄꯥꯏꯗꯦ꯫ ꯑꯗꯨ ꯎꯄꯥꯏ ꯂꯩꯇꯗꯅ ꯋꯥꯅ ꯈꯥꯡꯉꯦ, ꯏꯃꯥ꯫ ꯑꯩꯈꯣꯏꯗꯤ ꯔꯦꯗꯤꯑꯣ ꯌꯦꯡꯕ ꯃꯌꯥꯝ ꯂꯩꯁꯦ꯫ ꯔꯦꯗꯤꯑꯣ ꯌꯥꯔꯒꯗꯤ ꯑꯃꯨꯛꯇ ꯊꯨꯅ ꯊꯥꯕꯤꯔꯛꯎ꯫ ꯅꯪꯅ ꯈꯔ ꯐꯣꯟ ꯐꯪꯕꯅꯤꯅ ꯑꯍꯟ ꯄꯔꯦꯡꯅ ꯑꯩꯉꯣꯟꯗ ꯋꯥꯀꯠꯄꯅ ꯂꯣꯏꯔꯦꯅꯦ, ꯁꯥꯔ꯫ ꯀꯔꯤꯗꯤ ꯎꯄꯥꯏ ꯂꯩ, ꯏꯃꯥ? ꯃꯗꯨꯃꯗꯤ ꯑꯩꯅ ꯉꯝꯖꯕ ꯅꯠꯇ꯭ꯔꯦ꯫ ꯃꯗꯨꯃꯗꯤ ꯍꯧꯖꯤꯛꯃꯛꯀꯤꯗꯤ ꯀꯔꯤꯝꯇ ꯉꯝꯖꯗ꯭ꯔꯤ꯫ ꯑꯇꯩꯗꯤ ꯎꯄꯥꯏ ꯂꯩꯇꯕ꯫ ꯑꯗꯨꯒ ꯄꯥꯡꯈꯠꯂꯛꯄꯗ ꯁꯣꯏꯗꯅ ꯂꯥꯛꯀꯅꯤ꯫ ꯁꯥꯔꯒꯤ ꯅꯥꯛꯇ ꯏꯆꯦ ꯄꯨꯔꯒ꯫ ꯏꯆꯥꯅ ꯗꯥꯏꯃꯟ ꯔꯦꯗꯤꯑꯣꯗ ꯂꯩꯔꯝꯃꯦ, ꯗꯥꯏꯃꯟ ꯇꯤꯚꯤꯗ ꯃꯌꯨꯝ ꯄꯥꯜꯂꯦ꯫ ꯏꯆꯥꯒꯤ ꯑꯋꯥꯕ ꯇꯝꯕ ꯑꯣꯏꯅ ꯏꯃꯥ ꯃꯌꯥꯝ ꯂꯩꯔꯤ꯫ ꯄꯨꯈꯝ ꯇꯦꯡꯀꯣꯠꯁꯤꯡꯗꯨ ꯏꯆꯥꯒꯤ ꯑꯋꯥꯠ ꯑꯄꯥ ꯊꯤꯗꯨꯅꯅꯦ, ꯏꯃꯥ ꯁꯣꯏꯗꯅ ꯏꯆꯥꯒꯤ ꯗꯥꯎꯔꯤ ꯄꯤꯕ ꯂꯥꯛꯈꯤꯒꯅꯤ꯫ ꯑꯗꯨ ꯍꯥꯏꯖꯒꯦ ꯇꯧꯕꯅꯤ, ꯊꯝꯖꯔꯒꯦ꯫ ꯗꯥꯎꯔꯤ ꯄꯤꯕ ꯂꯥꯛꯈꯤꯅꯤ ꯍꯥꯏꯁꯤꯅꯦ꯫ ꯑꯗ ꯊꯥꯒꯠꯆꯔꯤ ꯏꯃꯥ, ꯀꯔꯤꯝ ꯄꯨꯗ꯭ꯔꯁꯨ ꯑꯗꯨꯝ ꯂꯥꯛꯄꯤꯌꯨ꯫ ꯑꯗꯨꯒ ꯍꯣꯏ, ꯇꯤꯚꯤ ꯆꯦꯅꯦꯜꯗꯤ ꯑꯗꯨꯝ ꯑꯩ ꯅꯝꯗꯅ ꯍꯣꯠꯅꯖꯗꯅ ꯀꯣꯏꯆꯦꯟ ꯆꯦꯟꯗꯅ ꯃꯁꯤ ꯃꯌꯥ ꯇꯧꯖꯔꯦ꯫ ꯂꯤꯂꯥ ꯍꯪꯕꯤꯔꯛꯄ ꯂꯤꯂꯥ ꯃꯃꯤꯡ ꯑꯃꯨꯛ ꯂꯥꯛꯂꯔꯣꯏ ꯌꯦꯅꯤꯡꯊꯥ ꯍꯥꯏꯕ ꯂꯤꯂꯥ ꯃꯃꯤꯡꯁꯦ꯫ ꯑꯗꯨꯒ ꯈꯨꯠꯁꯦꯝ ꯂꯥꯏꯚ ꯌꯥꯔꯕ꯭ꯔꯥ ꯑꯝꯇꯪ ꯇꯥꯛꯄꯤꯔꯛꯁꯤ꯫ ꯈꯨꯠꯁꯦꯝ ꯂꯥꯏꯚ ꯁꯦꯝꯖꯈ꯭ꯔꯕꯅꯤ, ꯑꯃꯨꯛꯇ ꯌꯦꯡꯕꯤꯌꯨ꯫ ꯏꯃꯥꯁꯤꯡ, ꯇꯥꯕꯤꯔꯤꯕ ꯃꯌꯥꯝ ꯄꯨꯝꯅꯃꯛꯇ ꯔꯦꯗꯤꯑꯣꯗ ꯑꯩꯒꯤ ꯈꯣꯟꯖꯦꯜ ꯇꯥꯗꯕꯒꯤ ꯏꯃꯥꯁꯤꯡꯒꯤ ꯈꯣꯜꯂꯥꯎ ꯑꯩꯅ ꯀꯔꯤ ꯍꯥꯏꯅꯕꯨ ꯇꯧꯕ ꯉꯝꯖꯔꯨꯅꯤ? ꯉꯝꯗ꯭ꯔꯦ꯫ ꯑꯩꯒꯤ ꯃꯥꯏꯀꯩꯗꯒꯤ ꯍꯥꯏꯇꯥꯔꯦ, ꯑꯩꯅ ꯍꯦꯛꯇ ꯔꯦꯗꯤꯑꯣꯗ ꯊꯣꯛꯍꯟꯅꯤꯡꯉꯦꯅ ꯊꯣꯛꯍꯟꯕ ꯌꯥꯕ ꯅꯠꯇꯦ, ꯁ꯭ꯋꯥꯏꯗ ꯍꯦꯛꯇ ꯂꯩꯔꯨꯔꯒ ꯍꯦꯛꯇ ꯇꯧꯕ ꯌꯥꯕ ꯅꯠꯇꯦ꯫ ꯑꯗꯨꯕꯨ ꯎꯄꯥꯏ ꯂꯩꯇꯕꯅꯤꯅ ꯑꯩ ꯇꯤꯚꯤ ꯆꯦꯅꯦꯜꯗ ꯑꯣꯏꯔꯁꯨ, ꯐꯣꯟꯗ ꯑꯣꯏꯔꯁꯨ ꯊꯣꯛꯍꯟꯖꯔꯤꯕꯁꯤꯅꯤ, ꯏꯃꯥ ꯏꯕꯦꯜꯁꯤꯡ ꯃꯌꯥꯝ ꯄꯨꯝꯅꯃꯛ꯫ ꯑꯗꯨꯕꯨ ꯏꯁꯣꯔ ꯂꯩꯔꯤꯀꯣ, ꯏꯁꯣꯔꯅ ꯆꯥꯟꯕꯤꯕ ꯑꯗꯨ ꯌꯦꯡ ꯇꯥꯔꯦꯗꯅ, ꯆꯥꯟꯕꯤꯕ꯭ꯔꯥ ꯆꯥꯟꯕꯤꯗꯕ꯭ꯔꯥ ꯍꯥꯏꯗꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯐꯣꯟ ꯇꯧꯖꯔꯛꯏꯁꯤ ꯇꯦꯟꯊꯥꯗꯒꯤ ꯔꯣꯍꯦꯟ, ꯁꯥꯔ꯫ ꯇꯔꯥꯝꯅ ꯑꯣꯛꯆꯔꯤ, ꯍꯥꯏꯕꯤꯌꯨ ꯏꯆꯤꯟ ꯏꯅꯥꯎ, ꯀꯔꯤ ꯍꯥꯏꯕꯤꯅꯤꯡꯉꯤ? ꯁꯥꯔ, ꯑꯩꯁꯦ ꯉꯁꯤꯁꯦ, ꯁꯥꯔ, ꯌꯥꯝꯅ, ꯀꯩ ꯍꯥꯏꯇꯥꯔꯦ, ꯅꯣꯛꯅꯤꯡꯕ ꯍꯥꯏꯒꯗ꯭ꯔꯥ, ꯁꯥꯔ, ꯑꯗꯨꯒ ꯀꯔꯝꯕ, ꯁꯥꯔꯗꯁꯨ ꯀꯔꯝꯕ ꯅꯣꯂꯦꯖ ꯂꯩꯒꯦꯗꯣ ꯑꯩ ꯍꯪꯖꯕ ꯑꯣꯏꯅ ꯇꯧꯖꯔꯛꯄꯅꯦꯕ, ꯁꯥꯔ꯫ ꯍꯥꯏꯕꯤꯌꯨ꯫ ꯁꯥꯔ, ꯑꯩꯈꯣꯏꯒꯤ ꯂꯨꯄꯥ 10 ꯆꯠꯄꯤ ꯆꯥꯟꯗꯤꯁꯦ, ꯁꯥꯔ, ꯑꯩꯈꯣꯏ ꯃꯅꯤꯄꯨꯔꯗꯗꯤ ꯁꯤ ꯑꯩꯈꯣꯏ ꯆꯠꯇꯦꯅ ꯂꯧ ꯌꯥꯗꯦꯅ ꯗꯨꯀꯥꯟꯗ ꯀꯩꯗ꯫ ꯂꯧꯗꯕꯅꯤ, ꯂꯧꯗꯕꯅꯤ꯫ ꯑꯗꯣ ꯁꯥꯔ, ꯑꯩꯈꯣꯏ ꯗꯦꯜꯂꯤ ꯃꯅꯨꯡꯒꯨꯝꯕ ꯑꯃꯨꯛ, ꯑꯗꯒꯤ ꯍꯔꯤꯌꯥꯅꯥ ꯃꯅꯨꯡꯗꯗꯤ ꯄꯩꯁꯥꯁꯦ ꯑꯃꯨꯛ ꯂꯧꯋꯦꯕ, ꯁꯥꯔ꯫ ꯂꯧꯏ, ꯂꯧꯏ, ꯑꯇꯩ ꯃꯐꯝ ꯂꯣꯏ ꯂꯧꯏ꯫ ꯑꯗꯨꯒ ꯑꯃꯨꯛ ꯁꯥꯔ, ꯑꯩꯈꯣꯏ ꯒꯨꯖꯔꯥꯠꯇꯅ ꯑꯃꯨꯛ ꯁꯤ ꯑꯃꯨꯛ ꯂꯧꯗꯦꯕ, ꯁꯥꯔ, ꯒꯨꯖꯔꯥꯠꯇꯁꯨ ꯑꯃꯨꯛ꯫ ꯏꯟꯗꯤꯌꯥꯒꯤ ꯖꯒꯥ ꯖꯒꯥ ꯃꯇꯦꯛ ꯈꯔꯗ ꯑꯃꯨꯛ ꯂꯧꯕ, ꯃꯇꯦꯛ ꯈꯔꯗ ꯑꯃꯨꯛ ꯂꯧꯗꯕ꯫ ꯄꯩꯁꯥꯁꯦ ꯀꯃꯥꯏꯅ ꯇꯧꯔꯤꯖꯥꯠꯅꯣ ꯁꯤ? ꯃꯁꯤ ꯍꯥꯏꯗꯤ ꯁꯔꯀꯥꯔꯒꯤ ꯃꯥꯏꯀꯩꯗꯒꯤ ꯅꯠꯇ꯭ꯔꯒ RBIꯒꯤ ꯃꯥꯏꯀꯩꯗꯒꯤ, ꯔꯤꯖꯥꯔꯚ ꯕꯦꯡꯛ ꯑꯣꯐ ꯏꯟꯗꯤꯌꯥꯒꯤ ꯃꯥꯏꯀꯩꯗꯒꯤ ꯍꯥꯏꯇꯥꯔꯦ, ꯃꯣꯏꯅ ꯂꯥꯎꯊꯣꯛꯐꯝ ꯑꯃ ꯊꯣꯛꯄꯅꯤ꯫ ꯆꯠꯅꯔꯣꯏꯗꯧꯕ ꯁ꯭ꯇꯦꯠ ꯂꯩꯕ꯭ꯔꯥ? ꯅꯠꯇ꯭ꯔꯒ ꯃꯗꯨ ꯆꯠꯂꯤ ꯍꯥꯏꯗꯅ ꯃꯈꯣꯏꯅ ꯍꯥꯏꯇꯥꯔꯦꯅꯦ, ꯁꯔꯀꯥꯔꯅ ꯄꯨꯊꯣꯔꯛꯏꯅꯤ, RBIꯅ ꯂꯨꯄꯥ 10 ꯆꯠꯄꯤ ꯁꯦꯟꯖꯦꯛ ꯄꯨꯊꯣꯛꯑꯦꯅ ꯍꯥꯏꯔ ꯄꯨꯊꯣꯛꯏꯕ ꯄꯣꯠꯅꯤ꯫ ꯑꯁꯤ ꯅꯠꯇꯕꯁꯨ ꯑꯅꯧꯕ ꯑꯆꯣꯏꯕ ꯁꯦꯟꯁꯨ ꯌꯥꯝ ꯄꯨꯊꯣꯛꯀꯗꯧꯔꯤꯕ ꯍꯧꯖꯤꯛ, ꯄꯨꯊꯣꯛꯄꯁꯨ ꯐꯅꯌꯥꯝ ꯍꯧꯔꯕꯅꯤ꯫ ꯍꯣꯏ, ꯍꯣꯏ, ꯍꯥꯏꯕꯤꯌꯨ, ꯑꯇꯩ ꯈꯔ ꯍꯥꯏꯕꯤꯌꯨ, ꯀꯔꯤ ꯀꯔꯤ ꯃꯈꯥ? ꯑꯗꯨꯗ ꯁꯥꯔ, ꯆꯌꯦꯠꯅꯕ ꯑꯃ ꯁꯨꯝ ꯋꯥꯈꯜꯗ, ꯃꯅꯤꯄꯨꯔꯗꯁꯨ ꯑꯃꯨꯛ ꯂꯧꯗ꯭ꯔꯦ, ꯍꯔꯤꯌꯥꯅꯥꯒꯨꯝꯕ ꯗꯦꯜꯂꯤꯒꯨꯝꯕꯗꯗꯤ ꯁꯥꯔ ꯐꯥꯏ 10 ꯆꯠꯄꯤꯁꯦ ꯑꯃꯨꯛ ꯂꯣꯏ ꯂꯧꯋꯦꯕ ꯁꯥꯔ꯫ ꯑꯗꯨꯒ ꯑꯃꯨꯛ ꯑꯩꯈꯣꯏꯒꯤ ꯒꯨꯖꯔꯥꯠ ꯃꯅꯨꯡꯗꯅ ꯑꯃꯨꯛ ꯍꯥꯏꯔꯤꯕ ꯄꯩꯁꯥꯁꯦ ꯑꯃꯨꯛ ꯂꯧ ꯌꯥꯗꯕ꯫ ꯀꯔꯝ ꯀꯔꯝꯕ ꯖꯒꯥꯗ ꯀꯔꯝ ꯀꯔꯝꯕ ꯇꯧꯗꯣꯏꯅꯣ ꯒ꯭ꯌꯥꯟ ꯑꯃ ꯇꯥꯗ꯭ꯔꯦ꯫ ꯏꯟꯗꯤꯌꯥ ꯃꯅꯨꯡꯗꯐꯥꯎ ꯄꯩꯁꯥꯁꯦ ꯑꯩꯈꯣꯏꯒꯤ RBIꯅꯁꯨ ꯁꯥꯔ ꯃꯃꯥꯡꯗꯗꯤ ꯅꯣꯇꯤꯁ ꯑꯃ ꯊꯣꯛꯈꯤꯕꯗꯤ ꯃꯥꯜꯂꯦ, ꯄꯩꯁꯥꯁꯦ ꯂꯣꯏꯅꯃꯛ ꯂꯧꯒꯗꯕꯅꯤ ꯍꯥꯏꯗꯅ꯫ ꯑꯗꯣ ꯃꯅꯤꯄꯨꯔ ꯃꯅꯨꯡꯗꯁꯨ ꯀꯔꯝꯕ ꯀ꯭ꯔꯥꯏꯇꯦꯔꯤꯌꯥ ꯂꯩꯕꯅꯣ, ꯃꯌꯥꯝꯅ ꯄ꯭ꯔꯣꯄꯥꯒꯦꯟꯗꯥꯁꯦ ꯀꯔꯝꯕ ꯔꯨꯃꯔꯗ ꯆꯠꯈ꯭ꯔꯕꯅꯣ ꯈꯪꯗ꯭ꯔꯦ꯫ ꯄꯩꯁꯥꯁꯦ ꯑꯩꯈꯣꯏꯒꯤ ꯑꯆꯠꯇꯕꯗ ꯑꯣꯏꯅ ꯑꯣꯟꯊꯣꯛꯈ꯭ꯔꯦꯕ꯫ ꯑꯗꯨꯅꯤ ꯂꯨꯈ꯭ꯔꯦꯅꯦ, ꯀꯔꯤ ꯍꯥꯏꯗꯣꯏꯅꯣ? ꯄꯩꯁꯥꯁꯤ ꯆꯠꯂꯦ ꯍꯥꯏꯔꯒꯁꯨ ꯁꯦꯝꯐꯨꯗ ꯂꯣꯏꯅ ꯂꯩꯗꯣꯏꯅꯤꯗꯣ꯫ ꯂꯨꯄꯥ ꯆꯠꯄꯤ, 2 ꯆꯠꯄꯤ ꯃꯌꯥꯝ ꯄꯩꯁꯥꯗꯨ ꯆꯠꯇꯕꯗꯤ ꯅꯠꯇꯦ, ꯂꯣꯏꯅ ꯁꯦꯝꯐꯨꯗ ꯊꯥꯗꯈꯤꯗꯅ 5 ꯆꯠꯄꯤ ꯀꯣꯏꯟꯗꯨꯐꯥꯎ ꯎꯕ ꯐꯪꯗ꯭ꯔꯦ꯫ ꯑꯗꯒꯤ 2000 ꯆꯠꯄꯤꯅ ꯂꯩꯕ ꯉꯥꯛꯁꯪ ꯉꯥꯡꯕ 2000 ꯆꯠꯄꯤꯗꯨ ꯉꯔꯥꯡ ꯅꯍꯥꯟ ꯄꯩꯁꯥ ꯃꯔꯛꯇ ꯑꯃꯈꯛ ꯌꯥꯎꯔꯛꯑꯦ꯫ ꯁꯨꯝ ꯀꯨꯏꯅ ꯎꯃꯟꯗꯗꯅ ꯆꯠꯇ꯭ꯔꯕꯣꯏ ꯅꯤꯡꯁꯤꯜꯂꯛꯑꯦꯕ, ꯂꯨꯄꯥ 2000 ꯆꯠꯄꯤꯗꯣ꯫ ꯑꯗꯨꯅ ꯍꯥꯏꯔꯤꯕ ꯋꯥꯐꯝꯁꯤ, 2000 ꯆꯠꯄꯤꯁꯤꯡꯁꯤꯅ ꯀꯅꯥꯅ ꯀꯩꯗꯧꯒꯦꯕꯨ, ꯄꯩꯁꯥ ꯄꯥꯏꯕ ꯃꯤꯈꯩꯁꯦ, ꯃꯣꯏꯒꯤ ꯄꯩꯁꯥ ꯕ꯭ꯂꯦꯛ ꯃꯅꯤ ꯍꯥꯏꯇꯥꯔꯦꯅꯦ, ꯄꯩꯁꯥꯗꯨ ꯊꯝꯕ ꯌꯥꯅꯕ ꯍꯥꯏꯅ 500 ꯆꯠꯄꯤꯗꯨ ꯃꯔꯤ ꯄꯥꯏꯕꯒ ꯑꯗꯨ ꯆꯦꯅꯥ ꯑꯃ ꯄꯥꯏꯕꯒ ꯑꯃꯗꯨꯅ ꯐꯔꯤꯅꯤꯗꯣ꯫ ꯑꯗꯨꯅ ꯄꯩꯁꯥ ꯄꯥꯏꯕꯁꯤꯡꯁꯤꯅ 2000 ꯆꯠꯄꯤꯁꯦ ꯂꯣꯏꯅ ꯄꯥꯏꯁꯟꯈꯤꯗꯅ, 2000 ꯆꯠꯄꯤꯁꯦ ꯎꯕ ꯐꯪꯉꯛꯇ꯭ꯔꯦ, ꯍꯤꯗꯥꯛ ꯇꯧꯒꯦ ꯐꯪꯉꯛꯇ꯭ꯔꯦꯕ ꯍꯧꯖꯤꯛꯁꯦ꯫ ꯌꯥꯝ ꯃꯔꯛꯇ ꯁꯣꯏꯗꯅ ꯑꯃꯈꯛꯀ ꯌꯥꯎꯕꯗꯨꯗꯤ ꯑꯁ ꯂꯣꯏꯔꯦ ꯀꯩꯅꯣ, ꯄꯨꯔꯥ ꯑꯔꯣꯏꯕꯤꯅꯤ꯫ ꯑꯗꯨꯅ ꯍꯟꯗꯛꯁꯤ ꯑꯩꯈꯣꯏꯒꯤ ꯃꯣꯗꯦꯂꯔ ꯍꯥꯏꯇꯥꯔꯦ, ꯇꯤꯛꯇꯣꯛꯀꯤ ꯍꯦꯔꯣꯏꯟ ꯑꯃꯈꯛ ꯐꯥꯏꯌꯦ ꯀꯣꯜꯀꯇꯥꯗ꯫ ꯃꯥꯁꯤ ꯌꯥꯝꯅ ꯃꯃꯤꯡ ꯂꯩꯕ ꯃꯤꯅꯤꯁꯇꯔ ꯑꯃ ꯍꯥꯏꯇꯥꯔꯦ, ꯃꯅꯨꯡꯗ ꯌꯥꯎꯕ ꯃꯤꯅꯤꯁꯇꯔ, ꯑꯗꯨꯁꯨ ꯑꯇꯩꯒꯤ ꯃꯤꯅꯤꯁꯇꯔꯒ ꯅꯠꯇꯦ, ꯃꯤꯒꯤ ꯃꯃꯇꯥ ꯕꯦꯅꯔꯖꯤꯒꯤ ꯃꯃꯤꯡ ꯂꯩꯕ ꯃꯤꯅꯤꯁꯇꯔ ꯑꯐꯥꯎꯕꯅꯤꯀꯣ꯫ ꯆꯍꯤꯗꯤ 65ꯃꯨꯛ ꯁꯨꯔꯕꯅꯤ꯫ ꯑꯗꯨꯒ ꯃꯥꯒ ꯃꯔꯤ ꯂꯩꯅꯕ ꯅꯨꯄꯤ ꯑꯃ ꯍꯥꯏꯇꯥꯔꯦ, ꯑꯗꯨꯅ ꯃꯗꯨꯒꯤ ꯅꯨꯄꯤꯁꯤꯅ ꯃꯥꯒꯤ ꯃꯌꯨꯝꯁꯤꯗ ꯃꯣꯏꯒꯤ CBIꯅ ꯆꯦꯛ ꯇꯧꯕꯅꯦꯕ꯫ ꯑꯁ, ꯄꯩꯁꯥꯁꯦ ꯀꯌꯥꯝ ꯂꯩꯔꯝꯒꯦꯕꯨ? ꯃꯗꯨꯗ ꯁꯣꯁꯤꯌꯦꯜ ꯃꯦꯗꯤꯌꯥꯗ ꯄꯥꯎꯗꯨ ꯎꯠꯂꯛꯄꯁꯦ, ꯏꯃꯥꯏ, ꯄꯩꯁꯥꯁꯦ ꯄꯨꯔꯥ ꯀꯥ ꯃꯅꯨꯡꯁꯦ ꯍꯥꯡꯇꯣꯛꯄꯗꯅꯦ, ꯑꯩꯈꯣꯏꯒꯤ ꯐꯤꯂꯝꯗꯒ ꯌꯥꯎꯕ ꯈꯨꯄꯩꯗꯨꯅꯦꯕ ꯄꯩꯁꯥꯁꯦ꯫ ꯂꯩꯔꯝꯃꯤꯕ ꯄꯩꯁꯥꯁꯤꯅ ꯀꯔꯝꯕ ꯂꯩꯔꯝꯒꯦꯗ, 2000 ꯆꯠꯄꯤ ꯉꯥꯛꯁꯪ ꯉꯥꯡꯕꯗꯣ, ꯃꯗꯨ ꯉꯥꯛꯇꯅꯦꯕ꯫ ꯍꯦꯛꯇ ꯄꯤꯛ ꯊꯟꯅ ꯂꯩꯕꯖꯥꯠꯅꯤ꯫ ꯍꯦꯛꯇ ꯃꯤ 50-60ꯅ ꯊꯔꯣ ꯊꯔꯣ ꯑꯣꯜꯂꯒ ꯆꯥꯏꯈꯠ ꯁꯥꯏꯅꯕꯗ ꯂꯣꯏ ꯉꯝꯃꯣꯏꯗꯣꯏꯖꯥꯠꯅꯤ꯫ ꯑꯗꯨ ꯑꯣꯟꯊꯣꯛꯅ ꯌꯥꯝꯈ꯭ꯔ ꯄꯩꯁꯥꯗꯨ ꯅꯨꯄꯤꯗꯨꯒꯤ ꯃꯌꯨꯝꯗꯩ ꯐꯥꯏ꯫ ꯑꯗꯨꯅ ꯁꯤꯒꯨꯝꯕꯩ ꯋꯥꯊꯣꯛ ꯂꯩ, ꯁꯨꯃꯥꯏꯅ ꯇꯧꯗꯅ꯫ ꯑꯗꯨꯅ ꯄꯩꯁꯥ ꯄꯥꯏꯕꯁꯤꯡꯁꯤꯅ 2000 ꯆꯠꯄꯤꯁꯦ ꯂꯣꯏ ꯄꯥꯏꯁꯟꯈ꯭ꯔꯦ꯫ ꯂꯨꯄꯥ 10 ꯆꯠꯄꯤ ꯆꯠꯇꯕ ꯅꯠꯇꯦ, ꯃꯗꯨ RBIꯅ ꯆꯠꯂꯣ ꯍꯥꯏ, ꯕꯠ ꯃꯅꯤꯄꯨꯔꯗ ꯏꯃꯥ ꯏꯕꯦꯟꯅ ꯂꯧ ꯌꯥꯗꯦ ꯍꯥꯏꯕꯁꯦ ꯑꯆꯨꯝꯕ ꯋꯥꯐꯝꯅꯤ꯫ ꯀꯔꯤ ꯀꯔꯤ ꯆꯤꯊꯕ ꯂꯩꯕꯤꯔꯤ ꯏꯆꯤꯟ ꯏꯅꯥꯎ, ꯍꯥꯏꯕꯤꯅꯤꯡꯕ? ꯁꯤꯅ ꯂꯣꯏꯕꯤꯔꯕ꯭ꯔꯥ? ꯁꯥꯔ, ꯌꯥꯖꯔꯅꯤ ꯁꯤꯅ, ꯁꯥꯔ꯫ Thank you, sir. Thank you, ꯃꯌꯥꯝꯗꯣ ꯁꯤꯌꯔ ꯇꯧꯕꯤꯔꯛꯄ꯫ ꯑꯗꯨꯒ 10 ꯆꯠꯄꯤ ꯂꯧ ꯌꯥꯗꯦꯅ ꯍꯥꯏꯁꯦ ꯀꯔꯤꯒꯤꯅꯣ ꯈꯪꯗ꯭ꯔꯦꯕ, ꯀꯔꯤꯅꯣ ꯒ꯭ꯌꯥꯟ ꯇꯥꯗꯦ꯫ 10 ꯆꯠꯄꯤ ꯂꯧ ꯌꯥꯗꯦ ꯏꯃꯥ ꯏꯕꯦꯟꯁꯤꯡꯅ꯫ ꯑꯗꯨꯒ 5 ꯆꯠꯄꯤꯁꯨ ꯑꯝꯇ ꯎꯗ꯭ꯔꯦ, ꯂꯣꯏꯅ ꯁꯦꯝꯐꯨꯗ ꯊꯝꯈꯤꯕꯗꯣ꯫ ꯑꯗꯨꯅ ꯄꯩꯁꯥ ꯑꯆꯣꯏꯕ ꯃꯅꯤꯄꯨꯔꯗꯗꯤ ꯂꯨꯄꯥ 17 ꯄꯤꯕ ꯄꯣꯠ ꯂꯩꯇꯦ, ꯂꯨꯄꯥ 22 ꯄꯤꯕ ꯄꯣꯠ ꯂꯩꯇꯦ, ꯃꯆꯤꯠ ꯃꯆꯤꯠꯅ ꯄꯤꯕ ꯄꯣꯠꯁꯦ ꯂꯩꯇꯦꯕ꯫ ꯑꯩꯈꯣꯏꯗꯤ 20, 25ꯁꯤꯁꯨ 30, 30, 35ꯅ ꯆꯠꯂꯦ꯫ ꯂꯨꯄꯥ 17 ꯄꯤ, 12 ꯄꯤꯕ ꯄꯣꯠꯁꯦ ꯑꯩꯈꯣꯏꯗ ꯂꯩꯇ꯭ꯔꯦꯕ꯫ 12 ꯄꯤꯔꯁꯨ ꯑꯍꯨꯝꯗꯨꯗꯤ ꯃꯤꯊꯥꯏ ꯑꯗꯨꯝ ꯍꯥꯞꯆꯤꯜꯂꯅꯤꯗꯅ꯫ ꯆꯅ ꯅꯣꯛꯐꯗꯦꯗ ꯍꯤꯗꯥꯛ ꯒꯨꯂꯤ ꯂꯩꯕꯗ ꯂꯨꯄꯥ 13 ꯇꯥꯏ ꯍꯥꯏꯕꯗ ꯂꯨꯄꯥ 10 ꯑꯃꯒ ꯃꯤꯊꯥꯏ ꯑꯍꯨꯝꯒ ꯁꯦ ꯍꯥꯏꯅ ꯊꯝꯖꯤꯜꯂꯝꯕꯗꯣ꯫ ꯀꯔꯤ ꯅꯣꯏꯅ ꯄꯤꯕꯗꯤ ꯌꯥꯕ, ꯑꯩꯈꯣꯏꯅ ꯄꯤꯕꯗꯤ ꯌꯥꯗꯕ꯭ꯔꯥ? Thank you so much. ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯃꯇꯝꯗꯤ ꯂꯣꯏꯁꯤꯜꯂꯛꯑꯦ꯫ ꯉꯁꯤꯒꯤ ꯀꯣꯂꯔ ꯑꯃ ꯑꯅꯤꯗꯪ ꯂꯧꯈꯠꯆꯔꯒ ꯃꯤ ꯃꯃꯤꯡ ꯈꯔ ꯂꯥꯎꯊꯣꯛꯆꯒꯦ꯫ ꯁꯦꯟ ꯃꯇꯦꯡ ꯄꯥꯡꯕꯤꯔꯛꯄ ꯈꯔ, ꯁꯦꯟ ꯃꯇꯦꯡ ꯄꯥꯡꯕꯁꯤꯗ ꯑꯩꯗꯤ ꯏꯔꯒ ꯊꯝꯃꯝꯃꯗꯧꯅꯤ꯫ ꯑꯗꯨꯝ ꯌꯦꯛꯇꯨꯅ ꯂꯩꯍꯧꯔꯒꯗꯕꯅꯤ꯫ ꯀꯔꯤꯒꯤꯗꯃꯛ? ꯃꯌꯥꯝꯁꯤꯅ ꯃꯇꯦꯡ ꯄꯥꯡꯕꯤꯔꯒ ꯁꯥꯔꯤꯅꯤ, ꯑꯗꯒꯤ ꯁꯥꯕ ꯈꯣꯠꯄ ꯇꯧꯖꯔꯤꯁꯦ꯫ ꯍꯣꯏ, ꯌꯥꯝ ꯅꯨꯡꯉꯥꯏꯖꯩ꯫ HDFC Thoubal branch, ꯀꯩꯁꯨ ꯎꯄꯥꯏ ꯂꯩꯖꯗ꯭ꯔꯕ ꯑꯩꯉꯣꯟꯗ ꯍꯥꯏꯇꯥꯔꯦ, ꯑꯩꯅ ꯃꯊꯥ ꯁꯥꯗꯅ ꯉꯥꯎꯔ ꯂꯩꯔꯤꯉꯩꯗ ꯂꯨꯄꯥ ꯂꯥꯈ 5 ꯄꯤꯁꯟꯕꯤꯔꯛꯄꯅꯤ꯫ ꯑꯗꯣ ꯂꯥꯈ 5ꯗꯅ ꯍꯧꯖꯤꯛꯁꯦ ꯁꯥꯒꯠꯄꯗ ꯁꯥꯒꯠꯄꯗ ꯐꯅꯌꯥꯝ ꯁꯥꯒꯠꯂꯦ, ꯐꯅꯌꯥꯝ ꯋꯥꯠꯂꯤ, ꯂꯣꯏꯕꯒꯤꯗꯤ ꯅꯥꯏꯗꯦ꯫ ꯍꯩꯊꯔꯤꯕ ꯃꯈꯩ ꯄꯤꯛꯈ꯭ꯔꯕ ꯀꯥꯁꯤꯗ ꯍꯩꯊꯕꯗ ꯂꯨꯄꯥ ꯂꯥꯈ 5ꯗꯨꯗꯤ ꯀꯩꯁꯨ ꯑꯣꯏꯗꯦ꯫ ꯑꯗꯨ ꯃꯔꯛꯁꯤꯗ ꯇꯦꯡꯕꯥꯡꯕꯤꯔꯛꯄ ꯃꯅꯤꯄꯨꯔꯒꯤ ꯃꯤꯌꯥꯝꯅ ꯂꯨꯄꯥ 100, 200, 500, 1000 ꯃꯇꯦꯡ ꯄꯥꯡꯕꯤꯔꯛꯄ, 25,000 ꯄꯤꯕꯤꯔꯛꯄ ꯃꯦꯗꯥꯝ ꯅꯟꯗꯤꯅꯤ, 20,000 ꯄꯤꯕꯤꯔꯛꯄ, ꯑꯗꯨꯒ 20,000 ꯄꯤꯔꯛꯄ ꯃꯤ ꯃꯔꯤ ꯍꯥꯏꯇꯥꯔꯦ꯫ ꯑꯗꯣ ꯃꯌꯥꯝ ꯃꯇꯦꯡ ꯄꯥꯡꯕꯤꯔꯛꯄꯁꯤꯡ, ꯑꯇꯩ 100ꯗ ꯑꯣꯏꯔꯁꯨ 200ꯗ ꯑꯣꯏꯔꯁꯨ ꯄꯥꯡꯕꯤꯔꯛꯄ ꯃꯌꯥꯝꯒꯤ ꯃꯅꯨꯡꯗ ꯑꯅꯧꯕ ꯈꯔꯁꯨ ꯂꯥꯎꯊꯣꯛꯆꯒꯦ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯣꯖꯥ, ꯑꯩ ꯀꯁꯥꯔ ꯄꯦꯂꯥꯄꯨꯔꯗꯒꯤ꯫ ꯇꯔꯥꯝꯅ ꯑꯣꯛꯆꯔꯤ, ꯍꯥꯏꯕꯤꯌꯨ꯫ ꯑꯣꯖꯥꯒꯤ ꯊꯧꯔꯝ ꯇꯥꯕ ꯅꯨꯡꯉꯥꯏꯕꯗꯨꯒ ꯑꯗꯨꯝ ꯐꯣꯟ ꯇꯧꯖꯔꯛꯄꯅꯤ꯫ ꯍꯣꯏ, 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 ꯌꯥꯝ ꯅꯨꯡꯉꯥꯏꯖꯩ ꯀꯁꯥꯔꯗꯒꯤ꯫ ꯐꯣꯟꯁꯦ ꯉꯥꯏꯍꯥꯛꯇꯪꯒꯤ ꯇꯧꯅꯤꯡꯉꯤ, ꯑꯗꯨꯏꯁꯨ ꯀꯩꯅꯣ ꯇꯧꯗꯦ꯫ ꯍꯣꯏ꯫ ꯁꯨꯝ ꯌꯥꯝꯅ ꯇꯣꯏꯅ ꯇꯧꯔꯗꯤ ꯑꯩꯒꯤ ꯐꯣꯟ ꯇꯧꯕꯒꯤ ꯚꯦꯂꯨ꯫ ꯍꯣꯏ, ꯍꯣꯏ, ꯃꯔꯛ ꯃꯔꯛꯇ ꯇꯧꯔ ꯂꯣꯏꯔꯦ꯫ ꯊꯥ ꯑꯃꯗ ꯃꯔꯤꯔꯛ ꯇꯧꯕꯗꯤ ꯌꯥꯏꯗ, ꯀꯩꯁꯨ ꯀꯥꯏꯗꯦ꯫ ꯍꯞꯇꯥ ꯑꯃꯗ ꯑꯃꯨꯔꯛꯀꯨꯝꯕꯗꯤ ꯑꯗꯨꯝ ꯇꯧꯕ ꯌꯥꯏꯗ꯫ ꯍꯥꯏꯕꯤꯌꯨ, ꯍꯥꯏꯕꯤꯌꯨ, ꯀꯔꯤ ꯀꯔꯤ ꯍꯥꯏꯕꯤꯅꯤꯡꯉꯤ ꯍꯧꯖꯤꯛꯁꯤ? ꯃꯐꯝꯗꯨꯗ ꯂꯩꯕꯤꯔꯤꯕ ꯃꯤꯌꯥꯝ ꯄꯨꯝꯅꯃꯛꯁꯤꯕꯨ ꯑꯗꯨꯝ ꯑꯩꯈꯣꯏꯒꯤ ꯆꯦꯅꯦꯜꯁꯤꯕꯨ ꯇꯥꯕꯤꯕ꯭ꯔꯣ? ꯀꯃꯥꯏ ꯀꯃꯥꯏꯅ ꯇꯧꯕꯤꯒꯦ? ꯑꯩꯈꯣꯏ ꯏꯃꯨꯡꯗꯤ ꯂꯣꯏꯅ ꯇꯥꯔꯦ, ꯑꯣꯖꯥꯒꯤ ꯗꯥꯏꯃꯟꯗ ꯉꯥꯎꯅꯔꯦ꯫ ꯍꯣꯏ, ꯍꯣꯏ꯫ ꯑꯗꯨꯗꯒꯤꯗꯤ ꯑꯩꯅ ꯏꯃꯥ ꯂꯩꯕꯥꯛ ꯃꯅꯤꯄꯨꯔꯁꯦ ꯑꯃꯨꯛꯇꯪꯗꯤ ꯂꯥꯛꯅꯤꯡꯉꯤ, ꯑꯗꯨ ꯑꯣꯏꯁꯨ ꯂꯥꯛꯄ ꯉꯝꯗ꯭ꯔꯤ꯫ ꯑꯣ, ꯑꯃꯨꯛ ꯐꯥꯎꯕ ꯆꯠꯄ ꯐꯪꯗ꯭ꯔꯤꯕ꯭ꯔꯥ ꯁꯅꯥ ꯂꯩꯄꯥꯛꯁꯦ? ꯆꯠꯆꯗ꯭ꯔꯤ꯫ ꯑꯣꯍꯣ꯫ ꯖꯤꯔꯤ ꯐꯥꯎꯕꯗꯤ ꯆꯠꯆꯔꯦ꯫ ꯖꯤꯔꯤ ꯐꯥꯎꯕꯗꯤ ꯆꯠꯂꯦ꯫ ꯍꯣꯏ, ꯖꯤꯔꯤ꯫ ꯑꯩꯒꯤ ꯍꯧꯐꯝꯗꯤ ꯑꯩ ꯖꯤꯔꯤ ꯀꯗꯝꯇꯂꯥꯗꯅꯤ꯫ ꯑꯣꯀꯦ꯫ ꯍꯣꯏ, ꯖꯤꯔꯤꯁꯨ ꯃꯅꯤꯄꯨꯔꯅꯤ, ꯑꯗꯨꯕꯨ ꯖꯤꯔꯤ ꯑꯗꯨꯅ ꯅꯛꯑꯒ, ꯍꯥꯏꯗꯤ ꯁꯝꯅꯔꯒ ꯍꯥꯏꯇꯥꯔꯦ, ꯑꯁꯥꯝꯒꯤ ꯕꯣꯔꯗꯔꯒ ꯇꯥꯏꯅꯕ ꯈꯨꯟ ꯑꯃ ꯑꯣꯏꯈꯤꯕ ꯃꯅꯤꯄꯨꯔ ꯑꯣꯏꯔꯒꯁꯨ, ꯑꯗꯨꯕꯨ ꯍꯦꯛ ꯑꯩꯈꯣꯏꯒꯤ ꯃꯐꯝꯁꯤꯗ ꯍꯥꯏꯇꯥꯔꯦ, ꯃꯐꯝꯁꯤꯗ ꯏꯝꯐꯥꯜꯒꯤ ꯃꯌꯣꯜꯗ, ꯑꯗꯩ ꯑꯩꯈꯣꯏꯒꯤ ꯁꯤꯗ ꯈꯨꯡꯒꯪ ꯀꯌꯥꯗ ꯑꯃꯨꯛꯇ ꯂꯥꯛꯄꯗꯤ ꯐꯪꯖꯗ꯭ꯔꯤꯕꯀꯣ꯫ ꯃꯐꯝ ꯑꯁꯤꯗ ꯂꯥꯛꯑꯀꯥꯟꯗꯅꯦ, ꯑꯩꯈꯣꯏꯒꯤ ꯈꯨꯡꯒꯪ, ꯑꯗꯒꯤ ꯑꯩꯈꯣꯏꯒꯤ ꯂꯩꯔꯤꯕ ꯁꯤꯇꯤ ꯍꯥꯏꯇꯥꯔꯦ, ꯏꯝꯐꯥꯜ ꯁꯤꯇꯤ, ꯁꯤꯒꯨꯝꯕꯒꯥꯏꯁꯦ ꯎꯕꯤꯔꯀꯥꯟꯗꯅꯦ, ꯍꯣꯏ, ꯇꯣꯉꯥꯟꯕ ꯑꯃ ꯐꯪꯅꯤ ꯍꯥꯏꯇꯥꯔꯦ꯫ ꯌꯥꯝꯅ ꯑꯩꯈꯣꯏꯁꯨ ꯀꯁꯥꯔꯗ ꯂꯥꯛꯄ ꯀꯥꯟꯗ ꯌꯥꯝꯅ ꯅꯨꯡꯁꯤꯕ ꯐꯥꯎꯏ꯫ ꯀꯔꯤꯒꯤꯅꯣ ꯈꯪꯗꯦ, ꯏꯒꯤ ꯈꯣꯡꯒꯨꯜ ꯂꯤꯕ ꯍꯥꯏꯕ ꯈꯣꯡꯆꯠ ꯑꯃꯗ ꯑꯩꯈꯣꯏ ꯂꯤꯂꯥ ꯗꯣꯜ ꯑꯅꯤ ꯆꯠꯂꯦ, ꯁꯅꯥ ꯂꯩꯄꯥꯛ ꯅꯥꯆꯣꯝ ꯑꯥꯔꯇꯤꯁ ꯑꯣꯖꯥ ꯇꯣꯜꯍꯟ ꯍꯣꯏ ꯀꯥꯡꯕꯨꯅꯦ, ꯑꯩꯒꯤ ꯀꯥꯡꯕꯨ ꯑꯣꯖꯥ ꯏꯕꯣꯌꯥꯏꯃ ꯈꯨꯃꯟ ꯀꯥꯡꯕꯨ ꯍꯥꯏꯇꯥꯔꯦ꯫ ꯕꯁ ꯑꯅꯤꯁꯦ ꯇꯨꯡꯒ ꯃꯥꯡꯒ ꯆꯠꯂꯦ, ꯒꯥꯔꯤ ꯊꯧꯔꯒ ꯁꯨꯝ ꯆꯠꯂꯦ꯫ ꯑꯩꯅ ꯁꯨꯝ ꯄꯨꯡꯁꯤ ꯌꯦꯡꯕ, ꯑꯌꯨꯛ ꯄꯨꯡ 7ꯇꯒꯤ ꯒꯥꯔꯤ ꯊꯧꯕꯗ ꯄꯨꯡ 2 ꯐꯥꯎꯕ ꯊꯧꯋꯦ꯫ ꯄꯨꯡ 7ꯇꯒꯤ 8, 9, 10, 11, 12, 1, 2, 7 ꯑꯋꯥꯔ ꯊꯧꯕꯩ ꯋꯥꯅꯤ꯫ ꯀꯌꯥꯝ ꯁꯥꯡꯈ꯭ꯔꯕꯅꯤ ꯌꯦꯡꯉꯨꯀꯣ, ꯑꯁꯥꯝꯗ ꯄꯨꯡ 7 ꯊꯧꯕ ꯍꯥꯏꯁꯦ ꯌꯦꯡꯉꯨ꯫ ꯑꯗꯨꯒ ꯃꯩꯇꯩ ꯇꯥꯕ ꯃꯐꯝ ꯃꯐꯝꯁꯤꯡ, ꯃꯩꯇꯩ ꯄꯥꯉꯜ ꯇꯥꯕ ꯃꯐꯝ ꯃꯐꯝꯁꯤꯡꯗ ꯒꯥꯔꯤ ꯊꯧꯔ ꯆꯠꯂꯦ꯫ ꯃꯐꯝꯗꯨꯗꯅꯦ ꯌꯥꯝ ꯅꯨꯡꯁꯤꯕ, ꯍꯥꯏꯗꯤ ꯀꯔꯤ ꯍꯥꯏꯗꯣꯏꯅꯣ, ꯃꯥꯡꯒꯣꯜꯗꯒ ꯑꯩꯈꯣꯏꯅ ꯒꯥꯔꯤ ꯇꯞꯅ ꯊꯧꯕ ꯀꯥꯟꯗ ꯆꯥ ꯕꯒꯥꯟꯒ ꯂꯩꯕ, ꯃꯥꯡꯒꯣꯜ ꯑꯃꯗꯒ ꯑꯩꯈꯣꯏꯒꯤ ꯃꯩꯇꯩꯒꯤ ꯏꯃꯥ ꯍꯥꯏꯇꯥꯔꯦꯀꯣ, ꯂꯩꯍꯧꯕ, ꯑꯗꯒꯤ ꯄꯣꯂꯥꯡꯈꯣꯛꯀ ꯂꯩꯍꯧꯕ, ꯄꯣꯂꯥꯡꯈꯣꯛꯇ ꯐꯤꯒ ꯐꯧꯍꯧꯕ, ꯑꯉꯥꯡꯁꯤꯡꯅ ꯆꯔꯨ ꯃꯅꯥꯛꯇꯒ ꯁꯥꯟꯅꯕꯗꯣ, ꯏꯃꯥ ꯏꯄꯦꯝꯃ, ꯑꯩꯈꯣꯏ ꯑꯗꯥꯏꯒ ꯆꯞ ꯃꯥꯟꯅꯩꯅꯦ ꯀꯥꯏꯅ ꯍꯥꯏꯕꯒꯤ ꯄꯨꯛꯅꯤꯡꯗ ꯌꯥꯝ ꯅꯨꯡꯁꯤꯕ ꯑꯃ ꯐꯥꯎꯋꯦ꯫ ꯑꯗꯨ ꯆꯞ ꯃꯥꯟꯅꯕ ꯃꯑꯣꯡꯗ ꯑꯩꯈꯣꯏ ꯁꯤꯗꯁꯨ ꯂꯩꯖꯩ ꯍꯥꯏꯇꯥꯔꯦ꯫ ꯑꯩ ꯇꯦꯟꯁꯤꯟꯖꯒꯦ꯫ ꯀꯔꯤ ꯀꯔꯤ ꯍꯥꯏꯕꯤꯅꯤꯡꯕ ꯂꯩꯕꯤꯔꯤ? ꯀꯁꯥꯔꯗꯒꯤ ꯀꯣꯜ ꯇꯧꯕꯤꯔꯛꯄ꯫ ꯑꯣꯖꯥꯗ ꯃꯌꯥꯝꯅ ꯔꯥꯕꯣꯟꯅꯤ, ꯑꯗꯨꯅꯤ, ꯑꯗꯥꯅꯤ ꯍꯥꯏꯕꯗ ꯑꯩꯅ ꯈꯜꯂꯤꯕ ꯑꯣꯖꯥ, ꯃꯤꯁꯤꯡꯁꯤꯅ ꯑꯔꯖꯨꯟꯅꯤ, ꯔꯥꯕꯣꯟꯅꯤꯁꯨ ꯍꯥꯏꯈ꯭ꯔꯦ꯫ ꯍꯣꯏ꯫ ꯑꯔꯖꯨꯟꯅꯤ, ꯔꯥꯕꯣꯟꯅꯤ ꯃꯌꯥꯝ ꯍꯥꯏꯕꯤꯕꯗ ꯑꯩꯅ ꯈꯜꯂꯤꯕ ꯔꯥꯝꯅꯤ ꯍꯥꯏꯗꯤ ꯑꯣꯟꯊꯣꯛꯅ ꯐꯅꯤꯗ ꯍꯥꯏꯅ ꯈꯜꯂꯤꯕ꯫ ꯑꯗꯨꯗꯒꯤꯗꯤ ꯑꯩꯗꯤ ꯏꯃꯥ ꯂꯩꯕꯥꯛꯁꯦ ꯑꯩꯁꯨ ꯆꯠꯄꯤ, ꯑꯩꯒꯤ ꯏꯄꯨꯔꯣꯏꯕꯁꯨ ꯆꯠꯄꯤ, ꯑꯩ ꯏꯅꯦꯝꯕꯣꯛ ꯑꯩꯈꯣꯏ ꯀꯅꯥꯝꯕꯒꯤ ꯏꯆꯥꯅꯨꯄꯥꯁꯨ ꯆꯠꯄꯤ, ꯑꯗꯒꯤ ꯑꯩꯒꯤ ꯏꯃꯧ ꯅꯨꯄꯤ ꯀꯁꯥꯔ ꯂꯣꯝꯗꯒꯤ ꯑꯩꯒꯤ ꯏꯃꯧ ꯅꯨꯄꯤꯗꯤ ꯃꯥꯗꯤ ꯌꯥꯝ ꯆꯠꯂꯦ, ꯀꯪꯄꯥꯠ ꯁꯥꯟꯅꯕ꯫ ꯑꯣꯀꯦ꯫ ꯁꯉꯥꯏ ꯐꯦꯁꯇꯤꯚꯦꯜꯗ ꯀꯩꯗ ꯃꯥꯗꯤ ꯃꯌꯥꯝ ꯆꯠꯂꯦ꯫ ꯍꯣꯏ꯫ ꯌꯥꯝ ꯅꯨꯡꯉꯥꯏꯖꯩ꯫ ꯃꯇꯥꯡ ꯃꯇꯝꯅ ꯄꯨꯕꯤꯔꯛꯇꯅ ꯁꯅꯥ ꯂꯩꯄꯥꯛ ꯃꯅꯤꯄꯨꯔꯁꯤꯗ ꯈꯣꯡꯒꯨꯜ ꯑꯃꯨꯛꯇꯪ ꯇꯥꯕꯤꯔꯗꯤ ꯅꯨꯡꯉꯥꯏꯅꯤ꯫ ꯀꯔꯤ ꯍꯥꯏꯇꯥꯔꯦ, ꯑꯩꯈꯣꯏꯒꯤ ꯍꯧꯔꯛꯐꯝ ꯍꯥꯏꯁꯤ ꯑꯗꯨꯝ ꯆꯠꯄꯤꯅꯤꯡꯕꯗꯤ ꯂꯩꯔꯝꯒꯅꯦꯕ꯫ ꯑꯁ, ꯑꯃꯨꯛꯇꯪ ꯁꯅꯥ ꯂꯩꯄꯥꯛ ꯌꯧꯔꯗꯤ ꯀꯥꯏꯅ ꯈꯟꯕꯁꯨ ꯃꯌꯥꯝ ꯂꯩꯔꯝꯒꯅꯤ ꯍꯥꯏꯇꯥꯔꯦꯀꯣ꯫ ꯃꯇꯥꯡ ꯆꯥꯕ ꯂꯩꯔꯕꯗꯤ ꯅꯣꯡꯃ ꯂꯥꯛꯄꯤꯌꯨ꯫ ꯊꯨꯡꯐꯝ ꯂꯩꯇ꯭ꯔꯦꯅ ꯈꯜꯂꯁꯨ ꯗꯥꯏꯃꯟ ꯔꯦꯗꯤꯑꯣ ꯑꯩꯈꯣꯏꯅ ꯇꯧꯖꯔꯤꯕ ꯃꯐꯝ, ꯍꯥꯟꯅꯒꯤ ꯂꯩꯖꯔꯤꯕ ꯃꯐꯝꯁꯦ, ꯁꯤꯗꯒꯤ ꯄꯪꯂꯥꯞ ꯂꯥꯞꯇꯅꯅꯤ, ꯈꯤꯇꯪ ꯆꯠꯊꯣꯛꯑꯒꯅꯤ ꯗꯥꯏꯃꯟ ꯇꯤꯚꯤꯅ ꯂꯩꯔꯤꯁꯦ꯫ ꯁꯤ ꯑꯗꯨꯝ ꯊꯤꯕꯤꯔꯛꯑꯣ, ꯑꯗꯨꯝ ꯂꯣꯀꯦꯁꯟꯗ ꯌꯥꯎꯔꯕꯅꯤ꯫ ꯑꯗꯨꯒꯅꯦ, ꯑꯩꯈꯣꯏ ꯁꯤꯗꯩꯗ ꯃꯐꯝꯁꯤꯗ ꯂꯥꯛꯄꯤꯕꯒꯤ ꯍꯥꯏꯇꯥꯔꯦ, ꯑꯩꯈꯣꯏ ꯃꯌꯥꯝ, ꯁ꯭ꯇꯥꯐ ꯃꯌꯥꯝ, ꯂꯩꯖꯔꯤꯕ ꯃꯌꯥꯝ, ꯁꯤꯅ ꯄꯨꯝꯅꯃꯛ ꯑꯩꯈꯣꯏ ꯁꯦꯕꯥ ꯇꯧꯖꯒꯦ, ꯊꯧꯒꯜ ꯇꯧꯖꯒꯦ ꯂꯝꯗꯝꯁꯤꯗ ꯂꯥꯛꯄꯒꯤ ꯍꯥꯏꯇꯥꯔꯦ꯫ ꯇꯦꯟꯁꯤꯟꯖꯒꯦ, ꯊꯥꯒꯠꯆꯔꯤ꯫ ꯑꯩꯈꯣꯏꯒꯤ ꯅꯨꯡꯁꯤꯔꯕ ꯏꯃꯥ ꯑꯃꯁꯨ ꯍꯥꯏꯇꯥꯔꯦ, ꯑꯩꯅ ꯗꯥꯏꯃꯟ ꯔꯦꯗꯤꯑꯣꯗ ꯂꯩꯖꯔꯤꯉꯩꯗ ꯗꯥꯏꯃꯟ ꯊꯤꯔꯤꯅꯦꯅ ꯊꯤꯔꯒ ꯈꯣꯡꯖꯣꯝꯒꯤ ꯑꯩꯈꯣꯏꯒꯤ ꯋꯥꯔ ꯀꯝꯄ꯭ꯂꯦꯛꯁ ꯑꯁꯤꯐꯥꯎ ꯂꯥꯛꯏ꯫ ꯑꯗꯨ ꯗꯥꯏꯃꯟ ꯊꯤ ꯐꯪꯗꯗꯅ ꯑꯗꯨꯝ ꯆꯠꯈ꯭ꯔꯦꯅ ꯏꯃꯥꯗꯨ ꯅꯣꯡꯃ ꯀꯞꯄꯒ ꯐꯣꯟ ꯇꯧꯔꯛꯑꯦꯕ꯫ ꯑꯗꯨ ꯀꯌꯥꯝ ꯅꯨꯡꯉꯥꯏꯈꯤꯗꯦ꯫ ꯌꯧꯗꯧꯕ ꯀꯤꯂꯣꯃꯤꯇꯔ 1.5ꯈꯛ ꯉꯥꯏꯔꯀꯥꯟꯗ ꯑꯩꯈꯣꯏ ꯊꯦꯡꯅꯗꯅ ꯏꯃꯥꯗꯣ ꯑꯗꯨꯝ ꯆꯠꯈ꯭ꯔꯦꯕ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ꯫ ꯍꯜꯂꯣ꯫ ꯁꯤꯅ ꯀꯔꯝꯕ ꯑꯣꯏꯖꯥꯠꯅꯣ? ꯀꯔꯝꯕ ꯑꯣꯏꯔꯤꯖꯥꯠꯅꯣ? ꯀꯗꯣꯝꯗ ꯇꯧꯕꯤꯕꯅꯣ? ꯗꯥꯏꯃꯟ ꯇꯤꯚꯤꯗ ꯇꯧꯕꯅꯦ꯫ ꯑꯧ, ꯗꯥꯏꯃꯟ ꯇꯤꯚꯤꯅꯤ꯫ ꯍꯦꯛꯇ ꯄꯥꯏꯈꯠꯆꯔꯛꯏꯁꯦ, ꯍꯥꯏꯕꯤꯌꯨ꯫ ꯑꯣ, ꯁꯥꯔ, ꯀꯩꯅꯣ, ꯇꯈꯦꯟꯗꯒꯤ ꯊꯣꯏꯕꯤꯅꯦ꯫ ꯁꯥꯔꯒꯤ ꯏꯟꯁꯄꯦꯛꯇꯔ ꯇꯌꯥꯏꯗꯣ꯫ ꯍꯣꯏ꯫ ꯌꯥꯝ ꯅꯨꯡꯉꯥꯏꯕ꯫ ꯑꯗꯨꯒ ꯄꯨꯛꯅꯤꯡꯒꯤ ꯋꯥꯔꯣꯜꯗꯨꯁꯨ ꯌꯥꯝ ꯅꯨꯡꯉꯥꯏꯌꯦ꯫ ꯌꯥꯝ ꯅꯨꯡꯉꯥꯏꯖꯩ ꯍꯥꯏꯕꯤꯔꯛꯄ꯫ ꯑꯗꯨ ꯍꯥꯏꯖꯒꯦ ꯇꯧꯕꯅꯦ, ꯁꯥꯔ꯫ ꯑꯇꯩꯗꯤ ꯍꯥꯏꯕꯤꯅꯤꯡꯗ꯭ꯔꯕ꯭ꯔꯣ? ꯃꯊꯪꯗ ꯈꯔ ꯂꯩꯔꯒ ꯑꯃꯨꯛ ꯇꯧꯖꯔꯛꯀꯦ꯫ ꯌꯥꯝ ꯅꯨꯡꯉꯥꯏꯖꯩ꯫ ꯇꯈꯦꯜꯁꯤꯕꯨ ꯏꯁꯤꯡ ꯀꯝꯗꯧꯕꯤꯕꯒꯦ? ꯏꯁꯤꯡꯁꯦ ꯈꯔ ꯑꯗꯨꯝ ꯇꯣꯇꯤ ꯊꯥꯔꯛꯑꯦ ꯍꯧꯖꯤꯛꯇꯤ꯫ ꯑꯗꯨꯝ ꯃꯇꯦꯛ ꯊꯨꯡꯗꯕꯁꯨ ꯌꯥꯎꯋꯦ꯫ ꯑꯣꯀꯦ꯫ ꯌꯥꯝ ꯅꯨꯡꯉꯥꯏꯖꯔꯦ ꯁꯔꯨꯛ ꯈꯔꯗꯤ ꯑꯗꯨꯝ ꯌꯥꯕꯤꯔꯛꯄ꯫ ꯋꯥꯏꯗ꯫ ꯈꯔꯗꯤ ꯑꯗꯨꯝ ꯋꯥꯏ꯫ ꯑꯣꯀꯦ꯫ Thank you. ꯁꯥꯔ, ꯊꯝꯖꯔꯦ꯫ Thank you, thank you. ꯊꯥꯒꯠꯆꯔꯤ꯫ ꯍꯣꯏ, ꯍꯣꯏ, ꯆꯨꯝꯃꯦ, ꯅꯤꯕꯥꯔꯥꯅꯤ ꯂꯩꯃꯄꯣꯛꯄꯝ꯫ ꯑꯗꯨꯕꯨ ꯑꯩꯅ ꯅꯨꯡꯉꯥꯏꯖꯗꯕ ꯍꯥꯏꯔꯒꯗꯤ ꯁꯤꯟꯗꯨꯔ ꯅꯝꯕꯗꯣ ꯇꯥꯛꯄꯤꯔꯦ꯫ ꯑꯆꯨꯝꯕꯅꯤ, ꯍꯣꯏ꯫ ꯁꯨꯝ ꯂꯩꯈꯤꯕꯅꯤꯅ, ꯑꯁꯥꯝꯗ ꯂꯩꯈꯤꯕꯒꯤ ꯍꯜꯂꯣ꯫ ꯃꯐꯝꯗꯨꯅ ꯁꯤꯟꯗꯨꯔ ꯅꯝꯈꯤꯕꯗꯣ ꯑꯩꯈꯣꯏꯅ ꯑꯗꯨꯝ ꯅꯨꯡꯉꯥꯏꯇꯕꯕꯨꯗꯤ ꯐꯥꯎꯏ꯫ ꯍꯜꯂꯣ꯫ ꯍꯜꯂꯣ, ꯇꯥꯕꯤꯔꯤꯕ꯭ꯔꯣ ꯏꯕꯨꯡꯉꯣ? ꯏꯃꯥꯅꯦ, ꯈ꯭ꯋꯥꯊꯣꯡꯒꯤ ꯊꯣꯡꯉꯕ ꯏꯃꯥꯈꯨꯟꯕꯤ꯫ ꯍꯣꯏ, ꯍꯣꯏ, ꯏꯃꯥ, ꯇꯔꯥꯝꯅ ꯑꯣꯛꯆꯔꯤ, ꯍꯥꯏꯕꯤꯌꯨ꯫ ꯑꯁ, ꯏꯕꯨꯡꯉꯣꯒꯤ ꯂꯤꯂꯥ ꯇꯥꯕꯗ ꯑꯩꯈꯣꯏꯗꯤ ꯃꯨꯜꯂꯦ꯫ ꯑꯗꯨꯛꯀꯤ ꯃꯇꯤꯛ ꯅꯨꯡꯉꯥꯏ ꯍꯥꯏꯖꯅꯤꯡꯕ, ꯑꯗꯨ ꯍꯥꯏꯖꯒꯦ ꯇꯧꯕꯅꯦꯕꯀꯣ꯫ ꯂꯤꯂꯥꯁꯨ ꯅꯨꯡꯉꯥꯏ, ꯑꯗꯒꯤ ꯏꯁꯩꯁꯨ ꯂꯣꯏꯅꯃꯛ ꯊꯥꯔꯛ ꯊꯥꯔꯛꯄꯉꯩ ꯅꯨꯡꯉꯥꯏ꯫ ꯀꯔꯤꯕꯨ ꯍꯥꯏꯗꯣꯏꯅꯣ, ꯅꯨꯡꯉꯥꯏꯕꯗ, ꯅꯨꯡꯉꯥꯏꯃꯟꯗꯅ ꯍꯥꯏꯅꯤꯡꯉꯥꯏ ꯂꯩꯇ꯭ꯔꯦ ꯍꯥꯏꯁꯤꯅꯤ꯫ ꯌꯥꯝ ꯅꯨꯡꯉꯥꯏꯖꯩ꯫ ꯉꯔꯥꯡꯁꯨ ꯅꯨꯡꯗꯥꯡ ꯇꯥꯏ꯫ ꯇꯌꯥꯏꯁꯨ ꯌꯥꯝ ꯅꯨꯡꯉꯥꯏꯅꯦ꯫ ꯄꯨꯛꯅꯤꯡ ꯂꯧꯁꯤꯡ ꯌꯥꯝ ꯑꯣꯏꯈ꯭ꯔꯖꯥꯠꯅꯤ ꯃꯗꯨꯗꯣ꯫ ꯑꯩꯗꯤ ꯅꯍꯥꯟꯉꯩ ꯇꯥꯗꯦꯕ꯫ ꯉꯔꯥꯡ ꯅꯨꯃꯤꯠ ꯍꯨꯝꯅꯤꯒ ꯉꯥꯔꯤ ꯇꯥꯕ꯫ ꯌꯥꯝ ꯅꯨꯡꯉꯥꯏꯖꯩ ꯏꯃꯥ꯫ ꯇꯌꯥꯏꯒꯤ ꯁꯦꯔꯤꯁ ꯌꯥꯝ ꯌꯥꯝꯃꯕꯅꯤ, ꯇꯌꯥꯏꯒꯤ ꯇꯌꯥꯏ ꯉꯥꯛꯇ ꯉꯥꯏꯈ꯭ꯔꯕꯅꯤ꯫ ꯑꯗꯣ ꯀꯩꯅꯣꯅꯦ, ꯗꯥꯏꯃꯟ ꯇꯤꯚꯤ ꯍꯥꯏꯁꯦ ꯑꯩꯈꯣꯏꯒꯤ ꯀꯦꯕꯜ ꯑꯩꯈꯣꯏꯗꯤ ꯐꯥꯗꯦꯅ꯫ ꯏꯃꯥꯒꯤ ꯀꯦꯕꯜꯗꯣ ꯀꯣꯠꯂꯤꯗꯣ ꯀꯦꯕꯜꯗꯨꯗꯅꯦ, GTPL ꯍꯥꯏꯕꯗꯤ MCT TV ꯀꯧꯕ ꯑꯃ ꯂꯩꯌꯦ ꯏꯃꯥꯒꯤ ꯊꯣꯡꯒꯥꯟꯗꯨꯗ꯫ ꯀꯦꯕꯜꯗꯨꯗꯤ ꯃꯗꯨ ꯀꯣꯠꯇ꯭ꯔꯗꯤ ꯎꯔꯔꯣꯏ꯫ ꯑꯗꯣ ꯏꯃꯥꯅ ꯍꯥꯟꯅ ꯀꯣꯠꯄꯤꯔꯤꯕ ꯀꯦꯕꯜꯗꯨ ꯇꯣꯛꯑꯣ ꯍꯥꯏꯅ ꯅꯆꯥꯅ ꯍꯥꯏꯔꯨꯕꯗꯤ ꯂꯥꯟꯒꯅꯤ꯫ ꯑꯗꯨꯅ ꯏꯃꯥ ꯏꯕꯦꯝꯃ, ꯃꯗꯨ ꯑꯩꯈꯣꯏ ꯌꯥꯎꯔꯤꯕ ꯀꯦꯕꯜꯁꯤꯅ GTPL ꯅꯠꯇ꯭ꯔꯒ MCT TV ꯀꯧꯏ꯫ ꯑꯗꯨ ꯏꯃꯥ, ꯃꯗꯨ ꯅꯠꯇ꯭ꯔꯗꯤ ꯎꯔꯣꯏ꯫ ꯑꯗꯨꯕꯨ ꯑꯇꯩ ꯀꯦꯕꯜ ꯅꯦꯠꯋꯥꯛꯁꯤꯡꯁꯨ ꯑꯩꯈꯣꯏ ꯑꯗꯨꯃꯛ ꯌꯥꯎꯔꯛꯄ ꯌꯥꯕꯒꯤ ꯑꯣꯏꯊꯣꯛꯄ ꯌꯥꯝꯅ ꯂꯩ꯫ ISCOMꯒꯤꯁꯨ ꯍꯥꯏꯕꯤꯔꯝꯕ ꯂꯩ꯫ ꯑꯗꯨꯒ ꯑꯇꯩ ꯑꯇꯩꯗ ꯂꯣꯏꯅ ꯌꯥꯎꯔꯛꯄꯁꯦ ꯑꯩꯈꯣꯏꯒꯤ ꯃꯪꯂꯥꯟꯅꯤ, ꯏꯃꯥ ꯏꯕꯦꯝꯃ꯫ ꯑꯗꯨ ꯍꯧꯖꯤꯛ ꯍꯧꯖꯤꯛꯃꯛꯀꯤꯗꯤ GTPLꯒꯤ ꯆꯦꯅꯦꯜ ꯅꯝꯕꯔ 981 ꯍꯥꯏꯔꯤꯕꯁꯤꯗ ꯐꯪꯉꯦ꯫ ꯑꯗꯨꯒ ꯑꯗꯣ ꯑꯩꯈꯣꯏ ꯀꯦꯕꯜ ꯂꯧꯔꯤꯁꯦ, ꯑꯁꯤꯗꯩꯗ ꯀꯦꯕꯜ ꯄꯤꯔꯤꯕ ꯅꯨꯄꯥꯁꯤꯡꯁꯦ ꯍꯥꯏꯇꯥꯔꯦ, ꯍꯟꯗꯛ ꯄꯩꯁꯥ ꯂꯧ ꯂꯥꯛꯄꯗ ꯁꯤ ꯍꯣꯏ꯫ ꯍꯥꯞꯄꯣꯅ ꯍꯥꯏꯔ ꯇꯥꯔꯦ꯫ ꯍꯥꯞꯄꯤꯔꯣ꯫ ꯑꯗꯨ ꯃꯣꯏꯅ ꯑꯁ, ꯌꯥꯝ ꯇꯧꯕꯗꯨꯗ ꯅꯨꯡꯉꯥꯏ꯫ ꯁꯤ ꯗꯥꯏꯃꯟ ꯇꯥꯕꯁꯤꯗꯤꯀꯣ, ꯌꯥꯝꯅ ꯑꯩꯈꯣꯏꯗꯤ ꯑꯍꯜ ꯑꯣꯏꯔꯛꯄꯅꯤꯅꯅꯦ꯫ ꯉꯔꯥꯡꯁꯨ ꯅꯨꯡꯗꯥꯡꯁꯦ ꯑꯗꯨꯝ ꯐꯣꯟꯁꯦ, ꯑꯩꯗꯤ ꯐꯣꯟ ꯑꯄꯥꯛꯄ ꯑꯃ ꯄꯥꯏꯕ ꯀꯨꯏꯔꯦꯕ ꯌꯦꯡꯕꯁꯦ, ꯐꯣꯟꯁꯦ ꯑꯗꯨꯝ ꯇꯧꯗ꯭ꯔꯦꯅꯦ, ꯁꯨꯝ ꯁꯤ ꯌꯦꯡ ꯂꯩꯔꯤꯉꯩꯗ ꯅꯨꯡꯉꯥꯏꯕꯅ꯫ ꯑꯗꯨꯛꯀꯤ ꯃꯇꯤꯛ ꯅꯨꯡꯉꯥꯏꯈ꯭ꯔꯖꯥꯠꯅꯤ ꯁꯤ ꯇꯥꯕꯗꯒꯤ꯫ ꯑꯩꯅ ꯃꯤ ꯈꯨꯗꯤꯡꯒꯤ "ꯗꯥꯏꯃꯟꯁꯤ ꯇꯥꯔꯣꯅꯦ, ꯗꯥꯏꯃꯟ ꯇꯤꯚꯤꯒꯤꯁꯦ" ꯍꯥꯏꯕ꯫ ꯑꯗꯩꯗ ꯃꯣꯏꯗꯤ ꯐꯣꯟ ꯑꯄꯥꯛꯄ ꯄꯥꯏꯕ ꯀꯥꯡꯕꯨꯗꯤ ꯇꯥꯏ꯫ ꯐꯣꯟ ꯑꯄꯥꯛꯄ ꯄꯥꯏꯗꯕ ꯀꯥꯡꯕꯨꯗꯤ ꯀꯗꯥꯏꯗ ꯊꯣꯛꯂꯛꯇꯣꯏꯅꯣꯅ ꯍꯥꯏꯔꯦ, ꯅꯣꯛꯑꯦ꯫ ꯑꯩꯗꯤ ꯐꯣꯟ ꯑꯄꯥꯛꯄꯗꯤ ꯌꯨꯇ꯭ꯌꯨꯕꯇ ꯑꯗꯨꯝ ꯊꯥꯔꯒ ꯏꯁꯩꯁꯨ, ꯑꯗꯒꯤ ꯀꯩꯅꯣ, ꯏꯁꯩꯅ ꯃꯔꯣꯟ ꯑꯃ ꯅꯨꯡꯁꯤꯕꯅꯦ ꯏꯕꯨꯡꯉꯣ ꯏꯁꯩꯗꯣ꯫ ꯍꯣꯏ, ꯍꯣꯏ꯫ ꯑꯁ, ꯑꯩ ꯀꯥꯎꯗꯦ, ꯏꯁꯩꯗꯣ ꯌꯥꯝ ꯅꯨꯡꯁꯤ ꯇꯥꯕꯗ꯫ ꯑꯗꯨꯛꯀꯤ ꯃꯇꯤꯛ ꯅꯨꯡꯉꯥꯏꯀꯣ, ꯃꯥꯏ ꯄꯥꯛꯄꯗꯣ ꯏꯕꯨꯡꯉꯣ꯫ ꯊꯥꯒꯠꯆꯔꯤ, ꯈꯔ ꯏꯃꯥ꯫ ꯂꯩꯔꯒ ꯂꯥꯛꯀꯦ ꯇꯧꯕꯅꯦ, ꯑꯩꯁꯨꯅꯦ ꯍꯦꯛꯇ ꯉꯝꯗ꯭ꯔꯤꯅꯦ ꯇꯧꯔꯤꯁꯦ꯫ ꯍꯣꯏ, ꯍꯣꯏ, ꯏꯃꯥ, ꯑꯩꯈꯣꯏ ꯆꯠꯊꯣꯛ ꯆꯠꯁꯤꯟꯒꯤ ꯑꯩꯅ ꯂꯩꯖꯔꯤꯁꯤꯅ ꯂꯝ ꯀꯤꯂꯣꯃꯤꯇꯔ 35 ꯏꯝꯐꯥꯜꯗꯒꯤ ꯂꯥꯞꯄ ꯃꯐꯝ ꯑꯣꯏꯕ, ꯑꯗꯨꯒ ꯃꯅꯤꯄꯨꯔꯒꯤ ꯃꯦꯞꯀꯤꯅ ꯍꯥꯏꯇꯥꯔꯦ, ꯃꯌꯥꯏ ꯆꯕꯨꯛ ꯑꯣꯏꯕ, ꯑꯩꯈꯣꯏꯅ ꯂꯩꯖꯔꯤꯁꯤꯅ ꯃꯌꯥꯏ ꯁꯦꯟꯇꯔꯗ꯫ ꯑꯗꯨ ꯃꯐꯝꯁꯤꯗꯒꯤ ꯂꯩꯖꯔꯒ ꯈꯣꯡꯖꯣꯝꯒꯤ ꯀꯔꯝꯕ ꯃꯐꯝ, ꯑꯩꯈꯣꯏꯒꯤ ꯏꯄꯥ ꯏꯄꯨꯒꯤ ꯑꯣꯏꯕ ꯑꯁꯦꯡꯕ ꯃꯐꯝ, ꯑꯁꯦꯡꯕ ꯃꯁꯥꯒꯤ ꯃꯅꯤꯡ ꯇꯝꯕ ꯉꯥꯛꯅꯅꯕꯒꯤꯗꯃꯛ ꯂꯥꯟꯊꯦꯡꯅꯈꯤꯕ ꯑꯗꯨꯒꯨꯝꯕ ꯂꯥꯟꯐꯝ ꯑꯃꯗ ꯂꯩꯕ ꯍꯥꯏꯇꯥꯔꯦ꯫ ꯁꯣ, ꯌꯥꯝ ꯅꯨꯡꯉꯥꯏꯖꯩ ꯏꯃꯥ ꯇꯥꯛꯄꯤꯔꯛꯄ꯫ ꯃꯊꯪ ꯃꯊꯪ ꯇꯞꯅ ꯇꯞꯅ ꯍꯣꯠꯅꯖꯔꯛꯀꯦ꯫ ꯏꯃꯥ ꯏꯕꯦꯜꯁꯤꯡꯒ ꯑꯩꯒ ꯀꯥꯏꯅꯔꯛꯄ, ꯂꯥꯞꯊꯣꯛꯅꯔꯛꯄ, ꯔꯦꯗꯤꯑꯣꯗ ꯇꯥꯈꯤꯗꯕ ꯉꯁꯤꯒ ꯊꯥꯕꯨꯝ ꯑꯃ ꯆꯞ ꯆꯥꯅ ꯐꯥꯔꯦ꯫ ꯉꯁꯤ ꯍꯥꯏꯕ ꯅꯨꯃꯤꯠ ꯑꯁꯦ ꯇꯥꯡ 5ꯅꯤ꯫ ꯇꯥꯡ 5ꯗꯒꯤ ꯑꯩ ꯃꯤꯌꯥꯝꯒꯤ ꯑꯊꯦꯡꯕ ꯑꯍꯤꯡ ꯐꯥꯎꯕ ꯊꯕꯛ ꯊꯧꯔꯝ ꯇꯧꯖꯔꯝꯃꯒ ꯑꯩ ꯊꯣꯛꯂꯛꯈꯤꯕꯅꯤ꯫ ꯑꯗꯨꯒ ꯉꯁꯤꯒꯗꯤ ꯊꯥ ꯑꯃ ꯆꯞ ꯆꯥꯔꯦ꯫ ꯑꯩꯒꯤ ꯈꯣꯟꯖꯦꯜ ꯏꯃꯥ ꯏꯕꯦꯜꯁꯤꯡꯗ ꯇꯥꯍꯜꯂꯛꯇꯕ ꯑꯃꯗꯤ ꯑꯩꯒꯤ ꯊꯧꯔꯝꯁꯤꯡ, ꯑꯩꯅ ꯇꯧꯖꯕ ꯊꯧꯔꯝꯁꯤꯡ ꯇꯥꯍꯜꯂꯛꯇꯕ, ꯏꯃꯥ ꯏꯕꯦꯜꯁꯤꯡꯅ ꯋꯥꯕ ꯃꯃꯤꯠꯇꯒꯤ ꯃꯄꯤ ꯇꯥꯕ ꯎꯔꯨꯔꯒ ꯌꯥꯝꯅ ꯅꯨꯡꯉꯥꯏꯇꯦ, ꯊꯃꯣꯏꯗ ꯂꯩꯇꯥꯗꯦ꯫ ꯑꯗꯨꯕꯨ ꯀꯔꯤꯗꯤ ꯎꯄꯥꯏ ꯂꯩ? ꯑꯩꯅ ꯍꯥꯏꯖꯕꯗꯨꯅꯤ ꯏꯃꯥ ꯏꯕꯦꯜꯁꯤꯡꯗ, ꯑꯩ ꯑꯇꯤꯌꯥꯗ ꯀꯣꯏꯅ ꯄꯥꯏꯖꯔꯝꯕ ꯆꯦꯛꯂꯥꯅꯤ, ꯑꯗꯨꯕꯨ ꯑꯩꯒꯤ ꯏꯁꯥ ꯄꯨꯝꯅꯃꯛ ꯇꯦꯛꯈ꯭ꯔꯦ, ꯏꯁꯥ ꯄꯨꯝꯅꯃꯛ ꯀꯛꯊꯠꯄꯤꯈ꯭ꯔꯦ꯫ ꯑꯅꯧꯕ ꯌꯦꯅꯤꯡ ꯑꯃ ꯆꯣꯜꯂꯛꯄ ꯉꯥꯏꯗꯨꯅ ꯂꯩꯔꯤ꯫ ꯑꯗꯨꯒꯨꯝꯂꯕ ꯃꯇꯝ ꯑꯗꯨꯗ ꯑꯃꯨꯛ ꯍꯟꯅ ꯏꯁꯥ ꯐꯟꯅ ꯑꯃꯨꯛ ꯄꯥꯏꯈꯠꯇꯨꯅ ꯑꯇꯤꯌꯥꯗ ꯏꯃꯥ ꯏꯕꯦꯜꯁꯤꯡꯒꯤ ꯊꯧꯒꯜ ꯇꯧꯕ ꯉꯝꯕ ꯑꯣꯏꯖꯒꯦ ꯍꯥꯏꯗꯅ ꯇꯥꯏꯕꯪ ꯁꯦꯝꯕ ꯃꯄꯨꯗ ꯅꯨꯃꯤꯠ ꯈꯨꯗꯤꯡꯒꯤ ꯑꯩ ꯅꯤꯖꯔꯤ꯫ ꯑꯩꯅ ꯐꯪꯕ ꯑꯃꯁꯨꯡ ꯐꯪꯗꯕ ꯍꯥꯏꯕꯗꯨꯗꯤ ꯇꯥꯏꯕꯪ ꯃꯤꯑꯣꯏꯕꯅ ꯅꯤꯡꯕ ꯈꯨꯗꯤꯡꯃꯛꯇꯤ ꯊꯨꯡꯒꯗꯕ ꯅꯠꯇꯦ꯫ ꯑꯗꯨꯕꯨ ꯅꯤꯡꯂꯤꯕ ꯈꯨꯗꯤꯡꯃꯛ ꯊꯨꯡꯉꯣꯏ ꯍꯥꯏꯕꯁꯨ ꯂꯩꯇꯦ, ꯊꯨꯡꯒꯅꯤ ꯍꯥꯏꯕꯁꯨ ꯂꯩꯇꯦ꯫ ꯃꯔꯛ ꯑꯁꯤꯗ ꯉꯥꯏꯖꯕ ꯑꯣꯏꯅ ꯃꯅꯤꯄꯨꯔ ꯁꯅꯥ ꯂꯩꯄꯥꯛꯇ ꯂꯩꯔꯤꯕ ꯇꯣꯉꯥꯟ ꯇꯣꯉꯥꯟꯕ ꯇꯤꯚꯤ ꯆꯦꯅꯦꯜꯁꯤꯡꯒꯤ ꯃꯅꯨꯡꯗ ꯊꯧꯕꯥꯜꯗꯒꯤ, ꯑꯩꯈꯣꯏꯒꯤ ꯀꯛꯆꯤꯡꯗꯒꯤ, ꯊꯧꯕꯥꯜ ꯗꯤꯁꯇ꯭ꯔꯤꯛꯇꯒꯤ ꯁꯨꯃꯥꯏꯅ ꯁꯟꯗꯣꯛꯆꯕ, ꯃꯤꯌꯥꯝꯗ ꯁꯟꯗꯣꯛꯆꯕ ꯑꯩꯈꯣꯏ ꯃꯈꯥꯔꯣꯝꯒꯤ ꯑꯣꯏꯕ ꯆꯦꯅꯦꯜ ꯑꯃꯈꯛꯅ ꯃꯤꯌꯥꯝꯗ ꯊꯧꯒꯜ ꯇꯧꯖꯔꯛꯄ ꯐꯪꯖꯕ ꯌꯥꯝꯅ ꯅꯨꯡꯉꯥꯏꯖꯩ꯫ ꯁꯄꯣꯔꯠ ꯇꯧꯕꯤꯔꯤꯕ MCTꯒꯤ, ꯑꯗꯨꯒ GTPLꯒꯤ ꯑꯣꯜ ꯇꯤꯝꯁꯤꯡ, ꯑꯗꯨꯒ ꯇꯦꯛꯅꯤꯁꯤꯌꯥꯟ ꯃꯌꯥꯝ ꯄꯨꯝꯅꯃꯛ, ꯏꯆꯤꯟ ꯏꯅꯥꯎꯁꯤꯡ, ꯌꯥꯝꯅ ꯏꯀꯥꯏ ꯈꯨꯝꯅꯖꯔꯤ꯫ ꯋꯥꯐꯝ ꯑꯁꯤ ꯍꯧꯅꯔꯨꯕ ꯂꯩꯇꯅ ꯍꯦꯛꯇꯃꯛ ꯍꯧꯗꯣꯛꯄꯤꯔꯛꯇꯅ ꯑꯩꯒꯤ ꯃꯐꯝ ꯑꯁꯤꯗ ꯂꯥꯛꯄꯤꯗꯅ, ꯀꯣꯏꯆꯦꯟ ꯆꯦꯟꯕꯤꯗꯅ GTPL cable ꯅꯦꯠꯋꯥꯛꯅ ꯍꯣꯠꯅꯕꯤꯈꯤꯕ ꯑꯃꯗꯤ ꯑꯩꯈꯣꯏꯒꯤ ꯂꯩꯖꯔꯤꯕ ꯄꯥꯟ ꯏꯟꯗꯤꯌꯥꯒꯤ ꯃꯅꯨꯡꯗ ꯑꯩꯈꯣꯏꯁꯤ ꯔꯦꯖꯤꯁꯇ꯭ꯔꯦꯁꯟ ꯇꯧꯖꯔꯒ, ꯆꯦꯅꯦꯜ ꯑꯁꯤꯃꯛ ꯄꯥꯟ ꯏꯟꯗꯤꯌꯥꯒꯤ ꯃꯈꯥꯗ ꯔꯦꯖꯤꯁꯇ꯭ꯔꯦꯁꯟ ꯇꯧꯖꯔꯒ ꯊꯧꯒꯜ ꯇꯧꯖꯕ, ꯑꯗꯣ ꯃꯁꯤꯒꯤꯗꯃꯛꯇ ꯌꯥꯝ ꯆꯥꯎꯅ ꯊꯧꯗꯥꯡ ꯂꯧꯕꯤꯈꯤꯕ ꯑꯩꯒꯤ ꯏꯌꯥꯝꯕ ꯍꯥꯏꯖꯕ ꯇꯥꯔꯦ, ꯇꯥꯃꯣ ꯗꯤꯄꯛ, ꯑꯗꯨꯒ ꯇꯥꯃꯣ ꯖꯤꯠ ꯅꯤꯉꯣꯝꯕ, ꯃꯌꯥꯝꯅ ꯍꯦꯟꯅ ꯈꯪꯕꯤꯔꯦ ꯖꯤꯠ ꯅꯤꯉꯣꯝꯕ꯫ ꯑꯗꯨꯒ ꯑꯩꯒꯤ ꯏꯌꯥꯝꯕ ꯖꯤꯠ ꯅꯤꯉꯣꯝꯕ ꯃꯐꯝꯁꯤꯗ ꯑꯅꯤꯔꯛ ꯃꯥ ꯂꯥꯛꯄꯤꯕꯅꯤ, "ꯍꯥꯞꯆꯜꯂꯁꯤꯅꯦ ꯅꯪꯕꯨ" ꯍꯥꯏꯗꯅ꯫ ꯑꯗꯣ ꯇꯥꯃꯣ ꯖꯤꯠꯀ ꯑꯩꯒꯁꯦ ꯈꯔ ꯄꯨꯟꯁꯤꯒꯤ ꯋꯥꯔꯤ ꯈꯔ ꯃꯥꯟꯅꯩ ꯍꯥꯏꯕ ꯇꯥꯏ꯫ ꯃꯌꯥꯝꯅ ꯑꯗꯨꯝ ꯈꯪꯕꯤꯔꯦ, ꯇꯥꯃꯣꯖꯤꯠꯁꯨ ꯑꯍꯥꯟꯕꯗ ISTV ꯌꯥꯎꯔꯝꯃꯤ, ꯑꯗꯩ ꯇꯣꯝ TV ꯑꯃꯨꯛ ꯌꯥꯎꯔꯦ꯫ ꯁꯣ ꯃꯥꯁꯨ ꯇꯣꯝ TVꯗꯒꯤ ꯄꯥꯏꯊꯣꯔꯛꯄ, ꯀꯥꯎꯊꯣꯔꯛꯄꯅꯦ ꯍꯥꯏꯇꯥꯔꯦꯅꯦ꯫ ꯆꯞ ꯃꯥꯟꯅꯅ ꯃꯥꯒꯤꯁꯨ ꯑꯗꯨꯃꯥꯏꯅ ꯇꯧꯗꯅ ꯃꯁꯥꯒꯤ ꯏꯂꯤꯠ TV ꯍꯥꯏꯗꯅ ꯁꯦꯝꯕꯅꯤ꯫ ꯑꯗꯨꯅ ꯑꯩꯁꯨ ꯆꯞ ꯃꯥꯟꯅꯔꯦ꯫ ꯑꯗꯩꯗ ꯀꯔꯤꯒꯤꯅꯣ, ꯀꯔꯤꯒꯤ ꯅꯤꯡꯍꯟꯅꯔꯤꯅꯣ? ꯂꯩꯄꯥꯛ ꯃꯤꯌꯥꯝꯒꯤꯗꯃꯛ ꯑꯩꯈꯣꯏꯗꯤ ꯊꯧꯒꯜ ꯇꯧꯈ꯭ꯔꯕꯅꯤ꯫ ꯉꯝꯖꯕ ꯑꯩꯈꯣꯏꯅ ꯇꯧꯒꯗꯕꯅꯤ꯫ ꯀꯔꯤꯒꯤ ꯅꯤꯡꯍꯟꯅꯔꯤꯅꯣ? ꯅꯌꯥꯝꯕ ꯑꯩꯈꯣꯏꯅ ꯇꯧꯕ ꯌꯥꯕ ꯇꯧꯔ ꯂꯣꯏꯔꯦ ꯀꯥꯏꯅ ꯇꯧꯕꯤꯗꯅ ꯃꯇꯦꯡ ꯄꯥꯡꯕꯤꯕꯅꯦ ꯍꯥꯏꯇꯥꯔꯦꯀꯣ꯫ ꯑꯗꯨ ꯌꯥꯝꯅ ꯅꯨꯡꯉꯥꯏꯖꯩ ꯑꯃꯔꯣꯝꯗ꯫ ꯑꯃꯔꯣꯝꯗꯁꯨ ꯅꯦꯠꯇꯤ ꯈꯔ ꯅꯨꯡꯉꯥꯏꯇ꯭ꯔꯦ ꯉꯁꯤꯁꯦ꯫ ꯉꯥꯛꯄꯤꯒꯅꯤ ꯃꯁꯤꯒꯤꯗꯃꯛ꯫ ꯑꯗꯨꯒ ꯑꯇꯩ ꯑꯇꯩ ꯂꯥꯛꯄꯁꯤꯡ, ꯃꯈꯥ ꯇꯥꯕꯁꯤꯡ ꯑꯩꯈꯣꯏ ꯁꯧꯒꯠꯃꯤꯟꯅꯁꯤ, ꯁꯄꯣꯔꯠ ꯇꯧꯃꯤꯟꯅꯁꯤ꯫ ꯑꯗꯨꯒ ꯉꯥꯉꯣꯝ ꯃꯦꯝꯆꯧꯕꯤ ꯂꯩꯃ ꯀꯥꯃꯣꯡꯗꯒꯤ ꯂꯩꯈꯤꯗ꯭ꯔꯕ ꯃꯄꯨꯔꯣꯏꯕ ꯉꯥꯉꯣꯝ ꯕ꯭ꯔꯣꯖꯦꯟꯒꯤ ꯃꯤꯡꯗ ꯂꯨꯄꯥ 500 ꯁꯦꯝꯒꯠ ꯁꯥꯒꯠꯄꯒꯤꯗꯃꯛ ꯀꯠꯄꯤꯔꯛꯏ꯫ ꯃꯁꯤꯒꯤꯗꯃꯛ ꯉꯥꯉꯣꯝ ꯃꯦꯝꯆꯧꯕꯤ ꯂꯩꯃ ꯀꯥꯃꯣꯡ ꯅꯝꯕꯣꯜꯗꯒꯤ ꯊꯥꯒꯠꯆꯔꯤ꯫ ꯈꯣꯝꯗ꯭ꯔꯥꯝ ꯃꯤꯅꯥ ꯁꯤꯡꯖꯃꯩꯗꯒꯤꯁꯨ ꯂꯨꯄꯥ 500 ꯄꯤꯕꯤꯔꯛꯄ ꯑꯗꯨꯒꯤꯗꯃꯛꯇꯁꯨ ꯃꯇꯦꯡ, thank you so much, ꯃꯁꯤꯒꯤꯗꯃꯛ ꯊꯥꯒꯠꯆꯔꯤ꯫ ꯂꯣꯏꯅꯅ ꯁꯦꯝꯒꯠ ꯁꯥꯒꯠꯄꯒꯤꯗꯃꯛ ꯗꯣꯅꯔꯁꯤꯡꯒꯤ ꯃꯥꯏꯀꯩꯗꯒꯤ ꯃꯇꯦꯡ ꯄꯥꯡꯕꯤꯔꯛꯄꯗ ꯀꯩꯁꯥꯝ ꯔꯥꯖꯦꯟ ꯂꯨꯄꯥ 500, ꯕ꯭ꯔꯦꯟꯁꯟ ꯀꯕꯤꯜ ꯂꯨꯄꯥ 100, ꯁꯣꯐꯤꯌꯥ ꯀꯨꯃꯥꯝ ꯂꯨꯄꯥ 1000, ꯑꯟꯖꯂꯤꯅꯥ ꯃꯣꯏꯔꯥꯡꯆꯥ ꯂꯨꯄꯥ 500, ꯏꯕꯦꯝꯆꯥ ꯅꯤꯡꯊꯧꯖꯝ ꯂꯨꯄꯥ 500, ꯖꯣꯅꯤ ꯃꯣꯏꯔꯥꯡꯊꯦꯝ ꯂꯨꯄꯥ 3333, ꯂꯣꯏꯅꯅ CH ꯆꯟꯆꯟꯅ ꯂꯨꯄꯥ 2000 ꯄꯥꯡꯕꯤꯔꯛꯄ, ꯄꯣꯠꯁꯪꯕꯝ ꯖꯤꯕꯟꯂꯇꯥ ꯂꯨꯄꯥ 500, ꯊꯣꯛꯆꯣꯝ ꯁꯪꯒꯤꯇꯥ ꯂꯨꯄꯥ 300, ꯈꯨꯔꯥꯏꯖꯝ ꯃꯦꯃꯤ ꯂꯨꯄꯥ 600, ꯂꯣꯏꯅꯅ ꯀꯩꯁꯥꯝ ꯔꯣꯃꯣꯂꯥ ꯂꯨꯄꯥ 500, ꯎꯁꯝ ꯔꯣꯕꯤꯇꯥ ꯂꯨꯄꯥ 500, KSH ꯕꯤꯅꯣꯇꯥ ꯂꯨꯄꯥ 2000, N ꯁꯨꯔꯆꯥꯟ ꯂꯨꯄꯥ 500, ꯈꯣꯏꯁꯅꯥꯝ ꯄ꯭ꯔꯦꯝꯖꯣꯏ ꯂꯨꯄꯥ 500, ꯃꯣꯏꯔꯥꯡꯊꯦꯝ ꯖꯤꯇꯦꯟ ꯂꯨꯄꯥ 1000, ꯁꯔꯇꯣ ꯁꯥꯟꯇ ꯂꯨꯄꯥ 150, ꯅꯥꯎꯕꯤ ꯂꯨꯄꯥ 500, ꯔꯁꯤꯌꯥ ꯂꯨꯄꯥ 100, ꯃꯥꯏꯕꯝ ꯁꯨꯔꯖꯦꯟ ꯁꯤꯡ ꯂꯨꯄꯥ 1000, MD ꯑꯕꯖꯥꯠ ꯈꯥꯟ ꯂꯨꯄꯥ 100, ꯆꯤꯇꯦ ꯀꯣꯟꯊꯧꯖꯝ ꯃꯇꯦꯡ ꯄꯥꯡꯕꯤꯔꯛꯄꯗ ꯂꯨꯄꯥ 2000, ꯂꯥꯏꯁ꯭ꯔꯝ ꯃꯥꯏꯄꯥꯛ ꯗꯦꯕꯤ ꯂꯨꯄꯥ 1500 ꯃꯇꯦꯡ ꯄꯥꯡꯕꯤꯔꯛꯈꯤꯕ, ꯑꯗꯨꯒ ꯔꯝꯕꯣ ꯍꯩꯉꯥꯡꯗꯒꯤ ꯂꯨꯄꯥ 100, ꯄꯦꯅꯤ ꯅꯤꯡꯊꯧꯖꯝ ꯂꯨꯄꯥ 300, ꯑꯔꯨꯟ ꯀꯨꯃꯥꯔ ꯇꯥꯎꯔꯦꯝ ꯂꯨꯄꯥ 500, ꯃꯇꯦꯡ ꯄꯥꯡꯕꯤꯔꯛꯈꯤꯕ ꯗꯣꯅꯔꯁꯤꯡꯒꯤ ꯃꯥꯏꯀꯩꯗꯒꯤ ꯁꯦꯝꯒꯠ ꯁꯥꯒꯠꯄꯒꯤ ꯁꯣꯏꯕꯝ ꯂꯤꯖꯥ ꯂꯨꯄꯥ 1000, ꯔꯣꯃꯤ ꯈꯨꯃꯟꯊꯦꯝ ꯂꯨꯄꯥ 500, ꯑꯦꯝ ꯀꯨꯃꯥꯔ ꯂꯨꯄꯥ 200, ꯑꯍꯣꯡꯁꯥꯡꯕꯝ ꯆꯤꯡꯂꯦꯟ ꯂꯨꯄꯥ 200, ꯍꯨꯏꯔꯦꯝ ꯃꯦꯄꯥꯛꯁꯅꯥ ꯂꯨꯄꯥ 500, ꯂꯥꯏꯁ꯭ꯔꯝ ꯂꯩꯄꯥꯛꯂꯩ ꯂꯨꯄꯥ 100, ꯇꯈꯦꯜꯂꯝꯕꯝ ꯊꯣꯏꯕꯤ ꯂꯨꯄꯥ 1000, ꯑꯣꯏꯅꯥꯝ ꯒꯣꯔꯗꯥꯁ ꯂꯨꯄꯥ 1000, ꯏꯂꯤꯖꯥ ꯋꯥꯍꯦꯡꯕꯝ ꯂꯨꯄꯥ 1000, ꯁꯪꯒꯤꯇꯥ ꯈꯨꯟꯗꯣꯡꯕꯝ ꯂꯨꯄꯥ 200, ꯔꯣꯃꯥꯁꯤꯅꯤ ꯑꯇꯣꯞꯄꯝ ꯂꯨꯄꯥ 200, ꯃꯌꯥꯡꯂꯝꯕꯝ ꯕꯤꯃꯣꯂꯥ ꯂꯨꯄꯥ 100, ꯑꯀꯣꯏꯖꯝ ꯁꯣꯅꯤꯌꯥ ꯂꯨꯄꯥ 1000, ꯑꯣꯏꯅꯥꯝ ꯃꯪꯂꯦꯝꯕꯤ ꯂꯨꯄꯥ 200, ꯂꯣꯏꯅꯅ ꯅꯤꯡꯊꯦꯝ ꯈꯨꯃꯟ ꯂꯨꯄꯥ 300, ꯀꯣꯟꯁꯝ ꯅꯂꯤꯅꯤ ꯂꯨꯄꯥ 500, ꯖꯤ ꯖꯤꯕꯟꯂꯇꯥ ꯂꯨꯄꯥ 500, ꯔꯥꯖꯀꯨꯃꯥꯔꯤ ꯔꯟꯖꯅꯥ ꯂꯨꯄꯥ 600, ꯊꯧꯅꯥꯎꯖꯝ ꯁꯤꯕ ꯂꯨꯄꯥ 500꯫ ꯃꯁꯤ ꯈꯛꯇ ꯅꯠꯇꯅ ꯗꯣꯅꯔꯁꯤꯡꯅ ꯗꯥꯏꯔꯦꯛ ꯂꯥꯛꯄꯤꯗꯨꯅ ꯃꯐꯝ ꯑꯁꯤꯗ ꯑꯣꯟ ꯗ ꯁ꯭ꯄꯣꯠ ꯍꯥꯏꯇꯥꯔꯦ, ꯑꯩꯈꯣꯏ ꯃꯐꯝꯁꯤꯃꯛꯇꯗ ꯂꯦꯡꯁꯤꯟꯕꯤꯔꯛꯇꯅ ꯂꯥꯛꯄꯤꯕ, ꯍꯟꯖꯟ ꯍꯟꯖꯟ ꯈꯨꯠꯇ ꯑꯗꯨꯝ ꯄꯩꯁꯥ ꯄꯤꯔꯝꯕꯗꯒꯤ ꯑꯩꯅ ꯏꯍꯧꯕꯗ ꯆꯤꯊꯍꯧꯕ ꯈꯣꯠꯄꯁꯨ ꯑꯗꯨꯝ ꯌꯥꯎꯋꯦ꯫ ꯃꯔꯛꯇꯗꯤ ꯑꯩꯅ ꯑꯌꯥꯝꯕꯗꯤ ꯂꯥꯎꯊꯣꯛꯆꯈ꯭ꯔꯦ꯫ ꯄꯨꯝꯅꯃꯛ ꯇꯦꯡꯕꯥꯡꯕꯤꯔꯛꯇꯅ ꯍꯧꯖꯤꯛ ꯐꯥꯎꯕ ꯆꯠꯊꯖꯔꯤꯕ ꯁꯦꯝꯒꯠ ꯁꯥꯒꯠꯄꯗ ꯃꯇꯦꯡ ꯄꯥꯡꯕꯤꯔꯛꯄꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯉꯝꯖꯕ ꯉꯝꯖꯕ ꯃꯇꯦꯡ ꯍꯥꯏꯇꯥꯔꯦ꯫ ꯍꯧꯖꯤꯛꯇꯤ ꯗꯥꯏꯃꯟ ꯇꯤꯚꯤ ꯀꯅꯥꯝꯕꯒꯤ ꯅꯠꯇꯦ, ꯑꯩꯈꯣꯏ ꯂꯩꯔꯤꯕ ꯂꯩꯄꯥꯛ ꯃꯤꯌꯥꯝꯒꯤꯅꯤ ꯍꯥꯏꯕꯗꯣ ꯃꯌꯦꯛ ꯁꯦꯡꯅ ꯎꯠꯂꯦ꯫ ꯀꯅꯥꯅ ꯎꯠꯂꯦ? ꯃꯤꯌꯥꯝꯅ ꯎꯠꯂꯦ꯫ ꯁꯣ, ꯇꯦꯟꯁꯤꯟꯖꯔꯤ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ, ꯑꯗꯨꯒ ꯇꯦꯡꯕꯥꯡꯕꯤꯔꯛꯄ ꯈꯨꯗꯤꯡꯃꯛ ꯑꯩ ꯅꯤꯡꯁꯤꯡꯖꯕ ꯑꯣꯏꯅ ꯊꯧꯔꯝ ꯂꯣꯏꯁꯤꯜꯂꯛꯄꯗ ꯈꯔ ꯈꯔ ꯂꯥꯎꯊꯣꯛꯆꯕꯅꯤ꯫ ꯆꯤꯊꯍꯧꯕꯁꯤꯡ ꯃꯊꯪꯒꯤꯗ ꯑꯃꯨꯛ ꯂꯥꯎꯊꯣꯛꯆꯒꯦ ꯍꯥꯏꯕ ꯋꯥꯐꯝꯁꯤꯒ ꯂꯣꯏꯅꯅ ꯉꯁꯤꯒꯤꯗꯃꯛꯇꯗꯤ ꯄꯨꯛꯅꯤꯡꯒꯤ ꯋꯥꯔꯣꯜ ꯊꯧꯔꯝꯒꯤ ꯑꯣꯏꯅ ꯃꯈꯥ ꯇꯥꯅ ꯃꯇꯥꯡ ꯑꯁꯤꯗ ꯂꯣꯏꯁꯤꯟꯖꯔꯦ꯫ ꯑꯗꯨꯒ ꯃꯈꯥ ꯇꯥꯕ ꯊꯧꯔꯝꯁꯤꯡꯗꯤ ꯑꯃꯨꯛ ꯑꯩꯈꯣꯏꯒꯤ ꯇꯣꯉꯥꯟ ꯇꯣꯉꯥꯟꯕ ꯊꯧꯔꯝꯒꯤ ꯊꯧꯔꯝꯂꯣꯏꯁꯤꯡꯒ ꯂꯣꯏꯅꯅ ꯃꯈꯥ ꯇꯥꯕ ꯊꯧꯔꯝ ꯇꯥꯃꯤꯟꯅꯁꯤ꯫ ꯇꯥꯕꯤꯔꯤꯕꯁꯤꯡ ꯃꯌꯥꯝ ꯄꯨꯝꯅꯃꯛ ꯍꯟꯅ ꯍꯟꯅ ꯊꯥꯒꯠꯆꯔꯤ꯫ ꯍꯦꯟꯅ ꯃꯄꯨꯡ ꯐꯥꯍꯟꯕꯤꯕꯒꯤꯗꯃꯛ ꯃꯈꯥ ꯇꯥꯔꯛꯄꯗꯁꯨ ꯑꯩꯈꯣꯏꯅ ꯍꯣꯠꯅꯖꯕ ꯄꯨꯝꯅꯃꯛꯇ ꯁꯄꯣꯔꯠ ꯇꯧꯕꯤꯌꯨ ꯍꯥꯏꯖꯕꯒ ꯂꯣꯏꯅꯅ ꯆꯦꯛꯁꯤꯟꯅ ꯂꯩꯕꯤꯌꯨ꯫ ꯃꯌꯥꯝ ꯄꯨꯝꯅꯃꯛ ꯉꯁꯤ ꯇꯦꯛꯇ ꯀꯥꯏꯗꯅ ꯊꯦꯡꯅꯕꯒꯨꯝ ꯁꯨꯝ ꯍꯌꯦꯡ ꯁꯣꯏꯗꯅ ꯑꯃꯨꯛ ꯇꯦꯛꯇ ꯀꯥꯏꯗꯅ ꯊꯦꯡꯅꯃꯤꯟꯅꯁꯤ꯫ ꯄꯨꯝꯅꯃꯛꯄꯨ ꯖꯦꯝꯁ ꯍꯥꯏꯈ꯭ꯔꯖꯥꯠ ꯑꯃꯨꯛ ꯍꯟꯅ ꯈꯨꯔꯨꯝꯖꯔꯤ꯫